ꯄꯥꯝꯃꯨꯕꯤꯒꯤ ꯄꯥꯟ ꯗꯨꯀꯥꯟꯁꯤꯗ ꯑꯁꯨꯛ ꯀꯨꯏꯅꯗꯒꯤ ꯂꯩꯔꯥꯡ ꯅꯤꯡꯊꯤꯕꯤ ꯑꯃ, ꯁꯤꯡꯉꯦꯟ ꯐꯖꯕꯤ ꯑꯃ ꯌꯣꯜꯂꯤ ꯇꯨꯃꯤꯟꯅ ꯇꯥꯛꯄꯁꯦ ꯄꯥꯏꯔꯛꯇꯦꯗꯀꯣ, ꯈꯣꯏꯃꯨ ꯑꯃꯠꯇ꯫ ꯑꯩꯒꯨꯝꯅ ꯂꯥꯏꯕꯛ ꯐꯔꯝꯂꯒ ꯊꯤꯊꯔꯛꯄꯤ ꯃꯄꯣꯛꯁꯤꯕꯨ ꯀꯌꯥꯕꯨ ꯁꯨꯅ ꯂꯩꯔꯤꯕꯒꯦꯅꯦ ꯃꯥꯂꯦꯝꯁꯤꯗꯕꯣ? ꯍꯅꯨꯕꯤ ꯐꯥꯔꯒꯦ ꯇꯧꯔꯗꯕ ꯐꯥꯎ ꯑꯁꯦꯡꯕꯤ ꯏꯌꯨꯝ ꯂꯩꯇꯕꯤ ꯍꯦ ꯅꯨꯄꯤꯒꯤ ꯃꯄꯣꯛ꯫ ꯍꯩꯃꯥ, ꯃꯣꯡꯉꯔꯦꯗꯅ ꯉꯁꯤꯁꯨ ꯂꯦꯡꯉꯝ ꯁꯥꯉꯝꯗꯕ ꯉꯥꯇꯣꯟ ꯍꯅꯨ ꯂꯝꯆꯥꯁꯦ꯫ ꯇꯔꯥ ꯈꯣꯏꯗ ꯈꯣꯏꯖꯥꯛ ꯂꯦꯡꯗꯨꯅ ꯐꯥꯕ ꯉꯝꯕ꯭ꯔꯥ ꯌꯦꯡꯒꯦ ꯉꯁꯤꯗꯤ꯫ ꯋꯥꯍꯩꯒꯤ ꯅꯣꯡꯃꯩꯅ ꯃꯤꯆꯤꯒꯤ ꯊꯥꯡꯁꯥꯡꯅ ꯀꯛꯊꯔꯒꯦꯗꯣ ꯉꯁꯤꯗꯤ꯫ ꯁꯥꯍꯦꯕ, ꯀꯔꯤꯒꯨꯝꯕ ꯑꯝꯇ ꯍꯪꯖꯒꯦ, ꯁꯥꯍꯦꯕ꯫ ꯄꯥꯎꯈꯨꯝ ꯄꯤꯖꯅꯕꯅꯤ ꯑꯩꯅ ꯇꯣꯏꯅ ꯇꯣꯏꯅ ꯆꯠꯆꯔꯤꯁꯦ, ꯀꯥꯇꯨ ꯀꯥꯔꯟ ꯊꯥꯎ ꯍꯦꯛ ꯇꯤꯡꯕ ꯃꯈꯩ꯫ ꯁꯥꯍꯦꯕꯅ ꯇꯣꯏꯅ ꯇꯣꯏꯅ ꯆꯠꯄꯗꯣ ꯅꯨꯡꯇꯤꯒꯤ ꯍꯦꯛꯇ ꯎꯏꯁꯦ ꯏꯃꯥꯡꯗ꯫ ꯊꯑꯣꯏꯈꯩ ꯆꯠꯂꯕꯅꯤꯅ ꯋꯥꯍꯪ ꯑꯃꯇꯪ ꯍꯪꯖꯅꯤꯡꯕꯤ ꯑꯩꯅꯤꯗꯣ, ꯁꯥꯍꯦꯕ꯫ ꯍꯪꯕꯤꯌꯣ, ꯍꯪꯍꯟꯅꯤꯡꯂꯤꯉꯩꯗ ꯋꯥꯍꯪꯗꯣ꯫ ꯑꯗꯨꯗꯤ ꯂꯦꯡꯁꯤꯟꯕꯤꯁꯤꯗꯣ, ꯁꯥꯍꯦꯕ꯫ ꯁ꯭ꯋꯥꯏꯗ꯫ ꯃꯄꯥꯟꯗ ꯐꯝꯕꯤꯒꯅꯨ꯫ ꯑꯣ꯫ ꯑꯩꯈꯣꯏ ꯁ꯭ꯋꯥꯏꯁꯦ ꯂꯣꯛ ꯂꯥꯏꯍꯧ ꯄꯨꯕ ꯅꯨꯡꯁꯤꯠ ꯌꯥꯝꯅ ꯁꯤꯠꯄꯅꯤ꯫ ꯗꯨꯀꯥꯟ ꯃꯅꯨꯡꯁꯤꯗ ꯍꯦꯛꯇ ꯂꯦꯡꯁꯤꯟꯕꯤꯔꯛꯑꯣ꯫ ꯌꯥꯅꯤꯗ, ꯃꯄꯥꯟꯁꯤꯗ ꯁꯨꯝ ꯍꯪꯆꯤꯠ ꯂꯥꯡꯖꯒꯦꯗ꯫ ꯋꯥꯆꯦꯛꯀꯤ ꯐꯝꯐꯝꯗꯨꯗꯤ ꯃꯈꯥꯏ ꯁꯤꯀꯤ ꯄꯤꯕ ꯃꯤꯒꯤ ꯐꯝꯐꯝꯅꯤ꯫ ꯅꯇꯣꯝꯇ ꯐꯥꯎꯕ ꯐꯝꯕ ꯆꯟꯗ꯭ꯔꯕ ꯎꯄꯨꯒꯤ ꯗꯨꯀꯥꯟꯗꯨꯗ ꯏꯕꯥꯅꯤ ꯐꯝꯃꯤꯟꯅꯔꯕꯗꯤ ꯑꯎꯕꯒꯤ ꯃꯃꯤꯠ ꯅꯥꯈꯤꯔꯣꯏꯗ꯭ꯔꯣ? ꯁꯤꯒꯨꯝꯕꯁꯦ ꯁꯨꯃꯥꯡ ꯂꯤꯂꯥꯗꯧꯅ ꯌꯦꯡꯅꯗꯦꯅꯦ ꯃꯇꯝꯒꯤ ꯅꯍꯥꯔꯣꯜꯁꯤꯡꯁꯦ꯫ ꯃꯃꯤꯠꯇꯣ ꯅꯥꯔꯕꯗꯤ ꯍꯤꯗꯥꯛ ꯍꯥꯞꯆꯅꯤ꯫ ꯈꯟꯕꯤꯔꯣꯏꯁꯤꯁꯦ ꯃꯈꯣꯏꯒꯤ ꯀꯩꯁꯨ꯫ ꯍꯥꯏꯁꯨ ꯍꯥꯏꯕꯅꯤ, ꯂꯦꯡꯁꯤꯟꯕꯤꯔꯛꯑꯣ꯫ ꯃꯄꯥꯟꯗ ꯐꯝꯕꯗꯨꯅ ꯍꯦꯟꯅ ꯏꯀꯥꯏꯖꯈ꯭ꯔꯦ ꯑꯩꯗꯤ꯫ ꯃꯤꯅ ꯎꯔꯅꯤꯌꯦ꯫ ꯍꯣꯏꯗ, ꯄꯤꯛꯈ꯭ꯔꯕ ꯗꯨꯀꯥꯟ ꯃꯅꯨꯡꯒꯤ ꯐꯥꯜ ꯃꯆꯥꯗꯨꯗ ꯃꯁꯥꯅ ꯌꯥꯅꯔꯕ ꯑꯅꯤ ꯐꯝꯃꯤꯟꯅꯗꯨꯅ ꯄꯣꯠ ꯆꯩ ꯌꯣꯟꯃꯤꯟꯅꯕ ꯌꯥꯗꯦ ꯍꯥꯏꯕ ꯑꯥꯏꯟ ꯂꯩꯇꯦꯗ꯫ ꯑꯗꯨꯝꯅ ꯂꯥꯏꯔꯤꯛ ꯂꯥꯏꯁꯨ ꯍꯩꯕꯗꯨꯅꯕꯨ ꯁꯥꯍꯦꯕ ꯀꯧꯅꯔꯤꯕꯗꯨꯅꯦ꯫ ꯈꯤꯇꯪ ꯄꯥꯛꯊꯔꯒ ꯂꯦꯡꯁꯤꯟꯕꯤꯔꯛꯑꯣ꯫ ꯍꯣꯏ, ꯍꯣꯏ, ꯍꯣꯏ꯫ ꯀꯣꯛꯇꯣ ꯎꯄꯥꯛꯅ ꯈꯦꯠꯇꯨꯅ ꯏ ꯊꯣꯛꯂꯕꯗꯤ ꯅꯪꯒꯤ ꯗꯨꯀꯥꯟꯒꯤ ꯊꯣꯡꯅ ꯁꯣꯛꯍꯟꯕꯅꯤ, ꯁꯦꯕꯥ ꯇꯧꯕꯤꯌꯨ ꯍꯥꯏꯔꯛꯀꯅꯤꯗꯣ꯫ ꯋꯥꯍꯩꯗꯨ ꯇꯥꯍꯟꯒꯦ ꯍꯥꯏꯗꯨꯅ ꯑꯩꯕꯨ ꯅꯪꯒꯤ ꯗꯨꯀꯥꯟ ꯃꯅꯨꯡꯁꯤꯗ ꯀꯧꯁꯤꯟꯗꯨꯅ ꯐꯝꯍꯟꯕꯤꯔꯤꯕ꯭ꯔꯥ ꯀꯩꯅꯣ? ꯋꯥꯍꯧꯗꯣꯛ ꯍꯥꯏꯕꯗꯨꯒꯤ ꯋꯥꯍꯩꯅꯦ꯫ ꯀ꯭ꯋꯥ ꯇꯞꯆꯔꯛꯀꯦ꯫ ꯀ꯭ꯋꯥꯕꯨꯗꯤ ꯆꯥꯖꯒꯦ, ꯑꯗꯨ ꯈꯣꯟꯊꯤꯗꯤ ꯆꯥꯖꯔꯣꯏꯀꯣ꯫ ꯇꯣꯛꯄꯤꯔꯣꯗ꯫ ꯁꯦ, ꯀ꯭ꯋꯥꯁꯦ ꯍꯥꯟꯅ ꯑꯃꯨꯛꯇ ꯄꯥꯏꯕꯤꯌꯣ꯫ ꯄꯥꯏꯌꯣ ꯍꯥꯏꯔꯤꯕ꯭ꯔꯥ, ꯆꯥꯎ ꯍꯥꯏꯔꯤꯕ꯭ꯔꯣ? ꯋꯥꯉꯥꯡ ꯁꯉꯥꯡ, ꯊꯛꯁꯤ ꯈꯥꯁꯤ ꯍꯥꯏꯕꯁꯦ ꯏꯃꯥꯗꯨꯅ ꯇꯠꯇꯅ ꯇꯝꯕꯤꯌꯦ꯫ ꯀꯣꯆꯤꯒꯤ ꯋꯥꯉꯥꯡꯗꯤ ꯍꯩꯗꯀꯣ꯫ ꯀꯣꯆꯤꯁꯦ ꯇꯤꯡꯊꯣꯛꯂꯕꯗꯤ ꯌꯥꯝꯅ ꯁꯥꯡꯕꯅꯤ꯫ ꯑꯗꯨ, ꯄꯥꯏꯁꯨ ꯄꯥꯏꯔꯦ, ꯀ꯭ꯋꯥꯁꯤ ꯑꯃꯨꯛ ꯆꯥꯔꯒꯦꯀꯣ꯫ ꯍꯥꯎꯕꯤꯗ꯭ꯔꯣ? ꯑꯧ꯫ ꯅꯆꯟꯅ ꯊꯃꯣꯏ ꯁꯦꯡꯅ ꯇꯞꯆꯈꯤꯕꯗꯨꯕꯣ? ꯑꯣꯐꯤꯁꯇ ꯆꯥꯈꯤꯕ ꯀ꯭ꯋꯥꯁꯤꯡꯗꯨꯗꯩ ꯍꯧꯖꯤꯛꯀꯤꯁꯤꯅ ꯏꯍꯥꯎ ꯍꯦꯛ ꯍꯥꯎꯏ, ꯅꯪꯅ ꯁꯈꯤ꯫ ꯍꯩꯃꯥ, ꯃꯤꯅ ꯆꯥꯎ ꯄꯤ ꯍꯥꯏꯗꯨꯅꯕꯨ ꯍꯦꯛꯇ ꯆꯥꯁꯤꯟꯕꯤꯔꯤꯗꯨꯕꯣ? ꯆꯥꯗ꯭ꯔꯕꯗꯤ ꯐꯨꯔꯤꯠꯈꯥꯎꯗ ꯍꯥꯞꯇꯣꯛ ꯍꯥꯞꯆꯤꯟ ꯑꯃꯨꯛ ꯁꯥꯟꯅꯈꯣꯔꯣ ꯄꯠꯅꯅꯕ꯫ ꯄꯣꯠꯁꯦꯝ ꯖꯥꯗꯨ ꯑꯣꯏꯔꯝꯂꯕꯗꯤ ꯀꯝꯗꯧꯅꯤ? ꯑꯩꯅ ꯉꯥꯎꯗꯨꯅ ꯆꯠꯂꯕꯗꯤ ꯍꯔꯥꯎꯒꯗꯕ ꯅꯠꯇ꯭ꯔꯣ, ꯅꯤꯡꯕ ꯊꯨꯡꯉꯦ ꯍꯥꯏꯗꯨꯅ? ꯃꯤꯒꯤ ꯈꯛꯇꯪꯒꯤ ꯌꯦꯡꯕꯤꯕ꯭ꯔꯣ? ꯏꯁꯥꯒꯤꯗꯤ ꯈꯟꯕꯤꯗ꯭ꯔꯣ? ꯏꯇꯣꯝꯗ ꯊꯥꯒꯠꯆꯕꯗꯤ ꯅꯠꯇꯦꯀꯣ꯫ ꯑꯩꯈꯣꯏ ꯁꯤꯗꯤꯕ ꯗꯇꯥꯀꯔꯅꯒꯤ ꯁꯥꯌꯣꯟꯅꯤ, ꯍꯔꯤꯆꯟꯗ꯭ꯔꯒꯤ ꯃꯄꯣꯛꯅꯤ, ꯃꯤꯒꯤꯗꯃꯛꯇ ꯄꯣꯛꯆꯔꯛꯑꯕꯗꯣ꯫ ꯑꯗꯨꯗꯤ ꯍꯥꯏꯕꯤꯔꯤꯁꯤꯅꯗꯤ? ꯅꯪꯅ ꯍꯦꯛ ꯈꯜꯂꯤꯗꯣ ꯆꯨꯝꯃꯝꯅꯦ, ꯃꯤ ꯄꯥꯝꯃꯨꯕꯤ꯫ ꯑꯗꯨꯗꯤ ꯅꯆꯟꯒꯤ ꯅꯤꯡꯕ ꯄꯨꯝꯊꯨꯡ ꯊꯨꯡꯍꯟꯕꯒꯤꯗꯃꯛ ꯑꯣꯐꯤꯁꯥꯔ ꯁꯥꯍꯦꯕꯀꯤ ꯄꯨꯟꯁꯤꯕꯨꯁꯨ ꯀꯠꯊꯣꯛꯆꯔꯒꯦ ꯍꯥꯏꯗꯅ ꯅꯨꯡꯇꯤꯒꯤ ꯃꯇꯝ ꯀꯥꯏꯗꯅ ꯃꯣꯡꯉꯔꯤꯕꯅꯤ, ꯗꯥꯟ ꯇꯧꯖꯔꯒꯦꯅ ꯆꯥꯖꯔꯤꯕꯅꯤ꯫ ꯑꯩꯁꯨ ꯏꯀꯥꯏꯖꯔꯛꯏ ꯏꯇꯣꯝꯇ ꯑꯋꯥꯠꯄ ꯑꯃꯠꯇ ꯂꯩꯇꯕꯤ ꯑꯣꯏꯔꯝꯕꯗꯨꯗ꯫ ꯋꯥꯍꯩꯁꯨ, ꯃꯤꯠꯌꯦꯡꯁꯨ, ꯅꯥꯌꯦꯡꯁꯨ, ꯆꯤꯅꯤ ꯆꯝꯄ꯭ꯔꯥꯗꯧꯅ ꯃꯅꯝ ꯏꯅꯨꯡ ꯍꯦꯛ ꯅꯨꯡꯁꯤꯔꯗꯅ꯫ ꯀꯣꯆꯤꯁꯨ ꯏꯊꯥꯡ ꯊꯥꯡꯉꯤꯗ꯫ ꯋꯥꯔꯤ ꯑꯃ ꯂꯣꯏꯁꯤꯜꯂꯁꯤ꯫ ꯅꯤꯡꯉꯤꯗꯨꯗꯤ ꯁꯨꯛꯐꯣꯡ ꯍꯦꯛ ꯐꯣꯡꯗꯣꯛꯄꯤꯔꯛꯇꯦ꯫ ꯑꯗꯨꯗꯤ ꯋꯥꯍꯪ ꯑꯃꯇ ꯍꯪꯖꯒꯦ, ꯄꯥꯎꯈꯨꯝꯁꯨ ꯄꯤꯖꯅꯕ ꯑꯩꯅ꯫ ꯑꯃꯈꯛꯇꯪ? ꯌꯥꯝꯈꯤꯗ꯭ꯔꯦꯗ꯫ 100, 200, 1000 ꯁꯨꯔꯛꯅꯕꯗꯤ ꯏꯕꯦꯝꯃꯗ ꯂꯩꯔꯦꯗ꯫ ꯄꯥꯎꯈꯨꯝꯒꯤ ꯋꯥꯕꯨꯗꯤ ꯄꯨꯟꯁꯤ ꯆꯨꯞꯄꯒꯤ ꯈꯨꯝꯖꯔꯒꯦꯅ ꯂꯩꯔꯕꯅꯤ꯫ ꯉꯁꯥꯏ ꯏꯕꯦꯝꯃꯅ ꯑꯩꯉꯣꯟꯗ, "ꯁꯥꯍꯦꯕ, ꯀꯔꯤꯒꯨꯝꯕ ꯑꯝꯇ ꯍꯪꯖꯒꯦ" ꯍꯥꯏꯈꯤꯕꯗꯨꯕꯨ ꯀꯔꯤꯅꯣ? ꯍꯩꯃꯥ, ꯑꯗꯨꯔꯣ ꯋꯥꯍꯪ ꯍꯥꯏꯕꯗꯨꯕꯣ? ꯑꯅꯤꯁꯨꯕ ꯋꯥꯍꯪ, ꯃꯤ ꯌꯥꯝ ꯆꯠꯀꯟꯕ, ꯃꯤ ꯍꯣꯡꯕ ꯀꯩꯊꯦꯜ ꯃꯆꯥ, ꯊꯣꯡ ꯃꯈꯣꯡꯒꯨꯝꯕꯗ ꯐꯝꯒꯦꯗꯤ ꯍꯥꯏꯗ꯭ꯔꯗꯅ, ꯃꯤ ꯑꯁꯨꯛ ꯂꯤꯛꯈ꯭ꯔꯕ ꯀꯣꯕꯤꯂꯥ ꯃꯈꯣꯡꯁꯤꯗ ꯀ꯭ꯋꯥ ꯗꯨꯀꯥꯟ ꯐꯝꯃꯤꯁꯤꯕꯨ ꯀꯔꯤꯒꯤꯅꯣ? ꯃꯁꯤꯅꯕꯨ ꯍꯤꯡꯕ ꯉꯝꯃꯗ꯭ꯔꯣ? ꯑꯅꯤꯁꯨꯕ ꯄꯥꯎꯈꯨꯝ, ꯇꯁꯦꯡꯅꯃꯛ ꯍꯥꯏꯔꯕꯗ, ꯑꯩꯈꯣꯏꯒꯤ ꯀꯩꯊꯦꯜ ꯃꯆꯥ ꯊꯣꯡ ꯃꯈꯣꯡꯗ ꯀ꯭ꯋꯥ ꯗꯨꯀꯥꯟ ꯐꯝꯕꯁꯦ, ꯃꯤꯁꯨ ꯇꯥꯡꯕ ꯈꯨꯡꯒꯪꯅꯤꯅ ꯅꯣꯡꯃꯗ ꯀ꯭ꯋꯥ 20 ꯆꯥꯕꯤꯅꯕ ꯃꯤ ꯊꯣꯛꯄꯤꯔꯛꯇꯦ꯫ ꯑꯣ꯫ ꯅꯆꯟꯕꯨꯗꯤ ꯆꯥꯟꯕꯤꯗꯕꯕꯨꯗꯤ ꯅꯠꯇꯕꯀꯣ꯫ ꯅꯣꯡ ꯐꯥꯗꯣꯛꯄꯨꯗꯤ ꯂꯩꯀꯥꯏꯒꯤ ꯏꯅꯥꯎꯁꯤꯡꯒ ꯂꯝꯒꯤ ꯄꯥꯈꯪꯁꯤꯡꯒꯅꯦ, ꯑꯆꯤꯛꯄꯅꯤ ꯍꯥꯏꯗꯣꯔꯛꯄꯗ ꯂꯨꯄꯥ 50 ꯑꯃ ꯀꯔꯤ ꯑꯃꯕꯨꯗꯤ ꯃꯈꯣꯏ ꯃꯈꯣꯏꯒꯤ ꯃꯕꯨꯡ ꯃꯧꯄ꯭ꯋꯥꯁꯤꯡꯅ ꯀꯤꯟ ꯄꯤꯖꯤꯜꯂꯛꯇꯅꯕꯅꯤ ꯍꯥꯏꯗꯨꯅ ꯆꯕꯥꯟꯕꯨꯗꯤ ꯊꯥꯕꯤꯔꯝꯃꯤ꯫ ꯑꯣ꯫ ꯁꯤꯠꯀꯦ ꯁꯤꯠꯂꯕꯗ ꯂꯨꯄꯥ 200-300ꯒꯗꯤ ꯑꯣꯟꯊꯣꯛꯅ ꯋꯥꯅ ꯆꯩꯁꯨꯒ ꯁꯨꯔꯗꯅ ꯄꯥꯛꯁꯤꯗꯒ ꯀꯥꯖꯔꯛꯏ ꯄꯣꯠꯅꯤꯗ꯫ ꯍꯥꯏꯔꯤꯁꯤꯅꯗꯤ? ꯁꯥꯍꯦꯕ ꯈꯣꯏꯒꯨꯝꯕ ꯑꯃꯈꯛꯇꯪꯕꯨ ꯊꯦꯡꯅꯖꯔꯕꯗꯤ ꯏꯈꯪ ꯈꯪꯍꯧꯗꯅ ꯅꯨꯡꯇꯤꯒꯤ ꯂꯨꯄꯥ 2000-3000ꯒꯨꯝꯕꯗꯤ ꯃꯇꯣꯝꯇ ꯐ꯭ꯔꯪ ꯐ꯭ꯔꯪ ꯄꯥꯏꯊꯣꯛꯆꯔꯛꯇꯨꯅ ꯅꯆꯟꯒꯤ ꯄꯥꯛꯁꯤꯁꯦ ꯃꯕꯨꯛ ꯀꯨꯏꯅ ꯊꯜꯂꯤ꯫ ꯄꯥꯝꯃꯨꯕꯤ꯫ ꯊꯝꯕꯥꯜ ꯂꯩꯔꯨꯛꯄꯨꯗꯤ ꯊꯝꯕꯧꯅ ꯍꯦꯟꯅ ꯃꯍꯥꯎ ꯂꯩꯇꯔꯅꯦ? ꯑꯂꯨ ꯃꯅꯥ ꯏꯔꯣꯝꯕꯕꯨꯗꯤ ꯑꯂꯨ ꯏꯔꯣꯝꯕꯅ ꯍꯦꯟꯅ ꯃꯍꯥꯎꯕ ꯍꯦꯜꯂꯤꯅꯤꯗ꯫ ꯑꯣꯟꯊꯣꯛꯅ ꯆꯨꯝꯅ ꯍꯥꯏꯈ꯭ꯔꯕ꯫ ꯂꯥꯏ ꯃꯤꯅꯝ ꯆꯥꯕꯤꯗꯅ ꯑꯁꯦꯡꯕꯗꯨꯗ ꯈꯨꯝꯕꯤꯌꯨꯅꯦ꯫ ꯁꯥꯍꯦꯕꯅ ꯅꯆꯟꯒꯤꯁꯤꯗ ꯃꯣꯡꯕꯤꯔꯤꯁꯤꯒꯤ ꯃꯔꯝꯕꯨ ꯍꯥꯟꯅ ꯑꯃꯨꯛꯇ ꯀꯣꯆ ꯇꯧꯖꯈꯤꯒꯦ꯫ ꯃꯊꯥ ꯁꯥꯕ ꯃꯤꯅ ꯑꯏꯪꯕ ꯃꯐꯝ ꯊꯤꯕ ꯍꯥꯏꯕꯁꯦ ꯍꯧꯅꯁꯥꯅꯤ ꯄꯥꯝꯃꯨꯕꯤ꯫ ꯑꯗꯨꯒꯤꯁꯨ ꯃꯊꯛꯇ ꯋꯥꯃꯥꯡꯁꯨ ꯌꯥꯟꯖꯈ꯭ꯔꯦ꯫ ꯑꯩꯗꯤ ꯃꯇꯝ ꯆꯨꯞꯄꯗ ꯃꯤꯒꯤ ꯑꯋꯥꯠ ꯑꯄꯥ ꯌꯥꯝ ꯃꯦꯟꯁꯤꯟꯒꯟꯕꯗꯣ꯫ ꯍꯩꯃꯥ, ꯑꯏꯪꯕ ꯃꯐꯝ ꯊꯤꯕ ꯂꯦꯞꯄꯤꯔꯗꯨꯅ ꯅꯆꯟꯒꯤ ꯗꯨꯀꯥꯟ ꯃꯅꯨꯡꯁꯤꯗ ꯐꯝꯗꯨꯅ ꯂꯩꯊꯣꯛꯄꯤꯔꯤꯁꯤꯕꯨ, ꯑꯏꯪꯕ ꯃꯐꯝꯕꯨ ꯐꯪꯕꯤꯔꯕ꯭ꯔꯣ? ꯐꯪꯉꯦ, ꯐꯪꯉꯦ, ꯐꯪꯖꯔꯕꯗꯣ꯫ ꯁꯥꯖꯅ ꯇꯥꯛꯄꯗ ꯍꯣꯍꯧꯕꯗꯣ ꯃꯦꯟꯁꯤꯟꯅꯁꯦ ꯋꯥꯍꯩꯅ꯫ ꯃꯇꯝ ꯃꯥꯡꯍꯟꯕꯒꯤ ꯍꯥꯏꯅꯩ ꯍꯥꯏꯕꯗꯥꯏ, ꯃꯇꯝꯁꯦ ꯁꯅꯥꯅꯤ꯫ ꯌꯨꯝꯕꯨ ꯀꯌꯥꯔꯛ ꯄꯥꯟꯕꯤꯔꯨꯔꯒꯦ? ꯑꯦ, ꯗꯥꯏꯂꯣꯛꯁꯤꯗꯤ ꯀ꯭ꯂꯥꯏꯃꯦꯛꯁꯀꯁꯦ ꯈꯪꯂꯥꯝ ꯍꯦꯛ ꯂꯥꯝꯃꯛꯏꯍꯦ꯫ ꯃꯇꯝꯁꯤ ꯁꯅꯥꯅꯤ꯫ ꯑꯣ, ꯑꯅꯤꯔꯛ ꯈꯛꯇꯪꯅꯤꯗ꯫ ꯑꯍꯥꯟꯕꯩꯗ ꯆꯍꯤ 3, ꯑꯅꯤꯁꯨꯕꯩꯗ ꯆꯍꯤ 4꯫ ꯃꯇꯝꯁꯦ ꯁꯅꯥꯅꯤ꯫ ꯑꯗꯨꯗꯤ ꯌꯨꯝ ꯂꯤꯡꯕꯒꯤ ꯅꯤꯌꯣꯝ ꯀꯥꯇꯤ ꯐꯖꯅ ꯈꯪꯕꯤꯔꯦꯗꯅ꯫ ꯁꯥꯇ꯭ꯔꯤ ꯇꯥꯗ꯭ꯔꯦ, ꯍꯦꯗ ꯃꯤꯁꯇ꯭ꯔꯦꯁ ꯀꯥꯔꯦ꯫ ꯑꯗꯣ ꯏꯄꯥ ꯏꯄꯨꯒꯤ ꯑꯍꯨꯝꯂꯛ ꯍꯥꯏꯕꯗꯨꯕꯨ? ꯍꯩꯃꯥ, ꯁꯥꯍꯦꯕꯅ ꯑꯣꯏꯕꯤꯔꯒꯦ ꯍꯥꯏꯔꯤꯕ ꯅꯠꯇ꯭ꯔꯣ? ꯁꯥꯖꯠꯅ ꯇꯥꯛꯄꯗ ꯍꯣꯍꯧꯔꯕ꯭ꯔꯥ ꯑꯩꯒꯤꯁꯤꯕꯨ? ꯑꯣꯐꯤꯁꯥꯔ ꯑꯃꯒꯤ ꯅꯨꯄꯤ ꯑꯇꯣꯝꯕꯤ ꯑꯣꯏꯕꯗꯤ ꯍꯦꯟꯗꯣꯛꯅ ꯃꯇꯤꯛ ꯆꯥꯃꯜꯂꯕꯅꯦ ꯑꯩꯁꯦ꯫ ꯀꯥꯂꯩ ꯑꯐꯕꯗꯨ ꯄꯦꯛ ꯆꯥꯎꯇꯛ ꯇꯧꯕ ꯑꯃꯇꯪ ꯊꯥꯖꯤꯜꯂꯕꯗꯤ ꯋꯥꯁꯦ ꯃꯦꯟ ꯑꯃꯗꯤ ꯊꯥꯗꯣꯛꯄ ꯌꯥꯔꯅꯤꯁꯦ꯫ ꯂꯩꯌꯦꯡꯁꯤ ꯑꯈꯥꯕꯅ ꯆꯥꯟꯕꯤꯗꯗꯅ ꯈꯠꯄꯗ ꯏꯇꯟ ꯇꯟꯅ ꯃꯥꯜꯂꯦ ꯄꯥꯝꯃꯨꯕꯤ꯫ ꯐꯔꯦ, ꯃꯇꯝ ꯃꯥꯡꯅꯕꯅꯤ꯫ ꯃꯦꯟ ꯊꯥꯅꯕꯗꯣ ꯅꯆꯟꯅ ꯍꯦꯛ ꯁꯤꯟꯖꯔꯒꯦ ꯁꯥꯍꯦꯕ꯫ ꯑꯣꯏ, ꯅꯪꯒꯤꯁꯤꯗꯁꯨ ꯐꯪꯕ꯭ꯔꯣ? ꯐꯪꯗꯕ ꯂꯩꯇꯤꯌꯦ ꯅꯆꯟꯒꯤꯁꯤꯗ꯫ ꯅꯤꯁꯥꯁꯨ, ꯅꯨꯡꯁꯤꯕꯁꯨ, ꯑꯗꯩꯗꯤ ꯑꯄꯥꯝꯕꯁꯨ꯫ ꯌꯥꯝ ꯐꯩꯅꯦ꯫ ꯁꯦ, ꯁꯦ, ꯁꯠ ꯌꯣꯠꯁꯤꯟꯕꯤꯌꯨꯀꯣ꯫ ꯃꯤ ꯎꯔꯒ ꯐꯖꯗꯦ꯫ ꯑꯁ, ꯄꯥꯝꯃꯨꯕꯤ꯫ ꯀꯗꯥꯏꯅꯣ? ꯀꯥꯂꯩꯁꯨ ꯀ꯭ꯋꯥꯁꯨ ꯃꯍꯥꯎ ꯂꯩꯕꯤꯗꯔꯣ, ꯁꯥꯍꯦꯕ? ꯑꯁ, ꯄꯥꯝꯃꯨꯕꯤ, ꯅꯪꯁꯤꯗꯤ ꯂꯥꯏꯔꯦꯝꯕꯤꯅꯤꯍꯦ꯫ ꯊꯣꯛꯑꯗ ꯊꯣꯛꯄꯤ ꯇꯝꯐꯥ ꯈꯨꯗꯣꯞꯅꯤ꯫ ꯏꯕꯦꯝꯃ, ꯈꯥꯅ ꯍꯥꯎꯕꯁꯤꯗꯤꯀꯣ, ꯁꯤ ꯃꯉꯥꯏꯔꯦ꯫ ꯃꯆꯥ ꯑꯃꯇꯪ ꯏꯁꯤꯡ ꯌꯥꯟꯊꯨꯡ ꯈꯥꯛꯄꯤꯗꯕꯤꯗ ꯍꯩꯔꯛꯈꯣ, ꯑꯗꯨꯒ ꯊꯝꯖꯤꯟꯈꯣ꯫ ꯃꯤ ꯎꯈ꯭ꯔꯗꯤ ꯐꯖꯗꯦꯕ꯫ ꯁꯦ, ꯁꯦ, ꯍꯦꯟꯖꯤꯟꯕꯤꯅꯨꯀꯣ꯫ ꯑꯩꯅ ꯍꯦꯟꯅ ꯈꯪꯉꯤ ꯄꯣꯠꯅꯤꯗ꯫ ꯀꯩꯗꯧꯔꯕꯒꯦ, ꯁꯥꯍꯦꯕ? ꯍꯩꯃꯥ꯫ ꯆꯅꯥꯗꯣ ꯃꯔꯨ ꯑꯍꯨꯝ ꯃꯔꯤꯗ ꯄꯤꯔꯛꯎꯁꯦ꯫ ꯁꯦ, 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 ꯁꯦ꯫ ꯏꯁꯤꯡꯅ ꯏꯟꯊꯕꯤꯗꯗꯅ ꯊꯛꯂꯣꯝꯗ ꯍꯥꯏꯒꯠꯂꯛꯇꯨꯅ ꯆꯣꯞꯍꯟꯒꯦ ꯇꯧꯔꯤꯅꯤꯅꯦ꯫ ꯍꯩꯃꯥ, ꯍꯩꯃꯥ꯫ ꯄꯥꯝꯃꯨꯕꯤ, ꯅꯨꯄꯥꯒꯤ ꯑꯄꯥꯝꯕ ꯈꯪꯕꯤ, ꯃꯤꯒꯤ ꯁꯦꯕꯥ ꯇꯧꯕꯤ ꯍꯩꯕꯤ꯫ ꯑꯗꯨ ꯇꯥꯏꯌꯦ꯫ ꯅꯪꯅ ꯑꯩꯒꯤ ꯁꯦꯕꯥ ꯇꯧꯔꯗꯕꯨ ꯀꯔꯤꯒꯤ ꯂꯩꯇꯥꯅ ꯂꯩꯔꯣꯏꯗꯒꯦ ꯑꯩꯕꯨ? ꯍꯩꯃꯥ꯫ ꯔꯥꯁꯤꯅ ꯆꯥꯎꯊꯣꯛꯅ ꯍꯥꯏꯔꯤꯕꯁꯤꯅꯤ꯫ ꯅꯪꯕꯨ ꯈꯥꯏꯅꯔꯛꯈꯤꯕ ꯅꯤꯄꯥꯁꯤꯡꯗꯣ ꯆꯥꯎꯈꯠꯇꯕ ꯃꯤ ꯃꯆꯥ, ꯂꯥꯏꯔꯤꯛ ꯂꯥꯏꯁꯨꯒꯤ ꯃꯉꯥꯜ ꯐꯪꯗꯕ ꯁꯣꯏꯗꯅ ꯑꯣꯏꯒꯅꯤ꯫ ꯅꯪꯁꯤ ꯑꯩꯉꯣꯟꯗꯗꯤ ꯂꯥꯏꯔꯦꯝꯕꯤꯅꯤ, ꯂꯥꯏꯔꯦꯝꯕꯤ꯫ ꯁꯥꯍꯦꯕꯁꯤꯃ꯫ ꯑꯩꯒꯤ ꯃꯤꯡ ꯔꯥꯁꯤ, ꯍꯥ? ꯅꯪꯒꯤꯅ ꯄꯥꯝꯃꯨꯕꯤ꯫ ꯄꯥꯝꯃꯨꯕꯤ ꯀꯧꯔꯔꯣꯏ꯫ ꯑꯩꯒꯤ ꯑꯣꯏꯔꯕꯅꯤꯅ ꯔꯥꯁꯤ ꯇꯣꯝꯕꯤꯅ ꯀꯧꯔꯒꯦꯀꯣ꯫ ꯑꯗꯣ ꯍꯣꯔꯦꯟꯅꯦ, ꯌꯨꯝꯗ ꯏꯆꯦꯗꯨꯅꯅꯦ, ꯀꯅꯥꯅ ꯄꯤꯊꯔꯛꯏ ꯍꯥꯏꯗꯨꯅ ꯆꯩꯕꯤꯔꯕꯗꯤ, ꯑꯩ ꯁꯣꯝꯗ ꯑꯃꯨꯛ ꯈꯨꯗꯤ ꯊꯤꯅꯤꯀꯣ꯫ ꯑꯦꯍꯦ, ꯑꯗꯨꯃꯛ ꯉꯥꯡꯉꯛꯑꯗꯤꯀꯣ, ꯃꯔꯩꯗꯨ ꯊꯥꯗꯠꯄ ꯉꯝꯗ꯭ꯔꯕ ꯑꯩ ꯃꯤꯡ ꯍꯣꯡꯒꯦ, ꯑꯩ ꯃꯤꯡ ꯍꯣꯡꯒꯦ ꯀꯩꯗꯧꯒꯦ? ꯍꯩꯃꯥ, ꯀꯔꯤ ꯃꯤꯠꯌꯦꯡꯅꯣ ꯑꯗꯨꯛ ꯑꯥꯔꯊ ꯂꯩꯅ ꯌꯦꯡꯕꯤꯔꯤꯗꯨꯕꯣ? ꯁꯦ, ꯍꯩꯅꯗ꯭ꯔꯦꯁꯦ꯫ ꯄꯥꯝꯃꯨꯕꯤ, ꯃꯆꯥ ꯑꯝꯇꯪꯒ, ꯃꯆꯥ ꯑꯝꯇꯪꯒ ꯍꯥꯏꯔꯛꯈꯣ ꯀꯩꯗꯧꯔꯒꯦ? ꯑꯁ, ꯁꯦ, ꯁꯤꯃꯇꯪ ꯄꯥꯏꯁꯤꯟꯕꯤꯔꯣ꯫ ꯑꯗꯨꯗꯒꯤꯗꯤ ꯌꯥꯔꯔꯣꯏꯀꯣ꯫ ꯁꯦ, ꯁꯦ꯫ ꯅꯪꯁꯦ ꯂꯥꯏꯔꯦꯝꯕꯤꯅꯤꯅꯦ꯫ ꯑꯄꯥꯝꯕꯒ ꯅꯨꯡꯁꯤꯕꯒ ꯄꯨꯟꯕꯤ, ꯂꯨꯄꯥ ꯀꯌꯥ ꯇꯥꯈ꯭ꯔꯒꯦ ꯉꯁꯤꯁꯨ? ꯉꯁꯥꯏꯗꯩꯗꯤ ꯔꯥꯁꯤ ꯀꯪꯕ ꯋꯥ ꯑꯀꯦꯡꯕꯁꯦ ꯑꯃꯠꯇ ꯉꯥꯡꯅꯗꯦꯀꯣ꯫ ꯑꯗꯨꯗꯤ ꯅꯪꯅ ꯑꯩꯕꯨ ꯌꯥꯝ ꯂꯥꯞꯅ ꯈꯜꯂꯛꯄꯩ ꯋꯥꯅꯤꯅꯦ꯫ ꯍꯩꯃꯥ, ꯀꯔꯤꯅꯣ ꯑꯄꯪꯕꯤ ꯑꯩꯉꯣꯟꯗ ꯑꯃꯨꯛ ꯁꯥꯒꯠꯄꯤꯔꯛꯏꯁꯤꯕꯣ? ꯑꯩꯅꯗꯤ ꯆꯝꯅ ꯍꯪꯕꯅꯦ꯫ ꯁꯦ, ꯂꯨꯄꯥ 1000ꯅꯦ ꯁꯦ꯫ ꯍꯌꯦꯡꯗꯤꯅꯦ, ꯏꯕꯥꯅꯤꯃꯛ ꯆꯥꯃꯤꯟꯅꯕ ꯌꯥꯕ ꯀꯩꯅꯣꯝꯃ ꯊꯣꯡ ꯊꯥꯛꯑꯝꯃꯣ꯫ ꯁꯤ ꯑꯣꯏꯔꯗꯤ꯫ ꯄꯥꯎ ꯐꯥꯎꯔꯦ, ꯄꯥꯎ ꯐꯥꯎꯔꯦ꯫ ꯉꯁꯥꯏꯒꯤ ꯋꯥꯍꯩꯗꯨꯗꯤ ꯇꯤꯡ ꯂꯥꯎꯔꯨꯔꯦꯗꯅ꯫ ꯑꯍꯥ꯫ ꯀꯗꯥꯏꯅꯣ ꯏꯕꯥꯅꯤꯒꯤ ꯍꯌꯦꯡꯒꯤꯗꯨꯕꯣ? ꯀꯣꯟꯅꯔꯗ꯭ꯔꯣ ꯁꯦ? ꯁꯤꯁꯨ ꯄꯥꯏꯁꯤꯜꯂꯨꯅꯦ ꯁꯦ꯫ ꯌꯥꯔꯦ, ꯌꯥꯔꯦ꯫ ꯑꯗꯣ ꯁꯥꯍꯦꯕ, ꯍꯥꯏꯌꯨ꯫ ꯅꯆꯟꯅ ꯇꯥꯟꯕꯕꯨꯗꯤ ꯅꯠꯆꯗꯕꯀꯣ꯫ ꯀꯥꯟꯅꯕꯒ ꯂꯩꯇꯦꯡꯒ ꯄꯨꯟꯕ ꯈꯨꯗꯥꯡꯒꯤ ꯃꯇꯝꯗꯨꯗ ꯑꯃꯨꯛꯇ ꯌꯦꯡꯕꯤꯌꯨꯅꯦ꯫ ꯍꯣꯏ, ꯀꯔꯞꯁꯟ ꯌꯥꯗꯕ ꯃꯇꯝꯁꯤꯗꯤ ꯉꯁꯤꯗꯤ ꯀꯔꯤ ꯊꯕꯛ ꯂꯩꯍꯧꯔꯤꯖꯥꯠꯅꯣ? ꯑꯣꯟꯊꯣꯛꯅ ꯌꯥꯡꯅ ꯆꯦꯜꯂꯝꯈ꯭ꯔꯦꯗ꯫ ꯑꯗꯣ, ꯃꯈꯥ ꯇꯥꯕꯁꯤꯗꯤ ꯀꯝꯗꯧꯁꯦꯕ? ꯇꯥꯕꯗꯤ ꯌꯥꯗ꯭ꯔꯤ꯫ ꯆꯤꯟꯗ ꯁꯅꯥ ꯊꯥꯗꯨꯅ ꯆꯨꯝꯊꯣꯛꯄꯕꯨꯗꯤ ꯁꯦꯡꯉꯦ꯫ ꯃꯍꯤꯛ ꯃꯇꯥꯡ ꯄꯛꯇꯅꯕ ꯃꯩꯗ ꯁꯥꯅ ꯑꯃꯨꯛꯇ ꯂꯨꯝꯊꯣꯛꯇꯕ ꯌꯥꯗꯔꯤ꯫ ꯃꯩꯒꯤ ꯆꯥꯡꯌꯦꯡ, ꯍꯥ? ꯅꯍꯥꯟꯋꯥꯏ ꯁꯤꯇꯥ ꯆꯣꯡꯁꯤꯟꯈꯤꯕꯗꯨ ꯃꯩꯗ꯫ ꯀꯤꯖꯔꯦꯗꯀꯣ, ꯁꯩꯇꯥ꯫ ꯑꯦ, ꯀꯤꯕ꯭ꯔꯅꯦ ꯅꯤꯄꯥꯅꯕꯣ? ꯁꯦ, ꯁꯥꯍꯦꯕ, ꯊꯣꯡꯁꯦ ꯂꯣꯟꯁꯤꯟꯖꯔꯒꯦꯕ꯫ ꯍꯥ? ꯇꯞꯅ ꯇꯨꯁꯤꯅꯤꯀꯣ꯫ ꯑꯩ ꯀꯩꯁꯨ ꯉꯥꯎꯗꯦꯗ, ꯑꯩ ꯀꯩꯁꯨ ꯉꯥꯎꯗꯦ꯫ ꯅꯪꯁꯤ ꯂꯥꯏꯔꯦꯝꯕꯤꯅꯤꯍꯦ, ꯁꯩꯇꯥ꯫ ꯉꯁꯤꯒꯤꯗꯤ ꯑꯩ ꯌꯧꯔꯒꯦꯀꯣ, ꯄꯥꯝꯃꯨꯕꯤ꯫ ꯇꯞꯅ ꯊꯧꯕꯤꯌꯨꯀꯣ, ꯁꯥꯍꯦꯕ꯫ ꯅꯪꯒꯤ ꯁꯛꯇꯝꯗꯨ ꯅꯤꯡꯁꯤꯡ ꯅꯤꯡꯁꯤꯡ ꯊꯧꯈ꯭ꯔꯗꯧꯅꯤ ꯑꯩ꯫ ꯅꯨꯡꯉꯥꯏꯅꯕꯒꯤꯗꯃꯛ ꯍꯤꯡꯕ ꯄꯨꯟꯁꯤ ꯑꯁꯤꯗ ꯍꯜꯂꯛꯄꯤ ꯈꯨꯗꯤꯡꯃꯛ ꯑꯩꯗꯧꯅ ꯀꯔꯤꯒꯤ ꯁꯛꯇꯤ ꯐꯨꯗꯣꯛꯇ꯭ꯔꯤꯕꯅꯣ? ꯑꯦꯁꯣ, ꯗꯥꯛꯇꯔ, ꯃꯟꯇ꯭ꯔꯤ, ꯑꯣꯐꯤꯁꯥꯔꯒꯤ ꯅꯨꯄꯤ ꯑꯣꯏꯅꯤꯡꯗꯕꯤ ꯅꯨꯄꯤ ꯀꯅꯥ ꯌꯥꯎꯕꯒꯦ? ꯀ꯭ꯋꯥ ꯌꯣꯟꯕꯤ, ꯍꯥꯖꯤꯔꯥ ꯁꯨꯕꯤ, ꯌꯨ ꯌꯣꯟꯕꯤꯕꯨ ꯀꯅꯥꯅ ꯑꯣꯏꯅꯤꯡꯕꯒꯦ? ꯐꯤꯕꯝ ꯃꯇꯝꯒꯤ ꯃꯈꯥ ꯄꯣꯟꯕꯅꯤ꯫ ꯅꯤꯄꯥꯅ ꯉꯝꯃꯤ ꯍꯥꯏꯗꯨꯅ ꯃꯈꯣꯏꯅ ꯍꯦꯛꯇ ꯂꯥꯛꯊꯨꯕ ꯌꯥꯕ꯭ꯔꯅꯦ? ꯅꯤꯄꯥꯅ ꯉꯝꯕꯗꯣ ꯅꯨꯄꯤꯁꯨ ꯉꯝꯃꯤ꯫ ꯌꯨꯝ ꯄꯥꯟꯃꯤꯟꯅꯁꯤ ꯍꯥꯏꯕꯒꯤ ꯋꯥꯅꯤ꯫ ꯅꯤꯄꯥꯅ ꯅꯨꯄꯤ 100ꯒꯤ ꯃꯄꯨ ꯑꯣꯏꯕ ꯇꯥꯔꯕꯗꯤ ꯅꯨꯄꯤꯁꯨ ꯅꯤꯄꯥ 100ꯒꯤ ꯃꯅꯥꯏ ꯑꯣꯏꯐꯝ ꯊꯣꯛꯇꯔꯥ? ꯑꯗꯨꯕꯨ ꯐꯤꯕꯝ ꯈꯩꯇꯪꯗꯤ ꯂꯩꯁꯤꯜꯂꯦꯕꯨ ꯅꯤꯄꯥꯗꯨꯒꯤ ꯒꯨꯟꯗꯤ ꯆꯦꯟꯖꯔꯤ꯫ ꯅꯨꯡꯁꯤꯅ ꯑꯣꯡꯉꯔꯣꯏ, ꯄꯥꯝꯖꯅ ꯄꯥꯜꯂꯨꯔꯒꯦ꯫ ꯍꯩꯃꯥ, ꯀꯩꯗꯧꯔꯤꯒꯦ? ꯀꯣꯛ ꯆꯪꯂꯛꯄ ꯌꯥꯗ꯭ꯔꯣ? ꯃꯥꯏꯊꯣꯡ ꯃꯦꯡꯕꯤ, ꯃꯧ ꯍꯜꯂꯛꯄꯤ, ꯇꯛꯁꯤ ꯁꯣꯟꯅꯕꯤ ꯂꯩꯔꯥꯡꯒꯤ ꯂꯩꯀꯣꯜꯗ ꯄꯥꯏꯔꯛꯂꯒ ꯄꯣꯊꯥꯕꯁꯤ ꯅꯁꯥꯅ ꯌꯥꯔ ꯐꯥꯎꯕꯗ ꯑꯩꯒ ꯏꯪꯅ ꯐꯝꯃꯤꯟꯅꯁꯤ ꯌꯥꯗ꯭ꯔꯤꯅꯦ ꯑꯩꯒꯤ ꯃꯤꯍꯨꯟꯁꯦ꯫ ꯀꯔꯝꯕ ꯃꯤꯍꯨꯟ ꯄꯥꯟꯕꯅꯣ ꯅꯈꯣꯏꯗꯅ ꯈꯪꯗ꯭ꯔꯦ꯫ ꯄꯥꯝꯖꯕ ꯈꯣꯏꯃꯨ, ꯅꯤꯡꯖꯕ ꯅꯍꯥꯛ ꯅꯠꯇꯅ ꯑꯇꯣꯞꯄ ꯀꯅꯥꯒꯤ ꯃꯥꯏꯀꯩꯗ ꯅꯨꯡꯁꯤ ꯃꯊꯤ ꯐꯣꯡꯖꯗꯦ꯫ ꯀꯅꯥꯒꯤ ꯃꯤꯠꯌꯦꯡ ꯆꯪꯂꯛꯇꯅꯕ ꯋꯥꯍꯩ ꯆꯕꯥꯟ ꯊꯥꯖꯈ꯭ꯔꯦ꯫ ꯆꯪꯕꯤꯔꯛꯑꯣ, ꯅꯌꯨꯝꯅꯦ꯫ ꯇꯞꯊꯧ ꯌꯥꯗ꯭ꯔꯕ ꯃꯤꯍꯨꯟꯗꯨꯒ ꯏꯪꯅ ꯐꯝꯃꯤꯟꯅꯔꯔꯣ꯫ ꯄꯥꯝꯃꯨꯕꯤ, ꯊꯋꯥꯏꯅ ꯈꯣꯏꯗꯥꯕ ꯈꯣꯏꯃꯨ ꯐꯪꯗ꯭ꯔꯤꯉꯩꯗ ꯀꯝꯗꯧꯅ ꯂꯦꯜꯂꯝꯕꯒꯦ ꯅꯍꯥꯟꯈꯩ? ꯇꯠꯇꯅ ꯁꯣꯟꯖꯩ, ꯇꯠꯇꯅ ꯅꯤꯡꯖꯩ, ꯄꯥꯏꯍꯟꯕꯤꯔꯛꯂꯣꯗ꯫ ꯄꯥꯏꯔꯛꯂꯕ ꯅꯠꯇ꯭ꯔꯣ ꯍꯧꯖꯤꯛꯇꯤ? ꯐꯪꯖꯔꯕ ꯑꯣꯏꯔꯩꯅꯤ ꯅꯪꯒꯤ ꯅꯤꯡꯖꯔꯨꯕꯩ꯫ ꯐꯥꯖꯔꯦꯗꯣ ꯊꯃꯣꯏ ꯐꯥꯎꯗꯤ꯫ ꯊꯃꯣꯏꯕꯨ ꯐꯥꯔꯕꯗꯤ ꯌꯥꯔꯦ ꯀꯔꯤꯅꯣ? ꯆꯤꯡꯅꯖꯕ ꯑꯃꯅ꯫ ꯑꯅꯤ ꯑꯍꯨꯝ ꯀꯀꯥ ꯁꯨꯖꯗ꯭ꯔꯕꯣ ꯆꯤꯡꯅꯖꯔꯤꯕꯗꯨꯕꯨ? ꯑꯩꯅ ꯑꯃꯨꯛ ꯄꯥꯈꯠꯂꯤꯕ, ꯄꯥꯏꯕꯤꯔꯛꯂꯣꯏꯗꯔꯥ ꯑꯃꯨꯛ? ꯑꯣ ꯏꯕꯦꯝꯃ, ꯂꯥꯏꯁꯣꯟ ꯑꯣꯏꯔꯝꯅꯤꯅꯦ ꯅꯪꯁꯦ ꯑꯩꯒꯤꯗꯤ꯫ ꯍꯣꯏ ꯏꯕꯨꯡꯉꯣ, ꯄꯨꯖꯥ ꯇꯧꯖꯔꯤꯕꯅꯤ ꯅꯪꯁꯦ꯫ ꯊꯃꯣꯏꯗꯤ ꯃꯥꯟꯅꯩꯀꯣ ꯑꯩꯈꯣꯏꯅꯤꯁꯦ꯫ ꯅꯆꯟꯒꯤ ꯊꯃꯣꯏꯁꯦ ꯄꯦꯟꯖꯗꯦꯗꯀꯣ ꯁꯩꯇꯥ꯫ ꯄꯦꯟꯅꯥꯏꯗ꯭ꯔꯕꯤ ꯊꯃꯣꯏ ꯍꯥꯏꯗꯨꯅꯤ ꯏꯕꯦꯝꯃ꯫ ꯂꯩꯁꯥꯔꯤꯉꯩꯗ ꯀꯔꯤ ꯂꯩꯒꯦ ꯊꯤꯕꯤꯔꯛꯇꯦ꯫ ꯇꯥꯅꯤꯡꯂꯛꯄ ꯃꯇꯝꯗ ꯃꯀꯣꯛꯇꯒꯤ ꯑꯃꯨꯛ ꯍꯟꯅ ꯈꯣꯡꯒꯠꯂꯒ ꯍꯟꯖꯤꯟ ꯍꯟꯖꯤꯟ ꯇꯥꯕ ꯌꯥꯕ ꯔꯦꯀꯣꯔꯠ ꯅꯠꯇꯦꯅꯦ ꯄꯨꯟꯁꯤꯁꯦ꯫ ꯁꯥꯟꯅꯒꯨꯝꯁꯤꯁꯦ ꯅꯤꯡꯉꯝꯍꯧꯗꯕꯒꯤ ꯋꯥꯔꯤ꯫ ꯑꯍꯥꯟꯕ ꯖꯇ꯭ꯔꯥꯗ ꯊꯦꯡꯅꯖꯔꯝꯂꯕꯗꯤꯀꯣ꯫ ꯈꯟꯅꯔꯤꯁꯦ ꯏꯕꯥꯅꯤꯁꯦ꯫ ꯂꯩꯁꯥꯕꯤꯅꯤ, ꯄꯥꯈꯪꯅꯤ꯫ ꯉꯥꯏꯈꯣꯅꯦ, ꯏꯃꯥ ꯑꯩꯈꯣꯏꯕꯨ ꯀꯗꯣꯝꯗ ꯂꯣꯠꯍꯟꯈ꯭ꯔꯕꯒꯦ? ꯇꯨꯔꯦꯟ ꯋꯥꯡꯃꯗ ꯂꯤꯂꯥ ꯇꯧꯔꯤꯌꯦ꯫ ꯑꯣ꯫ ꯂꯣꯏꯕ ꯐꯥꯎꯕꯗꯪ ꯌꯦꯡꯂꯛꯎ ꯍꯥꯏꯗꯨꯅ ꯊꯥꯗꯣꯛꯈ꯭ꯔꯦ꯫ ꯑꯣ, ꯈꯨꯗꯣꯡꯆꯥꯕꯁꯦ ꯅꯥꯟꯊꯣꯛꯍꯟꯕ ꯌꯥꯗꯦ ꯍꯥꯏꯗꯅ꯫ ꯆꯥꯛ ꯆꯔꯥ ꯑꯃꯇꯪ ꯆꯥꯕꯤꯔꯨꯔꯥꯎ ꯍꯥꯏꯗꯨꯅ ꯀꯧꯖꯕꯅꯤ꯫ ꯆꯥꯛꯄꯨꯗꯤ ꯆꯥꯖꯒꯦ, ꯉꯝꯖꯔꯣꯏꯀꯣ ꯑꯩ ꯆꯍꯤ ꯆꯥꯕꯗꯤ꯫ ꯍꯩꯃꯥ, ꯑꯁ, ꯋꯥꯔꯦꯝꯗꯣ ꯈꯤꯠ ꯇꯣꯛꯄꯤꯔꯣꯁꯦ꯫ ꯑꯗꯣ ꯍꯌꯦꯡ ꯑꯩꯕꯨ ꯁꯥꯍꯦꯕꯀꯤ ꯁꯪꯒꯥꯏꯗ ꯄꯨꯁꯤꯟꯕꯤꯕ ꯃꯇꯝꯗꯅꯦ, ꯌꯨꯝꯗ ꯂꯩꯕꯤ ꯑꯩꯒꯨꯝꯕꯤ ꯏꯆꯦꯗꯨꯅ ꯅꯁꯝꯗꯣ ꯈꯨꯗꯥꯡ ꯌꯦꯠꯂꯒ ꯍꯥꯏꯍꯠꯀꯦ ꯀꯥꯏꯅ ꯍꯥꯏꯔꯛꯂꯕꯗꯤ, ꯑꯩꯕꯨ ꯁꯨꯝ ꯇꯥꯗꯨꯅ ꯂꯦꯞꯇꯨꯅ ꯂꯩꯒꯗ꯭ꯔꯣ? ꯑꯦꯔꯥ, ꯅꯪꯕꯨ ꯐꯨꯠꯕꯣꯜ ꯍꯣꯀꯤ ꯌꯥꯎꯔꯛꯄꯤ, ꯊꯥꯡ ꯇꯥ ꯍꯨꯌꯦꯟ ꯂꯥꯂꯣꯡꯀ ꯇꯝꯂꯛꯄꯤ ꯁ꯭ꯄꯣꯔꯠꯁ ꯋꯨꯃꯦꯟ ꯅꯠꯇ꯭ꯔꯅꯦ? ꯏꯆꯦꯗꯨꯁꯨ ꯅꯨꯄꯤ ꯊꯅꯥꯅꯦ ꯍꯥꯏꯕꯗꯥꯏꯅꯦ? ꯇꯣꯂꯣꯞ ꯑꯅꯤ ꯆꯥꯔꯕꯗꯤ ꯁꯦꯟ ꯊꯝꯐꯝꯒ ꯂꯩꯔꯔꯣꯏ, ꯃꯤꯅ ꯁꯦꯟ ꯈꯥꯏꯕ ꯂꯥꯛꯀꯅꯤ ꯍꯥꯏꯗꯨꯅ ꯇꯣꯛꯍꯟꯈꯤꯕꯅꯤ ꯍꯥꯏꯕꯗꯥꯏꯅꯦ? ꯇꯧꯕꯕꯨꯗꯤ ꯐꯨꯅꯕꯁꯦ ꯑꯃꯅ ꯁꯣꯟꯗ꯭ꯔꯕ, ꯈꯥꯝꯕꯤꯅꯕ ꯌꯥꯎꯗ꯭ꯔꯕ ꯑꯗꯨꯝ ꯐꯨꯅꯔꯦ꯫ ꯅꯠꯇꯦꯅꯦ ꯁꯥꯍꯦꯕ, ꯄꯥꯏꯕꯤꯈ꯭ꯔꯒꯗ꯭ꯔꯣ ꯏꯔꯥꯟꯌꯥꯏꯗ ꯏꯆꯦ ꯊꯅꯥꯕꯨ ꯀꯤꯗꯨꯅ? ꯀꯔꯤ? ꯄꯣꯊꯥꯕꯤꯔꯔꯣꯏꯗ꯭ꯔꯣ ꯊꯋꯥꯏꯅ ꯂꯩꯕ ꯂꯥꯏꯔ ꯈꯥꯄꯣꯛ ꯁꯪꯁꯤꯗ? ꯀꯔꯤ ꯄꯥꯎꯈꯨꯝꯅꯣꯅꯦ ꯑꯩꯅ ꯈꯨꯝꯗꯧꯁꯤꯕꯣ? ꯏꯕꯦꯝꯃꯅ ꯀꯧꯕꯤꯕꯅꯤ, ꯏꯕꯦꯝꯃꯅ ꯍꯥꯏꯕꯗꯨꯗꯪ ꯏꯟꯖꯕ ꯇꯥꯕꯅꯤ꯫ ꯄꯨꯝꯅꯃꯛ ꯅꯪꯅ ꯇꯧꯕ ꯉꯝꯕ ꯁꯛꯇꯤꯒꯤ ꯃꯅꯨꯡꯗ ꯂꯩꯔꯦ꯫ ꯅꯤꯄꯥꯒꯤ ꯊꯃꯣꯏꯁꯦ ꯄꯤꯛ ꯊꯜꯂꯤ ꯂꯧꯅꯝꯅ꯫ ꯅꯪꯅ ꯑꯣꯡꯉꯨꯕ ꯆꯤꯟꯒ ꯊꯃꯣꯏꯒ ꯃꯥꯟꯅꯗꯕꯗꯣ ꯑꯩꯗꯤ ꯅꯠꯇꯦ, ꯄꯥꯝꯃꯨꯕꯤ꯫ ꯇꯧꯕꯕꯨꯗꯤ ꯇꯧꯁꯤꯟꯅꯕꯅꯦ ꯄꯨꯟꯁꯤꯁꯦ꯫ ꯁꯤꯕ ꯉꯥꯏꯕ ꯅꯨꯡꯉꯥꯏꯔꯕ ꯂꯤꯂꯥꯅꯤꯅꯦ ꯁꯥꯟꯅꯔꯤꯕꯁꯦ꯫ ꯊꯥꯖꯈꯤꯗ꯭ꯔꯦ, ꯑꯩꯕꯨ ꯅꯨꯡꯁꯤ ꯂꯧꯕꯤꯅꯤ ꯀꯥꯏꯅ ꯍꯥꯏꯕꯁꯦ꯫ ꯑꯩꯁꯦ ꯅꯍꯥꯛꯀꯤꯗꯃꯛꯇ ꯂꯦꯞꯂꯤꯕꯅꯤꯅꯦ, ꯄꯥꯝꯃꯨꯕꯤ꯫ ꯍꯤꯡꯕꯁꯦ ꯀꯔꯞꯁꯟ ꯇꯧꯔꯒ ꯁꯥꯡꯗꯣꯛꯍꯟꯕ ꯌꯥꯔꯣꯏꯀꯣ꯫ ꯑꯍꯤꯡ ꯂꯝꯕꯤ ꯇꯦꯜꯂꯛꯂꯦ ꯇꯧꯔꯤꯁꯦ꯫ ꯑꯗꯨꯅ ꯂꯦꯞꯇꯨꯅ ꯂꯩꯕꯤꯔꯅꯣꯕ, ꯂꯧꯁꯤꯟꯕꯤꯔꯣ ꯁꯤꯅꯤ꯫ ꯍꯌꯦꯡ, ꯉꯁꯤ, ꯍꯧꯖꯤꯛ ꯍꯦꯛꯇ ꯂꯧꯕ ꯌꯥꯕꯁꯤꯕꯨ꯫ ꯑꯗꯣ ꯁꯥꯍꯦꯕ, ꯑꯩꯅ ꯐꯥꯕꯗꯤ ꯅꯠꯇꯦꯀꯣ? ꯀꯩꯅꯣꯅꯦ, ꯑꯩꯕꯨ ꯁꯥ ꯎꯆꯦꯛꯂꯅꯦ? ꯑꯩꯅ ꯐꯥꯕꯅꯦꯅ ꯁꯟꯗꯣꯛ ꯆꯣꯡꯅꯤ ꯀꯩꯅꯣ꯫ ꯑꯇꯣꯝꯕꯤ ꯑꯣꯏꯕꯁꯦ ꯑꯐꯕꯕꯨ ꯑꯣꯏꯔꯕꯁꯨ, ꯐꯠꯇꯕꯕꯨ ꯑꯣꯏꯔꯕꯁꯨ, ꯐꯖꯐꯝꯗꯤꯅꯦ ꯁꯨꯡꯂꯩ ꯍꯦꯛ ꯂꯩꯇꯕ꯫ ꯀꯩꯅꯣꯅꯦ, ꯔꯥꯃꯥꯌꯟꯒꯤ ꯗꯁꯔꯊꯁꯨ ꯔꯥꯅꯤ ꯑꯍꯨꯝꯅ ꯁꯦꯕꯥ ꯇꯧꯈꯤ꯫ ꯁꯥꯎꯅꯗꯦ, ꯈꯠꯅꯗꯦ, ꯈꯥꯏꯅꯗꯦ꯫ ꯃꯣꯏꯔꯥꯡꯒꯤ ꯆꯤꯡꯈꯨꯕ ꯅꯣꯡꯕꯥꯟ ꯅꯨꯄꯤ ꯀꯌꯥꯅꯣ ꯂꯣꯜꯂꯤꯕ? ꯌꯥꯅꯔꯒ, ꯅꯨꯡꯁꯤꯅꯔꯒ ꯂꯣꯏꯔꯕ ꯅꯠꯇ꯭ꯔꯅꯦ? ꯇꯣꯛꯂꯁꯤꯁꯦ꯫ ꯋꯥꯀꯥꯏ ꯌꯥꯎꯔꯛꯀꯗꯕ ꯃꯥꯜꯂꯦꯕ꯫ ꯑꯗꯣ ꯂꯦꯡꯁꯤꯜꯂꯁꯤꯔꯥ ꯆꯥꯛꯁꯪꯗ? ꯅꯠꯇ꯭ꯔꯒꯅ ꯅꯆꯪꯒꯤ ꯀꯥꯁꯤꯗ ꯄꯨꯊꯣꯛꯆꯔꯛꯑꯒꯦ ꯃꯊꯦꯜ ꯂꯨꯀꯣꯏꯗꯣ? ꯍꯥꯏꯔꯤꯁꯤꯕꯨ ꯆꯥꯅꯅ ꯊꯣꯡ ꯊꯥꯛꯄ ꯂꯣꯏꯔꯕ꯭ꯔꯥ ꯅꯪꯒꯤꯁꯤ? ꯅꯨꯃꯤꯠ ꯃꯌꯨꯝ ꯆꯪꯂꯤꯉꯩꯗꯒꯤꯅꯦ ꯍꯥꯕ ꯌꯥꯅꯕ ꯊꯣꯡ ꯊꯥꯛꯄ ꯂꯣꯏꯗꯨꯅ ꯊꯧꯔꯥꯡ ꯇꯧꯗꯨꯅ ꯊꯝꯖꯔꯕꯅꯦ꯫ ꯉꯁꯥꯏꯅ ꯆꯥꯕ ꯌꯥꯔꯕꯗꯣ꯫ ꯑꯗꯨꯗ ꯈꯔ ꯌꯥꯝꯅ ꯆꯥꯕꯤꯅꯕ ꯍꯥꯏꯗꯨꯅ ꯁꯥꯍꯦꯕꯄꯨ ꯂꯥꯝꯍꯟꯖꯔꯤꯕ꯫ ꯏꯃꯥꯏ, ꯅꯪꯁꯤꯗꯤ ꯂꯥꯏꯔꯦꯝꯕꯤꯅꯤꯍꯦ꯫ ꯀꯥꯁꯤꯗ ꯄꯨꯊꯣꯛꯂꯛꯑꯒꯦꯀꯣ꯫ ꯃꯧ ꯍꯜꯂꯛꯄꯤꯁꯦ ꯃꯤꯁꯧ ꯆꯪꯕꯅꯤꯀꯣ ꯂꯩꯀꯥꯏ ꯅꯍꯥꯔꯣꯟꯒꯤ꯫ ꯅꯍꯥꯔꯣꯟ ꯍꯧꯔꯛꯇꯨꯅ ꯃꯔꯨꯝꯕ ꯆꯪꯉꯦ, ꯕꯨꯞ ꯕꯨꯞ ꯇꯧꯔꯛꯑꯕꯗꯤ ꯅꯊ꯭ꯋꯥꯏꯒꯤ ꯃꯅꯤ ꯄꯨꯡꯆꯥꯏ ꯆꯥꯏ, ꯄꯨꯡꯀꯥꯏ ꯀꯥꯏ꯫ ꯍꯣ, ꯀꯩꯁꯨ ꯇꯧꯔꯣꯏꯌꯦ꯫ ꯑꯗꯨꯒꯅꯦ ꯁꯥꯍꯦꯕ, ꯋꯥꯃꯥꯡꯁꯨ ꯌꯥꯟꯖꯈ꯭ꯔꯕꯅꯤꯀꯣ ꯏꯃꯥꯗ꯫ ꯁꯨꯝꯗꯧꯗꯅ ꯑꯣꯐꯤꯁꯥꯔ ꯑꯃꯅ ꯑꯩꯕꯨ ꯄꯨꯟꯁꯤꯒꯤ ꯆꯦꯟꯕꯤꯔꯅꯤ ꯍꯥꯏꯔꯦ꯫ ꯀꯔꯤ ꯈꯨꯝꯃꯛꯏ ꯏꯅꯦꯝꯕꯣꯛꯇꯨꯗꯤ? ꯏꯍꯦ, ꯏꯃꯥꯗꯨꯗꯤ? ꯑꯗꯨꯕꯨꯔꯣ, ꯃꯌꯥ ꯅꯨꯄꯥ ꯑꯣꯐꯤꯁꯥꯔ ꯑꯃ ꯐꯪꯉꯅꯤ ꯍꯔꯥꯎꯕ꯭ꯔꯥ ꯀꯩꯅꯣ? ꯃꯃꯤꯠꯀ ꯆꯤꯟꯒ ꯊꯃꯣꯏꯒ ꯄꯨꯟꯅ ꯅꯣꯛꯃꯤꯟꯅꯔꯒꯅꯦ꯫ ꯀꯔꯤ ꯍꯥꯏꯔꯛꯏꯕ ꯄꯥꯝꯃꯨꯕꯤꯕꯨ ꯄꯣꯛꯄꯤꯗꯨꯅ? ꯑꯗꯨꯗꯤ ꯍꯟꯗꯛꯀꯤ ꯇꯣꯂꯣꯞ ꯍꯦꯛ ꯐꯪꯕꯒꯅꯦ, ꯏꯃꯥꯒꯤ ꯐ꯭ꯔꯤꯡ ꯐ꯭ꯔꯤꯡ ꯆꯣꯡꯕ ꯑꯆꯧꯕ ꯃꯩꯇꯩ ꯁꯔꯦꯡ ꯑꯃꯒ ꯃꯩꯇꯩ ꯁꯔꯦꯡ꯫ ꯅꯍꯥꯟ ꯃꯈꯩ ꯑꯩꯅ ꯃꯧ ꯍꯜꯂꯛꯄꯤ ꯂꯣꯏꯖꯔꯛꯄꯒꯤ ꯇꯣꯂꯣꯞ ꯑꯣꯏꯅ ꯂꯨꯄꯥ 50,000, 60,000ꯅ ꯗꯈꯤꯅꯥ ꯑꯣꯏ, ꯑꯋꯥꯃꯟ ꯑꯣꯏ ꯇꯧꯍꯜꯂꯨ ꯁꯤꯅꯤꯅꯦ꯫ ꯍꯟꯗꯛꯀꯤ ꯄꯦꯗꯦꯁꯤꯗ ꯃꯅꯤꯡ ꯊꯣꯛ ꯊꯨꯡꯍꯜꯂꯒ ꯂꯣꯏꯔꯕꯗꯨꯕꯨ꯫ ꯍꯩꯃꯥ, ꯐꯥꯒꯤ ꯃꯥꯟꯕꯗꯨꯕꯣ ꯑꯁꯦꯡꯕꯤꯗ ꯑꯣꯟꯊꯣꯛꯄꯤꯗꯣꯏꯔꯣ? ꯏꯅꯦꯝꯕꯣꯛꯀꯤꯗꯣ, ꯑꯃꯨꯛꯀꯁꯨ ꯍꯥꯏꯔꯦ꯫ ꯍꯣ, ꯀꯧꯔꯣ, ꯀꯧꯔꯣ꯫ ꯍꯦꯛ ꯀꯧꯅꯤꯡꯉꯗꯤ ꯀꯧꯔꯣ꯫ ꯏꯃꯥꯒꯤꯗꯣ ꯂꯧꯁꯤꯡ ꯂꯩꯅ ꯋꯥ ꯃꯥꯡꯂꯣꯏꯗꯕ, ꯁꯛ ꯃꯥꯏ ꯌꯦꯡꯕꯤꯗ ꯑꯆꯨꯝꯕꯗ ꯊꯑꯣꯏꯈꯩ ꯇꯧꯍꯜꯂꯛꯄ ꯐꯥꯒꯤꯅꯤ꯫ ꯄꯥꯝꯃꯨꯕꯤ, ꯃꯤ ꯂꯤꯕꯁꯦ ꯍꯛꯆꯥꯡꯗ ꯅꯠꯇꯅ ꯂꯧꯁꯤꯡꯁꯨ ꯂꯤꯕꯅꯤꯀꯣ꯫ ꯑꯗꯣ ꯏꯃꯥꯒꯤꯗꯣ ꯍꯦꯛ ꯁꯣꯏꯕꯤꯗ꯭ꯔꯕ, ꯁꯥꯍꯦꯕꯅ ꯆꯥꯛ ꯆꯥꯔꯤꯉꯩꯗ ꯏꯃꯥꯗꯣ ꯍꯜꯂꯛꯂꯕꯁꯨꯅꯦ, ꯃꯃꯤꯠꯇꯣ ꯎꯇꯥꯡ ꯍꯦꯛ ꯇꯥꯡꯈꯤꯗ꯭ꯔꯕ꯫ ꯁꯦꯝꯃꯤꯟꯅꯁꯤꯁꯦ꯫ ꯑꯣ꯫ ꯏꯃꯥꯗꯣ ꯃꯄꯨꯛꯆꯦꯜꯁꯨꯅꯦ ꯆꯥꯎꯈ꯭ꯔ ꯄꯣꯠꯅꯤ꯫ ꯁꯖꯥꯎ ꯁꯥꯃꯨꯒꯤ ꯄꯨꯛꯆꯦꯜꯅꯦ꯫ ꯑꯣ꯫ ꯃꯤꯀꯨꯞ ꯑꯃꯠꯇ ꯐꯝꯕꯤꯔꯝꯃꯣ, ꯆꯥꯛ ꯏꯁꯤꯡ ꯂꯧꯊꯣꯛꯆꯔꯨꯈꯤꯒꯦ꯫ ꯏꯇꯣꯝꯗ ꯂꯩꯕꯁꯦ ꯃꯤꯠꯌꯦꯡꯐꯝ ꯂꯩꯇꯦꯀꯣ ꯑꯩꯗꯤ꯫ ꯑꯩꯒꯤ ꯐꯣꯇꯣ ꯑꯗꯨꯛ ꯌꯥꯝꯅ ꯊꯦꯠꯂꯤꯗꯨꯗꯤ꯫ ꯌꯨꯝꯗ ꯂꯩꯕꯤ ꯅꯨꯄꯤꯅ ꯐꯖꯔꯝꯕꯗꯒꯤ ꯊꯤꯊꯔꯛꯄ ꯂꯝꯒꯤ ꯅꯨꯄꯤꯅ ꯑꯁꯨꯝ ꯑꯁꯨꯝ ꯐꯖꯈꯠꯂꯛꯏꯁꯤ ꯀꯔꯤꯒꯤꯅꯣ? ꯀꯨꯏꯅ ꯂꯩꯃꯤꯟꯅꯔꯛꯑꯃꯤꯅ ꯄꯥꯝꯂꯛꯇ꯭ꯔꯦ꯫ ꯑꯗꯨꯅꯗꯤ ꯌꯨꯝꯒꯤ ꯅꯨꯄꯤꯁꯨ ꯃꯣꯏ ꯃꯣꯏꯒꯤ ꯅꯤꯄꯥꯁꯤꯡꯁꯤ ꯄꯥꯝꯃꯝꯒꯗ꯭ꯔꯣ? ꯁꯥꯍꯦꯕ, ꯇꯦꯕꯜꯗ ꯆꯥꯛꯁꯦ ꯆꯥꯕꯤꯔꯣꯀꯣ꯫ ꯁꯦ, ꯈꯨꯠꯁꯥꯁꯦ ꯍꯥꯝꯗꯣꯛꯄꯤꯔꯣ꯫ ꯏꯁꯤꯡ ꯁꯥꯄꯣꯟ ꯁꯣꯝꯗ ꯂꯩꯖꯔꯦꯁꯦ꯫ ꯌꯥꯅꯤꯌꯦ, ꯍꯦꯛꯇ ꯍꯥꯝꯖꯤꯟꯕꯤꯌꯣ꯫ ꯁꯦ, ꯇꯥꯋꯦꯜꯁꯦ꯫ ꯅꯪꯒꯤꯁꯤꯕꯨ꯫ ꯏꯗꯤ ꯏꯀꯥꯏꯈ꯭ꯔꯦ꯫ ꯆꯥꯕ ꯇꯨꯝꯅꯕ ꯃꯍꯤꯒꯥꯇꯨ ꯌꯥꯎꯗ꯭ꯔꯕꯣ? ꯑꯣ, ꯄꯨꯝꯅꯃꯛ ꯊꯧꯔꯥꯡꯖꯔꯤꯌꯦ꯫ ꯉꯁꯤꯗꯤ ꯃꯤꯔꯝꯒꯤ ꯑꯉꯥꯡꯕꯗꯣ ꯑꯣꯏꯅ ꯇꯧꯖꯔꯦ꯫ ꯕꯁ꯫ ꯍꯥꯏꯖꯔꯛꯑꯒꯦ꯫ ꯍꯥꯏꯔꯛꯑꯣꯅꯦ꯫ ꯑꯗꯨꯗꯤ ꯉꯁꯥꯏꯅ ꯍꯧꯕ ꯌꯥꯔꯕꯗꯨꯕꯨ꯫ ꯑꯁ, ꯁꯦ꯫ ꯅꯪꯁꯤꯗꯤ ꯁꯩꯇ ꯂꯥꯏꯔꯦꯝꯕꯤꯅꯤ꯫ ꯁꯥꯍꯦꯕꯁꯤꯃ꯫ ꯃꯆꯥ ꯑꯝꯇꯪ ꯍꯥꯏꯔꯛꯈꯣ꯫ ꯌꯥꯝꯅꯗꯤ ꯍꯦꯟꯖꯤꯟꯕꯤꯒꯅꯨꯀꯣ꯫ ꯍꯦꯟꯖꯥꯡ ꯃꯊꯦꯜꯁꯤꯗꯤ ꯑꯣꯟꯊꯣꯛ ꯌꯥꯝꯈ꯭ꯔꯦꯗ, ꯁꯩꯇ꯫ ꯅꯨꯡꯁꯤꯗꯨꯅ ꯄꯤꯖꯅꯤꯡꯕ, ꯑꯃ ꯍꯥꯎꯇ꯭ꯔꯕꯁꯨ ꯑꯃ ꯍꯦꯛꯇ ꯆꯥꯕ ꯌꯥꯅꯕ ꯁꯤꯟꯖꯕꯅꯤ꯫ ꯍꯥꯎꯔꯦ꯫ ꯇꯅꯧꯔꯕꯤ ꯅꯆꯟꯒꯤ ꯈꯨꯠꯆꯥꯅ ꯃꯦꯠꯄ ꯃꯣꯔꯣꯛꯇꯨꯕꯨ꯫ ꯍꯥꯎꯗꯤ ꯌꯥꯝ ꯍꯥꯎꯔꯦ, ꯅꯥꯎꯁꯦꯛꯅꯤꯅ꯫ ꯁꯥꯁꯨ ꯁꯥꯔꯦ, ꯎ ꯃꯣꯔꯣꯛꯅꯤꯅ꯫ ꯍꯥꯞꯆꯔꯛꯈꯣꯔꯣ ꯅꯥꯎꯁꯦꯛ ꯃꯦꯠꯄꯗꯨꯕꯣ? ꯌꯥꯝꯗꯤ ꯌꯥꯝꯍꯜꯂꯛꯑꯅꯨ꯫ ꯑꯣ, ꯍꯣꯔꯦꯟꯅꯦ, ꯑꯩꯒꯤ ꯄꯨꯛ ꯁꯥꯎꯒꯠꯄꯒꯤ ꯂꯥꯏꯅꯥꯗꯨ ꯍꯧꯔꯛꯑꯕꯗꯤ ꯅꯪ ꯃꯥꯏꯕ ꯗꯥꯛꯇꯔ ꯀꯧꯕ ꯀꯣꯏꯆꯦꯟ ꯆꯦꯜꯂꯅꯤ꯫ ꯁꯦꯕꯥꯁꯨ ꯋꯥꯅꯤ꯫ ꯑꯅꯥꯕꯒꯤ ꯁꯦꯕꯥꯒꯤꯗꯃꯛꯇꯗꯤ ꯑꯊꯣꯏꯕꯤꯅꯤ ꯑꯩꯁꯦ꯫ ꯑꯣ꯫ ꯑꯗꯣ ꯇꯁꯦꯡꯃꯛꯀꯤ ꯁꯥꯎꯒꯠꯈ꯭ꯔꯕꯗꯤ ꯈꯪꯗꯦꯀꯣ꯫ ꯇꯧꯁꯟꯅꯕꯤꯒꯤꯗꯤ ꯑꯩꯃꯨꯛ ꯁꯦꯕꯥ ꯐꯕꯁꯤ ꯂꯩꯇꯔꯦ꯫ ꯄꯥꯝꯃꯨꯕꯤ, ꯅꯪꯅ ꯉꯥꯡ ꯁꯛꯄꯁꯤ ꯑꯩꯒꯤ ꯊꯃꯣꯏꯁꯦ ꯊ꯭ꯔꯣꯛ ꯊ꯭ꯔꯣꯛ ꯑꯣꯜꯂꯤ, ꯁꯩꯇ꯫ ꯑꯄꯪꯕꯤꯅꯤ ꯌꯥꯏ ꯊꯥꯕꯤꯔꯤꯔꯣ? ꯑꯩꯅ ꯆꯩꯔꯝꯗ ꯊꯣꯡꯈꯣꯡ ꯁꯥꯔꯔꯤꯁꯤꯕꯨ ꯅꯠꯇꯦ, ꯅꯪꯕꯨ ꯅꯨꯡꯁꯤꯗꯕꯒꯤꯔ ꯍꯥꯏꯕ? ꯀꯤꯕ꯭ꯔꯅꯦ ꯅꯤꯄꯥꯅꯕꯣ? ꯑꯩꯈꯣꯏꯒꯨꯝꯕ ꯅꯤꯄꯥꯁꯤꯡꯁꯤꯅꯤꯁꯦ ꯈꯤꯠꯅꯝ ꯁꯤꯒꯜꯂꯤꯁꯦ꯫ ꯈꯪꯗꯦ, ꯑꯇꯩ ꯅꯤꯄꯥꯗꯤ ꯁꯤꯔꯕꯁꯨ ꯅꯍꯥꯛꯇꯤ ꯁꯤꯕ ꯁꯨꯡꯌꯥ ꯌꯥꯗꯦ꯫ ꯑꯣ꯫ ꯄ꯭ꯔꯤꯊꯤꯕꯤꯁꯦ ꯇꯨꯝꯅꯕ ꯑꯦꯇꯣꯝ ꯕꯣꯝ ꯊꯥꯗꯔꯛꯂꯕꯁꯨ ꯍꯤꯡꯍꯧꯒꯗꯕꯗꯤ ꯏꯕꯥꯅꯤ ꯈꯛꯇꯅꯤ꯫ ꯏꯕꯥꯅꯤ ꯈꯛꯇ? ꯌꯨꯝ ꯊꯦꯡꯅ ꯄꯥꯜꯂꯗꯤ ꯁꯤꯕꯁꯨ ꯊꯦꯡꯅ ꯁꯤꯒꯗꯧꯕ ꯅꯠꯇ꯭ꯔꯅꯦ ꯅꯤꯌꯣꯝꯅ? ꯄꯥꯝꯃꯨꯕꯤ, ꯅꯪꯒꯤꯅꯦ ꯃꯤꯠꯀ ꯆꯤꯟꯒ ꯄꯨꯟꯕ ꯋꯥꯉꯥꯡ, ꯅꯣꯛꯄꯗ ꯈꯖꯥꯏ ꯀꯨꯇꯛ ꯇꯧꯔꯒ ꯑꯄꯣꯕ ꯅꯌꯥꯗꯣ ꯎꯕꯗꯅꯤꯁꯦ ꯑꯩꯒꯤ ꯊꯃꯣꯏ ꯇꯞꯊꯗ꯭ꯔꯤꯁꯦ꯫ ꯊꯃꯣꯏꯗꯣ ꯇꯞꯊꯗꯅꯕ ꯅꯅꯥꯛꯇꯒꯤ ꯁꯨꯛ ꯍꯦꯟ ꯍꯦꯟꯗꯣꯛꯍꯜꯂꯒꯅꯣ꯫ ꯈꯨꯗꯣꯞ ꯂꯤꯛꯇꯧꯅ ꯊꯣꯛ ꯁꯤꯖꯤꯟꯕ ꯌꯥꯔꯗꯤ ꯏꯁꯥꯗꯒꯤ ꯁꯨꯛꯊꯥ ꯍꯦꯛ ꯊꯥꯔꯣꯏꯗꯕ꯫ ꯍꯩꯃꯥ, ꯆꯥꯛ ꯈꯤꯇꯪ ꯍꯥꯞꯆꯔꯛꯈꯤꯒꯦ ꯍꯥꯏꯔꯒ꯫ ꯋꯥꯔꯤ ꯁꯥꯟꯅ ꯁꯥꯟꯅ ꯆꯥꯕꯗꯅꯦ ꯄꯨꯛꯁꯦ ꯄꯣꯛꯈꯥꯏꯗꯧꯔꯦ꯫ ꯁꯥꯍꯦꯕ, ꯄꯨꯈꯝꯗꯨꯗ ꯍꯦꯛꯇ ꯍꯥꯝꯖꯤꯟꯕꯤꯔꯣ꯫ ꯄꯨꯈꯝꯗ ꯆꯥꯛ ꯂꯦꯝꯍꯟꯕꯁꯦ ꯑꯩꯒꯤꯗꯤ ꯍꯩꯅꯗꯕꯤꯅꯦꯕ, ꯍꯩꯅꯗꯕꯤ꯫ ꯑꯗꯨꯗꯤ ꯏꯆꯦꯗꯨ ꯂꯨꯍꯣꯡꯕꯒꯤ ꯅꯨꯡꯗꯥꯡꯒꯤ ꯆꯥꯛꯇꯨꯁꯨ꯫ ꯂꯣꯏꯅ ꯆꯥꯊꯣꯛꯎꯗꯅꯀꯣ꯫ ꯍꯩꯃꯥ꯫ ꯑꯃꯨꯛ ꯍꯥꯞꯍꯜꯂꯒ ꯈꯔ ꯆꯥꯔꯒ ꯑꯃꯨꯛ ꯂꯦꯝꯍꯜꯂꯤꯗꯅ꯫ ꯑꯣ꯫ ꯁꯦ, ꯇꯥꯋꯦꯟ ꯁꯤꯗ ꯂꯩꯔꯦ꯫ ꯌꯥꯔꯦ, ꯌꯥꯔꯦ꯫ ꯂꯦꯡꯈꯠꯄꯤꯔꯣ꯫ ꯆꯥꯏꯔꯤꯕꯁꯤꯡꯁꯦ ꯑꯃꯨꯛꯇ ꯂꯣꯏꯁꯤꯟꯖꯈꯤꯒꯦ꯫ ꯑꯣ, ꯑꯣ꯫ ꯑꯗꯣ ꯄꯥꯡꯉꯨꯕꯤ, ꯗꯈꯤꯅꯥꯗꯤ ꯀꯝꯗꯧꯗꯣꯔꯤ? ꯁꯥꯍꯦꯕꯈꯣꯏꯒꯨꯝꯕ ꯇꯣꯂꯣꯞ ꯆꯥꯕ ꯏꯕꯨꯡ ꯏꯄ꯭ꯋꯥ ꯑꯃꯠꯇꯁꯨ ꯂꯣꯏꯖꯗꯦꯗꯣ꯫ ꯏꯃꯥ ꯂꯨꯈ꯭ꯔꯥꯕꯤꯗꯨꯅ ꯏꯟꯁꯥꯡ ꯅꯥꯄꯤ ꯈꯔ ꯌꯣꯟ, ꯅꯆꯟ ꯅꯆꯨ ꯕꯦꯔꯤ ꯀ꯭ꯋꯥ, ꯑꯉꯥꯡꯒꯤ ꯁꯤꯀꯤ ꯄꯤꯕ ꯑꯆꯥꯄꯣꯠ ꯈꯔ ꯇꯤꯛ꯫ ꯇꯣꯟꯅ ꯍꯤꯡꯖꯕꯤ, ꯄꯪꯄꯥꯟ ꯄꯥꯟꯖꯕꯤꯅꯤꯗꯣ ꯁꯥꯍꯦꯕ꯫ ꯉꯁꯤ ꯅꯣꯡꯃꯒꯤ ꯇꯥꯟꯖꯔꯛꯄ ꯈꯔꯗꯨꯁꯨ ꯉꯥ ꯆꯥꯛ ꯂꯩꯕꯗ ꯂꯣꯏꯅ ꯆꯪꯊꯣꯛꯈ꯭ꯔꯦ꯫ ꯑꯣ꯫ ꯍꯣꯏ, ꯆꯥꯛꯀꯧꯔꯕꯗꯤ ꯗꯈꯤꯅꯥ ꯇꯧꯅꯕꯅꯤꯅ ꯇꯧꯗꯕꯁꯨ ꯌꯥꯗꯦꯗꯣ, ꯆꯠꯅꯕꯤꯅꯤ꯫ ꯌꯥꯝꯕ ꯌꯥꯝꯗꯕꯅ ꯑꯃꯅꯤꯗꯣ꯫ ꯂꯧꯕꯤꯒꯦ ꯅꯅꯤꯡ, ꯍꯨꯟꯗꯣꯛꯄꯤꯒꯦ ꯀꯨꯁꯤ꯫ ꯉꯁꯤꯒꯤ ꯅꯆꯟꯅ ꯆꯥꯛꯀꯧꯕꯒꯤ ꯗꯈꯤꯅꯥꯗꯤ ꯅꯆꯜ ꯑꯩ ꯑꯣꯏꯅ ꯇꯧꯖꯔꯕꯅꯦ꯫ ꯏꯃꯥꯏ, ꯉꯁꯤꯒꯤ ꯗꯈꯤꯅꯥꯁꯤꯗꯤ ꯀ꯭ꯔꯣꯔꯄꯇꯤꯅ ꯐꯥꯎ ꯇꯧꯕ ꯉꯝꯃꯔꯣꯏꯗꯕ ꯗꯈꯤꯅꯥꯅꯤꯍꯦ꯫ ꯂꯥꯏꯔꯕꯤꯗꯤ ꯑꯣꯏꯖꯕꯗꯣ, ꯇꯧꯗꯕꯗꯤ ꯌꯥꯗꯕꯗꯣ꯫ ꯄꯥꯝꯃꯨꯕꯤ, ꯆꯥꯛꯀꯧꯕ ꯂꯥꯛꯑꯝꯗ꯭ꯔꯗꯤ ꯑꯩ ꯗꯈꯤꯅꯥ ꯃꯥꯡꯖꯔꯝꯒꯅꯤꯗ ꯁꯩꯇꯥ꯫ ꯕꯥꯁꯤ꯫ ꯕꯦꯝꯃ꯫ ꯑꯩ ꯄꯨꯛꯅꯤꯡ ꯌꯥꯝꯅ ꯅꯨꯡꯁꯤ꯫ ꯅꯨꯄꯤ ꯍꯥꯏꯕꯁꯦ ꯍꯩꯅꯤ ꯂꯩꯅꯤ, ꯍꯦꯛꯅꯤꯡꯕꯇ ꯍꯦꯛ, ꯆꯤꯟꯅꯤꯡꯕꯇ ꯊꯣꯛ ꯆꯤꯟ꯫ ꯄꯥꯝꯂꯛꯇ꯭ꯔꯒꯅ ꯊꯣꯛ ꯍꯨꯟꯗꯣꯛ꯫ ꯀꯨꯁꯤꯅꯤ ꯍꯥꯏꯕꯒꯤ ꯎꯁꯤꯠꯇꯕ ꯑꯃꯁꯨ ꯌꯥꯎꯔꯤꯌꯦ ꯃꯥꯒꯤꯁꯦ, ꯕꯥꯖꯤ꯫ ꯉꯥꯏꯈꯣꯅꯦꯍꯦ, ꯈꯨꯠꯆꯥꯕꯤ ꯏꯃꯧ ꯅꯪꯕꯣ꯫ ꯑꯃꯨꯛꯇ ꯉꯥꯏꯈꯣ꯫ ꯀꯣ, ꯑꯃꯨꯛꯇ ꯉꯥꯏꯈꯣ꯫ ꯕꯥꯖꯤ, ꯃꯍꯥꯛꯅ ꯇꯧꯔꯤꯕꯁꯦ ꯅꯨꯡꯁꯤꯕꯤ ꯑꯩꯕꯨ ꯎꯁꯤꯠꯇꯕꯅꯤ꯫ ꯃꯍꯥꯛꯀꯤ ꯂꯝꯆꯠ ꯁꯥꯖꯠ, ꯋꯥꯉꯥꯡ ꯁꯉꯥꯡꯁꯦ ꯀꯨꯏꯔꯕꯅꯤ ꯑꯩꯅ ꯆꯤꯡꯅꯔꯛꯄ꯫ ꯁꯦꯟꯒꯥꯎ ꯑꯅꯤ ꯊꯣꯛꯄꯅꯅꯤꯗꯅ ꯇꯣꯂꯣꯞ ꯃꯌꯥꯡ ꯀꯪꯉꯤ ꯀꯪꯉꯤ ꯍꯥꯏꯕꯗꯤ꯫ ꯑꯁ, ꯕꯥꯖꯤ, ꯑꯩꯅꯦ ꯈꯜꯂꯨ ꯈꯜꯂꯨꯔꯒ ꯆꯨꯝꯅ ꯐꯥꯎꯕ ꯂꯦꯞꯅꯤꯡꯂꯛꯇ꯭ꯔꯦꯗ, ꯕꯥꯖꯤ꯫ ꯃꯥꯅꯦ, ꯅꯨꯄꯤ ꯌꯥꯝ ꯊꯤꯅꯤꯡꯉꯝꯗꯤ ꯃꯥ ꯅꯨꯄꯤ ꯃꯔꯛꯇ ꯄꯨꯟꯗꯅ ꯁꯣꯏꯗꯅ ꯊꯝꯅꯤꯁꯦ ꯃꯁꯦ꯫ ꯑꯣꯐꯤꯁꯥꯔ ꯃꯆꯥ ꯑꯃꯕꯨ ꯑꯣꯏꯔꯕ, ꯇꯣꯂꯣꯞ ꯃꯆꯥ ꯑꯃꯕꯨ ꯍꯦꯛ ꯆꯥꯔꯕ, ꯀꯔꯤꯒꯤꯅꯣꯅꯦ ꯅꯨꯄꯤ ꯑꯅꯤ ꯑꯍꯨꯝ ꯂꯣꯟꯗꯧꯒꯤ ꯍꯦꯛꯇ ꯍꯣꯠꯅꯔꯤꯕꯁꯤꯕꯣ? ꯕꯥꯖꯤ꯫ ꯅꯠꯇꯦ, ꯑꯣꯐꯤꯁꯥꯔ ꯑꯣꯏꯔꯕꯗꯤ ꯅꯨꯄꯤ ꯂꯣꯟꯗꯕ ꯌꯥꯗꯦ ꯍꯥꯏꯕ ꯂꯩꯉꯥꯛꯀꯤ ꯑꯅꯧꯕ ꯑꯥꯏꯟ ꯑꯃꯒ ꯁꯦꯝꯗꯅ ꯂꯩꯈ꯭ꯔꯕ ꯖꯥꯠꯂꯥ ꯃꯤ ꯂꯣꯟꯅ? ꯅꯠꯇꯦꯅꯦ, ꯅꯨꯄꯤ ꯂꯣꯜꯂꯒ ꯃꯤꯅ ꯏꯀꯥꯏ ꯈꯨꯝꯅꯕ ꯍꯦꯟꯕ꯭ꯔꯥ ꯃꯤ ꯃꯣꯏꯕꯣ? ꯅꯨꯄꯤꯗ ꯆꯣꯞꯄ ꯅꯨꯄꯥꯁꯤꯃꯨꯛ ꯅꯨꯄꯤꯁꯤꯡꯅ ꯇꯨꯀꯠꯆꯕꯁꯤꯗꯤ꯫ ꯑꯩ, ꯏꯃꯧ ꯕꯦꯝꯃ! ꯑꯩꯕꯨ ꯉꯥꯛꯄꯤꯌꯨ, ꯕꯥꯖꯤ꯫ ꯁꯥꯎꯅꯤꯡꯃꯟꯗꯨꯅ ꯊꯛꯁꯤꯒꯁꯤ ꯈꯔ ꯋꯥꯠꯈ꯭ꯔ ꯃꯥꯜꯂꯦ꯫ ꯍꯜꯂꯛꯈꯤꯅꯤꯗꯅ ꯃꯥ꯫ ꯈꯪꯒꯅꯦꯕ ꯉꯁꯤꯗꯤ꯫ ꯅꯣꯛꯈꯤ ꯅꯣꯛꯈꯤ, ꯄꯪꯂꯤ ꯄꯪꯂꯤ ꯄꯥꯎ ꯄꯨꯔꯛꯄ ꯄꯥꯎꯅꯝꯒꯤ ꯄꯥꯎꯃꯤꯗꯨꯕꯨ ꯗꯥꯛꯇꯔ ꯈꯅꯥ ꯌꯧꯍꯟꯈꯤꯗ꯭ꯔꯤꯕꯁꯤꯕꯨ ꯀꯔꯤꯒꯤꯅꯣ ꯍꯥꯏꯕ ꯅꯣꯏꯕꯣ? ꯕꯥꯖꯤ꯫ ꯑꯩ ꯊꯦꯡꯅꯍꯧꯗꯕ ꯃꯥ ꯃꯔꯥꯏꯕꯛ ꯐꯕꯅꯤ꯫ ꯑꯩ, ꯅꯪ ꯑꯔꯨꯝꯕ ꯄꯥꯎꯗꯤ ꯄꯤꯈꯤꯕ ꯅꯠꯇ꯭ꯔꯣ? ꯄꯤꯖꯈꯤ, ꯕꯥꯖꯤ꯫ ꯐꯩ, ꯐꯩ, ꯐꯩ꯫ ꯕꯥꯖꯤꯅ ꯍꯧꯖꯤꯛꯃꯛ ꯅꯨꯄꯤꯗꯨꯒ ꯂꯥꯛꯃꯤꯟꯅꯗꯕ ꯌꯥꯗꯦ꯫ ꯂꯤꯆꯩ ꯃꯔꯨꯅ ꯒꯨꯟꯗꯥ ꯁꯥꯔꯛꯇꯅꯕ ꯄꯥꯎꯈꯨꯝ ꯍꯩꯅ ꯁꯤꯡꯅ ꯁꯦꯝꯖꯧ꯫ ꯅꯠꯇ꯭ꯔꯒꯅ ꯑꯄꯣꯝ ꯑꯇꯪ ꯊꯤꯗꯅ ꯅꯞꯂꯛꯏꯕ ꯀꯥꯛꯐꯩ ꯍꯅꯨꯕꯤꯗꯣ ꯊꯣꯛ ꯂꯥꯛꯇꯨꯅ ꯂꯪꯊꯣꯛꯈꯣ꯫ ꯑꯦꯛꯁꯟ ꯌꯥꯎꯅ ꯂꯥꯎꯍꯠꯈꯤꯕꯅꯦ, ꯕꯥꯖꯤ꯫ ꯑꯁꯤꯒꯨꯝꯕ ꯅꯨꯄꯤ ꯆꯦꯟꯊꯣꯛ ꯆꯦꯟꯁꯤꯟ, ꯄꯥꯎ ꯄꯨꯊꯣꯛ ꯄꯨꯁꯤꯟ ꯇꯧꯕꯒꯤ ꯑꯔꯥꯡꯐꯝ ꯑꯣꯏꯕꯁꯤꯕꯨ ꯅꯣꯡꯃꯩ ꯃꯔꯨ ꯆꯪꯗꯅꯕ ꯒꯟ ꯄ꯭ꯔꯨꯐ ꯀꯀꯥꯏꯗꯨꯕꯨ ꯎꯞꯄꯝꯃꯣꯏꯗ꯭ꯔꯅꯦ? ꯍꯔꯦ ꯍꯔꯦ, ꯅꯨꯄꯤ ꯃꯆꯥ ꯂꯩꯔꯕ ꯅꯤꯄꯥꯗ ꯃꯌꯨꯝ ꯄꯥꯟꯅꯤꯀꯣ, ꯑꯇꯣꯝꯕꯤ ꯑꯣꯏꯅꯤꯀꯣ ꯍꯥꯏꯅ ꯂꯥꯛꯂꯤꯕ ꯅꯨꯄꯤꯁꯤꯡꯁꯤꯕꯨ ꯄ꯭ꯔꯤꯊꯤꯕꯤꯒꯤ ꯑꯉꯛꯄ ꯇꯔꯦꯠꯀꯤ ꯃꯅꯨꯡ ꯆꯜꯍꯟꯕ ꯌꯥꯏ ꯍꯩ꯫ ꯀꯌꯥ ꯐꯕ ꯅꯨꯄꯤꯕꯨ ꯑꯣꯏꯔꯝꯒꯗꯒꯦꯅꯦ, ꯕꯥꯖꯤ? ꯍꯜꯂꯛꯄꯤ ꯍꯥꯏꯅꯔꯤꯁꯦ ꯁꯤꯗ꯭ꯔ ꯑꯃꯃꯝꯗꯤ ꯂꯩꯅꯕ ꯉꯥꯛꯇꯅꯤ꯫ ꯃꯆꯥ ꯃꯔꯤ ꯂꯩꯔꯕ ꯍꯅꯨꯕꯁꯤꯗ ꯑꯇꯣꯝꯕꯤ ꯑꯣꯏꯅꯤꯗꯣ ꯂꯥꯛꯏꯕꯤ ꯅꯨꯄꯤꯗꯨꯕꯨ ꯊꯊꯥꯒꯤ ꯅꯨꯄꯤ ꯑꯣꯏꯔꯝꯃꯣꯏꯗ꯭ꯔꯅꯦ, ꯕꯥꯖꯤ? ꯑꯩꯈꯣꯏ ꯂꯣꯏꯅꯃꯛꯁꯤꯡꯁꯦ ꯀꯣꯂꯨꯒꯤ ꯆꯨ ꯆꯨꯕ ꯍꯟꯗꯨꯅ ꯁꯨꯝꯕꯒꯨꯝ ꯁꯨꯝꯕꯗꯒꯤ ꯍꯦꯟꯗꯣꯛꯇꯨꯅ ꯅꯨꯡꯁꯥꯗ ꯀꯪꯅ ꯐꯧꯗꯣꯛꯀꯦ ꯍꯥꯏꯔꯛꯀꯗꯧꯔꯤꯕꯅꯤꯅꯦ, ꯕꯥꯖꯤ꯫ ꯅꯨꯄꯤꯕꯨ ꯁꯥꯟꯅꯄꯣꯠꯅꯦꯅ ꯈꯜꯂꯤꯕ ꯃꯍꯥꯛꯇꯤꯅꯦ, ꯍꯌꯦꯡ ꯖꯣꯝ ꯂꯩꯕꯥꯛꯇ ꯃꯁꯥꯗꯨ ꯅꯨꯄꯤ ꯃꯌꯥꯝꯅ ꯁꯦꯠ ꯁꯦꯠꯇꯅ ꯃꯥꯏꯅ ꯆꯥꯖꯔꯅꯤ꯫ ꯑꯦꯔꯥ, ꯃꯥꯅ ꯌꯨꯝꯁꯤꯒꯤ ꯃꯀꯣꯛꯂꯅꯦ? ꯑꯩ ꯑꯃ ꯏꯆꯥꯎ ꯆꯥꯎꯅ ꯂꯩꯔꯤꯕꯁꯤ ꯃꯥ ꯑꯇꯣꯞꯄ ꯅꯨꯄꯤꯒꯤ ꯋꯥꯈꯟꯗ ꯎꯗ꯭ꯔ ꯃꯥꯜꯂꯦꯅꯦ꯫ ꯃꯥꯅ ꯍꯥꯞꯂꯤꯕ ꯑꯅꯣꯞꯇꯨ, ꯃꯗꯨ ꯅꯨꯄꯤ ꯃꯁꯛ ꯐꯖꯔꯛꯅꯕ, ꯃꯄꯥꯕꯨ ꯃꯤ ꯑꯣꯏꯅ ꯎꯗꯅꯕ꯭ꯔꯥ ꯍꯥꯏꯕꯅꯤ꯫ ꯃꯥꯗꯤꯅꯦ, ꯅꯨꯄꯤꯒꯤ ꯈꯨꯗꯣꯝꯕꯤꯗ ꯐꯝꯈ꯭ꯔꯕꯅꯦ, ꯐꯝꯈ꯭ꯔꯕ ꯕꯥꯖꯤ꯫ ꯑꯍꯤꯡ ꯇꯣꯏꯅ ꯇꯣꯏꯅ ꯍꯟꯖꯤꯜꯂꯛꯇꯦ ꯍꯥꯏꯗꯨꯅ ꯑꯩꯅ ꯕꯥꯖꯤꯗ ꯍꯥꯏꯖꯈꯤꯕꯗꯨꯅꯤ꯫ ꯍꯟꯖꯤꯜꯂꯛꯄ ꯈꯨꯗꯤꯡꯒꯤꯅ ꯑꯩꯕꯨ ꯄꯥꯝꯗ꯭ꯔꯦ, ꯑꯩꯕꯨ ꯌꯦꯡꯅꯤꯡꯗ꯭ꯔꯦ, ꯏꯄꯥꯝꯗ ꯆꯠꯈ꯭ꯔꯣ, ꯏꯆꯥꯁꯤꯡꯁꯦ ꯄꯨꯈ꯭ꯔꯣ ꯍꯥꯏꯗꯨꯅ ꯇꯠꯇꯅ ꯇꯥꯜꯂꯤꯕꯅꯤꯅꯦ ꯕꯥꯖꯤ꯫ ꯑꯩꯇꯅꯕꯨ ꯏꯄꯨꯔꯣꯏꯕꯅ ꯏꯁꯣꯔꯅꯤꯀꯣ, ꯏꯁꯣꯔꯒꯤ ꯂꯩꯐꯝꯅ ꯁꯔꯒꯅꯤ, ꯏꯄꯥꯝꯗꯤ ꯅꯣꯔꯣꯛꯅꯤ ꯈꯟꯗꯨꯅꯅꯦ, ꯃꯥꯅ ꯆꯩ ꯊꯥꯡꯕꯁꯤꯡꯁꯦ ꯏꯁꯥꯒꯤ ꯄꯥꯞ ꯀꯣꯛꯂꯤꯕꯅꯤꯀꯣ ꯈꯟꯗꯨꯅ ꯎꯠꯅ ꯋꯥꯏꯅ ꯀꯨꯞꯇꯨꯅ ꯈꯥꯡꯖꯔꯛꯄꯅꯦ ꯕꯥꯖꯤ꯫ ꯍꯧꯖꯤꯛꯇꯤ ꯈꯥꯡꯕ ꯉꯝꯕꯒꯤ ꯁꯛꯇꯤ ꯂꯩꯇ꯭ꯔꯦ ꯕꯥꯖꯤ꯫ ꯐꯩ, ꯐꯩ, ꯉꯁꯤꯗꯤ ꯑꯇꯥꯕꯤ ꯑꯃ ꯍꯥꯏꯅꯕ ꯇꯥꯔꯦꯗꯅ꯫ ꯉꯥꯏꯈꯣ, ꯉꯥꯏꯈꯣ, ꯉꯥꯏꯈꯣ꯫ ꯁꯤ ꯃꯁꯥꯗ ꯌꯧꯔꯛꯈꯤꯁꯅꯨ꯫ ꯏꯄꯥ ꯇꯧꯒꯦ꯫ ꯃꯁꯥ ꯌꯧꯔꯛꯈꯤꯁꯅꯨꯀꯣ꯫ ꯆꯥꯒꯟ ꯊꯛꯀꯟꯕ, ꯅꯤꯡꯉꯥꯏ ꯈꯨꯇꯧ ꯆꯨꯝꯗꯕ ꯃꯄꯥ ꯂꯧꯕ ꯃꯆꯥ ꯃꯌꯥꯝꯁꯦ ꯃꯄꯨꯝ ꯍꯦꯛ ꯊꯤꯠꯄ ꯃꯈꯩ ꯂꯥꯛꯅꯍꯟꯒꯦ ꯃꯥ꯫ ꯂꯥꯛꯅꯒꯗꯕꯅꯤ꯫ ꯃꯥꯗꯤ ꯀꯣꯜ ꯂꯤꯛ ꯐꯦꯡꯅꯅꯕ, ꯐꯤꯁꯨ ꯐꯤꯁꯥꯝꯅꯅꯕ, ꯑꯉꯥꯡ ꯂꯧꯅꯅꯕ ꯂꯩꯔꯛꯄ ꯃꯤꯅꯥꯏꯅꯦ ꯃꯤꯅꯥꯏ꯫ ꯑꯩꯅ ꯌꯨꯝꯁꯤꯒꯤ ꯃꯕꯦꯝꯃ ꯃꯍꯥꯔꯥꯅꯤꯅꯦ ꯃꯍꯥꯔꯥꯅꯤ꯫ ꯇꯣ, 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 ꯇꯣ꯫ ꯑꯗꯨꯅꯤ ꯂꯧꯁꯤꯡ ꯂꯩꯕꯤ ꯏꯃꯧꯅꯤ꯫ ꯏꯀꯨꯅ ꯀꯣꯛꯁꯤ ꯀꯥ ꯀꯥꯈꯠꯇꯨꯅ ꯊꯋꯥꯏ ꯇꯥꯅ ꯊꯤꯖꯕꯅꯤ ꯃꯇꯝ ꯆꯪꯅ꯫ ꯑꯗꯨꯅꯅꯦ, ꯑꯐꯕ, ꯑꯍꯦꯟꯕ ꯂꯧꯁꯤꯡ ꯋꯥꯈꯜ ꯆꯦꯟꯒꯗꯕꯅꯤ ꯏꯃꯧꯁꯤꯗꯤ꯫ ꯕꯥꯖꯤ꯫ ꯕꯥꯖꯤ, ꯊꯣꯡꯒꯥꯟꯗ ꯒꯥꯔꯤ ꯑꯃ ꯈꯥꯝꯂꯤꯕꯁꯤꯕꯨ? ꯂꯩꯁꯥꯕꯤꯁꯨ ꯅꯠꯇꯕ ꯃꯧ ꯍꯅꯨꯕꯤꯁꯤꯕꯨ ꯒꯥꯔꯤ ꯀꯛ ꯋꯥꯏꯗꯅ ꯄꯨꯔꯛꯏꯕ? ꯑꯣ, ꯄꯩꯁꯥ ꯄꯥꯝꯃꯨꯈ꯭ꯔꯦꯗꯀꯣ ꯁꯩꯇꯥ꯫ ꯁꯣꯝꯗꯅ ꯆꯥꯛꯀ ꯇꯣꯠꯅꯅꯕ ꯍꯦꯟꯖꯥꯡ ꯂꯩꯇꯗꯅ ꯃꯅꯤꯄꯨꯔꯒꯤ ꯚꯤꯇꯥꯃꯤꯟ ꯑꯣꯏꯔ ꯑꯣꯏꯔꯕ ꯃꯅꯥ ꯃꯁꯤꯡ, ꯃꯕꯨꯛ ꯇꯠꯂꯕ ꯁꯟꯅ ꯐꯥꯎꯕ ꯆꯥꯕꯤꯗ꯭ꯔꯕ ꯍꯋꯥꯏ ꯃꯅꯥ, ꯀꯣꯕꯤ ꯃꯅꯥ, ꯄꯥꯂꯤ ꯅꯥꯏꯅ ꯈꯅꯥꯎ ꯑꯁꯤꯗ ꯏꯟꯁꯤꯟꯕꯗ ꯆꯪꯉꯨ ꯌꯥꯗꯗꯅ ꯈꯨꯗꯣꯝꯕꯤꯅ ꯈꯔ ꯁꯨꯖꯟ, ꯏꯁꯤꯡꯅ ꯈꯔ ꯄꯨꯊ, ꯑꯗꯨꯒ ꯃꯥꯅ꯫ ꯂꯦꯡꯁꯤꯜꯂꯛꯂꯦ, ꯂꯦꯡꯁꯤꯜꯂꯛꯂꯦ꯫ ꯗ꯭ꯌꯨꯇꯤ ꯃꯪꯒꯣꯜ ꯑꯣꯛꯀꯗ꯭ꯔꯥ? ꯆꯩꯇꯨꯞ ꯑꯣꯏꯅ ꯑꯣꯛꯀꯗ꯭ꯔꯥ? ꯀ꯭ꯋꯥ ꯂꯥꯟꯒꯗ꯭ꯔꯥ? ꯃꯁꯝ ꯐꯣꯏꯒꯗ꯭ꯔꯣ? ꯕꯥꯖꯤ, ꯏꯅꯥꯎꯅꯤ ꯅꯨꯡꯁꯤꯅ ꯀꯣꯟꯕꯤꯔꯒ ꯃꯈꯧꯔꯤ ꯆꯔꯝꯕꯁꯦ ꯃꯦꯠꯈꯥꯏꯒꯦꯗꯣ, ꯕꯥꯖꯤ꯫ ꯉꯥꯏꯈꯣ, ꯉꯥꯏꯈꯣ, ꯉꯥꯏꯈꯣ꯫ ꯇꯨꯃꯤꯟ ꯂꯩꯌꯨ, ꯇꯨꯃꯤꯟ ꯂꯩꯌꯨ꯫ ꯏꯀꯨ ꯂꯩꯔꯤ ꯏꯕꯦꯝꯃ, ꯇꯨꯃꯤꯟ ꯂꯩꯌꯨꯀꯣ꯫ ꯏꯀꯨꯁꯦ, ꯆꯍꯤ ꯂꯤꯔꯕꯩ ꯃꯇꯤꯛ ꯂꯧꯁꯤꯡꯁꯨ ꯂꯤꯔꯕꯅꯤ꯫ ꯏꯃꯨꯡ ꯃꯅꯨꯡ ꯈꯠꯅꯔꯒ ꯂꯩꯀꯥꯏꯅ ꯀꯨꯝꯍꯩ ꯑꯣꯏꯅ ꯌꯦꯡꯉꯤ ꯍꯥꯏꯕꯁꯦ ꯑꯉꯥꯡ ꯐꯥꯎꯕ ꯆꯤꯟꯐꯥ ꯄꯨꯔꯕꯅꯤ꯫ ꯆꯤꯟꯗꯅ ꯊꯨꯝꯕ, ꯄꯨꯛꯇꯅ ꯁꯤꯗꯥꯃꯤꯁꯤꯒꯨꯝꯕ ꯋꯥꯍꯩ꯫ ꯕꯥꯖꯤ꯫ ꯏꯀꯨ ꯇꯧꯒꯦ, ꯏꯀꯨ ꯇꯧꯒꯦ꯫ ꯕꯥꯖꯤ꯫ ꯏꯀꯨ ꯇꯧꯒꯦ꯫ ꯀꯔꯤꯝꯇ ꯍꯪꯒꯣꯏꯔꯨꯅꯨ, ꯏꯀꯥꯏꯔꯨꯅꯨ, ꯅꯌꯨꯝꯅꯦ, ꯅꯌꯨꯝ꯫ ꯇꯨ, ꯐꯝꯃꯦꯟꯗ ꯐꯝꯃꯤꯁꯦ ꯑꯩꯈꯣꯏ ꯕꯥꯖꯤꯅꯤ꯫ ꯑꯣ, ꯑꯣ, ꯑꯣ꯫ ꯕꯦꯕꯥꯔ ꯀꯥꯏꯗꯅ ꯈꯨꯔꯨꯝ ꯃꯣꯏꯃꯤ ꯅꯪꯕꯨ꯫ ꯅꯆꯥꯅ ꯈꯨꯔꯨꯝꯖꯔꯤ꯫ ꯍꯩ, ꯀꯩꯅꯣꯅꯦ ꯍꯩ ꯕꯦꯝꯃ? ꯅꯪꯅ ꯃꯊꯣꯡ ꯃꯔꯝꯒ ꯑꯝꯇ ꯈꯪꯗꯕꯈꯩ ꯅꯀꯣꯛ ꯈꯨꯝꯖꯤꯜꯂꯦꯔꯒ ꯑꯩꯉꯣꯟꯗ ꯈꯨꯔꯨꯝꯃꯤꯕꯁꯤꯕꯨ? ꯅꯠꯇꯦ, ꯑꯩꯁꯤꯕꯨ ꯃꯍꯥꯗꯦꯕꯒꯤ ꯃꯨꯔꯇꯤ ꯑꯣꯏꯔꯕꯣꯏ ꯈꯜꯂꯨꯔꯕ꯭ꯔꯣ? ꯍꯧꯅ ꯂꯣꯆꯠ ꯈꯪꯕꯤ, ꯋꯥꯔꯛꯄꯤ ꯅꯆꯥꯅꯦ ꯕꯥꯖꯤ꯫ ꯑꯩ, ꯑꯩꯒꯤ ꯃꯤꯡꯗꯤ ꯕꯥꯖꯤ ꯀꯧꯗꯦ, ꯊꯝꯕꯧ ꯀꯧꯏ, ꯊꯝꯕꯧ꯫ ꯑꯩ, ꯅꯤꯄꯥ ꯃꯆꯥ꯫ ꯕꯥꯖꯤ꯫ ꯑꯩ, ꯏꯄꯥꯒꯤ ꯍꯦꯔꯣ ꯍꯅꯨꯕꯧ꯫ ꯏꯆꯥꯅ ꯁꯦꯟ ꯆꯪꯕꯃꯈꯩ ꯍꯟꯗꯛ ꯁꯥꯟꯅꯔꯛꯂꯤꯕ ꯂꯤꯂꯥ ꯑꯁꯤꯕꯨ ꯆꯩ ꯅꯤꯕ ꯀꯧꯕ꯭ꯔꯥ, ꯌꯨꯝ ꯀꯥꯏꯅꯕꯤ ꯊꯣꯟꯕ꯭ꯔꯥ, ꯅꯠꯇ꯭ꯔꯒ ꯍꯅꯨꯊꯪꯗ ꯆꯣꯞꯅꯕꯤ ꯍꯥꯏꯕ꯭ꯔꯣ? ꯀꯩꯅꯣꯅꯦ, ꯅꯨꯄꯤ ꯃꯆꯥꯁꯤꯅ ꯂꯤꯆꯩ ꯃꯔꯨꯗꯒꯤ ꯍꯦꯟꯅ ꯄꯤꯅꯤꯡꯉꯥꯏ ꯂꯩꯇ꯭ꯔꯕ ꯏꯄꯥꯗ ꯀꯩꯅꯣꯅꯦ ꯃꯥꯅ ꯄꯤꯌꯣꯅ ꯅꯤꯔꯤꯕꯁꯤꯕꯣ? ꯕꯥꯖꯤ, ꯃꯁꯝ 10-20 ꯈꯛ ꯆꯔꯥ ꯆꯔꯥ ꯍꯧꯔꯤꯕꯁꯦ ꯐꯣꯏꯗꯠꯍꯟꯕꯤꯒꯅꯨ ꯍꯥꯏꯔꯤ ꯑꯣꯏꯔꯝꯒꯅꯤꯌꯦ, ꯕꯥꯖꯤ꯫ ꯕꯥꯖꯤꯗ ꯅꯆꯥꯅ ꯄꯦꯁꯤꯃꯝ ꯑꯩꯈꯣꯏ ꯄꯤꯁꯛꯇ ꯄꯤꯖꯈꯤꯕ ꯄꯥꯎꯗꯨꯕꯨ? ꯔꯥꯁꯤ ꯐꯕ ꯏꯆꯥꯒꯤ ꯄꯥꯎꯕꯨꯗꯤ ꯏꯄꯥꯅ ꯐꯪꯉꯦ꯫ ꯑꯗꯨꯒ ꯏꯄꯥꯅ ꯊꯥꯈꯤꯕ ꯍꯔꯥꯎ ꯄꯥꯎꯖꯦꯟꯗꯨꯗꯤ ꯏꯆꯥ ꯑꯣꯐꯤꯁꯥꯔ ꯕꯥꯕꯨꯅ ꯐꯪꯕꯤꯗ꯭ꯔꯕꯣ? ꯕꯥꯖꯤ, ꯋꯥꯔꯧꯕꯤꯅꯨ꯫ ꯑꯩ ꯏꯇꯥꯎꯗꯨ ꯑꯉꯥꯡ ꯑꯣꯏꯔꯤꯉꯩꯗ ꯃꯅꯥꯀꯣꯡꯗꯨ ꯏꯁꯤꯡ ꯂꯥꯏꯈꯨꯟ ꯇꯧꯗꯨꯅ ꯀꯟꯅ ꯅꯥꯈꯤꯅ ꯍꯥꯏꯕꯅꯤ꯫ ꯑꯗꯩ ꯃꯥ ꯉꯥꯡꯕꯅ ꯑꯃ, ꯇꯥꯕꯅ ꯑꯃ ꯇꯧꯔꯛꯑꯕ ꯖꯥꯠꯂ ꯃꯥꯏ ꯉꯁꯤꯒꯤꯗꯨ? ꯐꯔꯦ, ꯐꯔꯦ, ꯐꯔꯦ꯫ ꯍꯧꯈꯤꯕꯅ ꯍꯧꯈ꯭ꯔꯦ꯫ ꯂꯥꯛꯀꯗꯧꯔꯤꯕꯁꯦ ꯀꯔꯤ ꯇꯧꯁꯤꯒꯦ ꯍꯥꯏꯕꯗꯣ ꯑꯩꯈꯣꯏ ꯈꯟꯅꯕ ꯇꯥꯔꯦ꯫ ꯁꯦ, ꯑꯩ ꯋꯥ ꯑꯃ ꯍꯪꯒꯦ꯫ ꯕꯦꯝꯃ, ꯅꯪꯕꯨ ꯀꯅꯥꯅꯣ? ꯀꯔꯤ ꯇꯧꯕ ꯂꯥꯛꯄꯅꯣ? ꯑꯩꯒꯤ ꯏꯆꯥ ꯃꯆꯥ ꯃꯔꯤ ꯂꯩꯔꯕꯁꯤꯒ ꯅꯪ ꯀꯔꯤ ꯍꯥꯏꯅꯕ ꯂꯩꯒꯦ, ꯍꯥ? ꯀꯔꯤ ꯋꯥꯍꯪꯅꯣ ꯕꯥꯖꯤꯒꯤꯗꯨꯕꯨ? ꯀꯔꯤ ꯋꯥꯍꯪꯅꯣ? ꯍꯩ! ꯏꯆꯥ ꯑꯣꯐꯤꯁꯥꯔꯗ ꯅꯠꯇꯦꯀꯣ ꯏꯄꯥꯅ ꯍꯪꯉꯤꯕꯁꯦ꯫ ꯃꯍꯨꯠ ꯁꯤꯜꯂꯒ ꯄꯔꯤꯈꯥ ꯊꯥꯕ ꯑꯐꯥꯎꯕ ꯁꯥꯕꯁꯤꯡ ꯗꯟꯗꯤ ꯐꯪꯉꯦ ꯁꯤ ꯀꯥꯎꯕꯤꯕ꯭ꯔꯥ ꯀꯩꯅꯣ? ꯕꯥꯖꯤꯒꯤ ꯋꯥꯍꯪꯗꯣ ꯍꯧꯖꯤꯛꯇ ꯂꯥꯛꯆꯔꯤꯕꯤ ꯍꯥꯏꯕꯗ ꯏꯟꯖꯒꯗꯕꯤ ꯅꯃꯧꯅ ꯊꯣꯛ ꯈꯨꯝꯖꯕꯗ ꯄꯛꯆꯔꯣꯏꯗꯧꯔꯦ꯫ ꯕꯥꯖꯤꯕꯨ ꯋꯥꯈꯜ ꯌꯥꯝ ꯂꯩꯌꯦꯅ ꯍꯥꯏꯕꯤꯈꯤꯗꯥꯏꯅꯦꯕ? ꯑꯩ, ꯅꯪ ꯋꯥ ꯉꯥꯡꯉꯛꯀꯅꯨ꯫ ꯕꯦꯝꯃ, ꯅꯪ ꯑꯩꯒꯤ ꯏꯆꯥꯁꯤ ꯃꯆꯥ ꯃꯔꯤ ꯂꯩꯔꯕ, ꯅꯨꯄꯤꯁꯨ ꯁꯤꯈꯤꯗ꯭ꯔꯤꯕ ꯅꯨꯄꯥꯅꯦ ꯍꯥꯏꯕꯁꯤ ꯅꯪ ꯍꯥꯟꯅ ꯈꯪꯉꯝꯗꯧ ꯃꯥꯟꯗꯦꯕꯣ꯫ ꯈꯪꯉꯝꯃꯗꯤ ꯅꯪ ꯂꯥꯛꯑꯝꯃꯣꯏꯕ꯫ ꯑꯁ, ꯕꯥꯖꯤ꯫ ꯕꯥꯖꯤ, ꯅꯆꯥ ꯍꯥꯟꯅ ꯂꯣꯏꯅ ꯈꯪꯖꯩꯌꯦ꯫ ꯍꯔꯦ, ꯍꯔꯦ, ꯍꯥꯟꯅ ꯈꯪꯉꯕ? ꯗꯤꯄꯛꯅ ꯑꯍꯟꯅꯤ, ꯔꯥꯖꯨꯅ ꯌꯥꯏꯃꯅꯤ, ꯔꯥꯝꯀꯨꯃꯥꯔꯅ ꯑꯍꯨꯝꯁꯨꯕꯅꯤ, ꯑꯗꯨꯒ ꯃꯦꯃꯤꯇꯥꯅ ꯏꯇꯣꯟ ꯇꯣꯝꯕꯤꯅꯤ꯫ ꯍꯔꯦ, ꯍꯔꯦ꯫ ꯑꯃꯠꯇ ꯆꯤꯠꯊꯗꯅ ꯈꯪꯖꯕꯗ ꯅꯠꯇꯅ ꯕꯥꯖꯤ, ꯃꯁꯛ ꯐꯥꯎꯕ ꯆꯤꯟꯐꯥꯁꯨ ꯄꯨꯖꯔꯦ꯫ ꯌꯨꯝꯁꯤꯒꯤ ꯐꯥꯎꯗꯣꯛ ꯐꯥꯎꯖꯤꯟ ꯐꯥꯎꯕ ꯅꯠꯇꯅ, ꯁꯣ ꯅꯨꯡ ꯊꯝꯐꯝ ꯐꯥꯎꯕ ꯂꯣꯏꯅ ꯈꯪꯖꯩꯌꯦ꯫ ꯏꯁ, ꯍꯔꯦ, ꯍꯔꯦ, ꯍꯔꯦ ꯀ꯭ꯔꯤꯁꯅ, ꯍꯔꯦ ꯀ꯭ꯔꯤꯁꯅ꯫ ꯇꯔꯦꯠ ꯇꯔꯥ ꯊꯣꯛꯅ ꯈꯟꯕ ꯃꯈꯩ ꯈꯟꯊꯖꯔꯕꯒꯤ ꯇꯨꯡꯗ, ꯏꯔꯥꯏꯕꯛꯀꯤꯅꯤꯀꯣ ꯈꯟꯗꯨꯅ ꯏꯃꯤꯠ ꯏꯅꯥ ꯆꯦꯠ ꯆꯦꯠ ꯎꯏꯁꯤꯟꯗꯨꯅ ꯂꯥꯛꯆꯔꯕꯅꯤ꯫ ꯍꯦ, ꯑꯩꯁꯦ ꯌꯨꯝ ꯑꯁꯤꯒꯤ ꯃꯕꯦꯝꯃꯅꯦ, ꯃꯕꯦꯝꯃ, ꯈꯪꯂꯦꯗꯅ? ꯑꯩꯁꯦ ꯏꯅꯥꯎꯅꯨꯄꯤ ꯑꯃ ꯂꯥꯛꯂꯤ ꯀꯥꯏꯅ ꯍꯔꯥꯎꯔꯤꯕꯣꯏ ꯅꯤꯡꯕ꯭ꯔꯅꯦꯍꯦ? ꯅꯆꯤꯟ ꯅꯈꯥ ꯐꯥꯏꯕ꯭ꯔꯩꯕꯨ ꯅꯈ꯭ꯌꯥꯠꯇꯣ ꯁꯦꯠꯂꯨꯔꯅꯦꯍꯦ! ꯍꯦꯔꯥ, ꯅꯪꯁꯨ ꯑꯝꯇ ꯐꯦꯟꯖꯜꯂꯛꯈꯤꯅꯨ ꯀꯩꯗꯧꯒꯦ? ꯂꯧꯁꯤꯡ ꯂꯩꯕ ꯊꯃꯣꯏ ꯆꯥꯎꯕ ꯕꯥꯖꯤꯅ ꯌꯥꯅ ꯌꯥꯅꯕ ꯑꯗꯨꯝ ꯁꯤꯟꯖꯅꯤ ꯈꯪꯉꯦ꯫ ꯑꯩ, ꯅꯨꯄꯤ ꯂꯣꯟꯕꯁꯦ ꯏꯃꯨꯡ ꯃꯍꯤ ꯂꯥꯡꯕꯇ ꯅꯠꯇꯅ ꯑꯥꯏꯟꯅꯁꯨ ꯌꯥꯗꯦ, ꯑꯗꯨꯒ ꯑꯩꯅꯁꯨ ꯌꯥꯗꯦ꯫ ꯑꯥꯏꯟꯁꯤ ꯂꯥꯏꯅ ꯁꯦꯝꯗꯦꯅꯦ, ꯕꯥꯖꯤ꯫ ꯍꯩꯃꯥ, ꯍꯩꯃꯥ꯫ ꯑꯩꯅ ꯅꯨꯄꯤ ꯑꯅꯤꯈꯛ ꯂꯣꯜꯂꯒ ꯊꯥꯛꯄ ꯉꯝꯃꯣꯏꯗꯕꯁꯨ ꯅꯠꯇꯕ꯫ ꯑꯣ, ꯅꯤꯄꯥꯅ ꯅꯨꯄꯤ ꯂꯣꯟꯕ ꯌꯥꯕꯅꯤꯅ ꯑꯥꯏꯟꯁꯨ ꯃꯤꯅ ꯁꯦꯝꯕꯅ ꯌꯥꯅ ꯌꯥꯅꯕ ꯁꯤꯟꯅꯔꯒ ꯂꯣꯏꯔꯦ ꯀꯩꯅꯣ꯫ ꯑꯩꯁꯨ ꯅꯨꯄꯥ ꯂꯣꯟꯕ ꯇꯥꯔꯦꯗꯅ꯫ ꯀ꯭ꯔꯤꯁꯅ, ꯀ꯭ꯔꯤꯁꯅ, ꯍꯔꯦ ꯍꯔꯦ꯫ ꯁꯤꯔꯝꯗꯥꯏꯁꯤꯗ ꯑꯩꯕꯨ ꯈꯪꯄ꯭ꯔꯦꯛ ꯈꯪꯄ꯭ꯔꯦꯛ ꯈꯪꯕ ꯋꯥꯁꯤ ꯌꯥꯝ ꯇꯥꯍꯟꯕꯤꯈ꯭ꯔꯦꯗꯀꯣ꯫ ꯆꯥꯎꯈꯠꯂꯛꯇꯅ ꯇꯧꯔꯤꯕ꯭ꯔꯥ ꯀꯩꯅꯣ, ꯁꯧꯕꯤꯡ ꯁꯧꯕꯤꯡ ꯂꯥꯎꯕ ꯋꯥꯍꯩꯁꯤꯕꯨ꯫ ꯑꯁ, ꯑꯩꯗꯤ ꯁꯥꯎꯔꯕꯅꯤꯗꯣ ꯍꯥꯏꯗꯨꯅ ꯑꯣꯟꯊꯣꯛꯅ ꯂꯥꯏꯅ ꯂꯥꯏꯅ ꯉꯥꯡꯅꯈ꯭ꯔꯦꯗ꯫ ꯃꯤ ꯑꯃꯅ ꯉꯝꯕꯁꯦ ꯃꯤ ꯑꯃꯅꯁꯨ ꯉꯝꯐꯝ ꯊꯣꯛꯄꯅꯤꯀꯣ꯫ ꯄꯦꯅꯥꯗꯕꯨ ꯈꯣꯝꯕꯥꯡꯕ ꯐꯖꯕꯅꯤ, ꯈꯠꯅꯕꯗꯅꯦ ꯅꯪ ꯈꯣꯝꯕꯥꯡꯉꯛꯈꯤꯅꯨꯅꯦ꯫ ꯕꯦꯝꯃ, ꯅꯪ ꯅꯁꯥꯅ ꯈꯪꯅ ꯂꯥꯛꯑꯕꯅꯤꯅ ꯍꯧꯖꯤꯛꯇꯤ ꯅꯪꯒꯤ ꯑꯄꯥꯝꯕꯗꯨ ꯀꯩꯅꯣ ꯍꯥꯏꯌꯨ ꯇꯥꯒꯦ꯫ ꯇꯣ, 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 ꯑꯗꯨꯒꯨꯝꯕ ꯋꯥꯉꯥꯡꯗꯨꯅꯤ ꯕꯥꯖꯤ, ꯋꯥꯍꯪꯗꯨꯅꯤ ꯂꯩꯕꯥꯛ ꯃꯆꯥ ꯇꯥꯕ ꯍꯥꯏꯔꯤꯁꯦ꯫ ꯑꯩ, ꯅꯪ ꯑꯍꯜ ꯂꯩꯌꯨ꯫ ꯑꯃ ꯑꯣꯏꯕꯒꯤ ꯋꯥꯍꯪ ꯍꯥꯏꯕꯗꯣ꯫ ꯇꯨꯃꯤꯟꯅ ꯂꯩꯌꯨꯅꯦ ꯅꯪ꯫ ꯕꯥꯖꯤ꯫ ꯅꯆꯥꯅ ꯌꯨꯝꯁꯤꯒꯤ ꯑꯅꯤꯁꯨꯕꯤ ꯃꯕꯦꯝꯃ ꯑꯣꯏꯗꯨꯅ ꯏꯆꯦ ꯏꯕꯦꯝꯃꯅ ꯆꯤꯠꯊꯍꯧꯕ ꯕꯥꯖꯤ ꯑꯃꯗꯤ ꯃꯥꯒꯤ ꯁꯦꯕꯥ ꯃꯇꯣꯟ ꯂꯣꯝꯅ ꯇꯧꯖꯒꯦ꯫ ꯅꯃꯧ ꯑꯅꯤꯒꯤ ꯁꯦꯕꯥꯗ ꯕꯥꯖꯤ ꯏꯪꯅ ꯆꯤꯛꯅ ꯅꯨꯡꯉꯥꯏꯅ ꯄꯥꯟꯕꯤꯌꯣ꯫ ꯑꯦ, ꯑꯩꯒꯤꯗꯤ ꯏꯃꯧ ꯑꯃ ꯂꯩꯔꯤꯕꯁꯤꯅ ꯇꯧꯕꯤꯕ ꯁꯦꯕꯥꯗꯣ ꯃꯗꯨꯅ ꯍꯦꯟꯗꯣꯛꯃꯟꯈ꯭ꯔꯦ ꯏꯕꯦꯝꯃ꯫ ꯑꯅꯤꯁꯨꯕꯒꯤ ꯃꯊꯧ ꯇꯥꯗ꯭ꯔꯦꯅꯦꯍꯦ꯫ ꯍꯌꯦꯡ ꯁꯦꯕꯥ ꯃꯨꯟꯅꯔꯛꯇꯅ ꯈꯟꯅꯔꯒ ꯑꯩ ꯕꯤꯆꯥꯔ ꯉꯝꯃꯣꯏ꯫ ꯃꯗꯨꯁꯨ ꯑꯆꯨꯝꯕꯅꯦ ꯕꯥꯖꯤ꯫ ꯈꯨꯠꯆꯥꯕꯤ ꯃꯊꯃꯣꯏꯁꯨ ꯈꯪꯂꯕꯤ ꯏꯆꯦꯅ ꯕꯥꯖꯤꯒꯤ ꯁꯦꯕꯥ ꯇꯧꯍꯟꯕꯤꯔꯣ꯫ ꯑꯗꯨꯒ ꯅꯆꯥꯅ ꯃꯥꯒꯤ ꯁꯦꯕꯥ ꯑꯣꯏꯅ ꯇꯧꯖꯔꯒꯦ, ꯁꯦꯕꯥ ꯃꯨꯟꯅꯗꯅꯕ꯫ ꯃꯃꯥꯏ ꯑꯁꯦ ꯀꯌꯥꯗ ꯀꯟꯈ꯭ꯔꯕꯅꯣꯅꯦꯍꯦ! ꯃꯆꯤꯜ ꯑꯁꯤꯁꯨ ꯊꯥꯕ ꯍꯧꯔꯤꯅꯦ ꯃꯁꯦ, ꯄꯥꯊꯤ ꯀꯣꯝꯊꯤ ꯑꯣꯏꯔꯁꯨ꯫ ꯈꯨꯠꯁꯦ, ꯈꯨꯠꯁꯦ ꯄꯔꯦꯡ ꯄꯔꯦꯡ ꯍꯦꯛ ꯆꯠꯂꯛꯏꯀꯣ꯫ ꯃꯤꯠꯁꯦ ꯑꯉꯥꯡꯕ ꯎꯔꯛꯏꯀꯣ ꯅꯪ, ꯅꯪꯀꯣ ꯅꯪ꯫ ꯍꯥꯏ, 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 ꯏꯕꯦꯝꯃ, ꯅꯪꯁꯦ ꯌꯨꯝꯁꯤꯗ ꯂꯩꯕꯁꯤ ꯇꯁꯦꯡꯅ ꯅꯨꯡꯉꯥꯏꯗꯧ ꯃꯥꯟꯗꯦꯅꯦꯍꯦ꯫ ꯅꯇꯣꯝꯇ ꯇꯣꯉꯥꯟ ꯇꯥꯅꯤꯅꯦ꯫ ꯑꯗꯨꯅꯅꯦ, ꯍꯥꯃꯨ ꯍꯥꯃꯨ, ꯑꯝꯍꯥꯅꯤ꯫ ꯂꯩꯁꯥꯕꯤ ꯑꯣꯏꯔꯕꯗꯤ ꯖꯇ꯭ꯔꯥ ꯀꯥꯏ ꯐꯗꯦꯅ ꯈꯔ ꯑꯗꯨꯝ ꯃꯈꯟꯅꯕ ꯌꯥꯕ꯫ ꯑꯗꯨꯅꯅꯦ, ꯅꯁꯥ ꯋꯥꯏ ꯁꯪꯉꯤꯉꯩꯁꯤꯗ ꯅꯌꯨꯝꯗ ꯍꯜꯂꯒꯅꯦ ꯅꯨꯡꯉꯥꯏꯅ ꯂꯩꯔꯨꯆꯣꯅꯦ ꯏꯕꯦꯝꯃ꯫ ꯅꯠꯇ꯭ꯔꯒꯅ ꯍꯦ, ꯑꯇꯣꯞꯄ ꯅꯨꯄꯤ ꯁꯤꯈ꯭ꯔꯕ ꯅꯨꯄꯥ ꯑꯃ ꯐꯥꯒꯦꯔꯥ ꯀꯩꯅꯣ? ꯀꯩꯅꯣ, ꯀꯩꯅꯣ, ꯀꯩꯅꯣ ꯕꯥꯖꯤꯅ ꯍꯥꯏꯕꯤꯔꯤꯗꯨꯕꯨ? ꯑꯩꯅ ꯍꯥꯏꯔꯤꯕꯁꯦ, ꯏꯆꯥꯒꯤ ꯐꯅꯕ ꯈꯛ ꯅꯠꯇꯅ ꯑꯩꯈꯣꯏ ꯏꯃꯨꯡꯁꯤꯒꯤ ꯁꯥꯟꯇꯤ ꯊꯨꯒꯥꯏꯗꯅꯕꯅꯤꯅꯦ꯫ ꯁꯦ, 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 ꯅꯪꯗꯧꯅ ꯅꯨꯄꯤ ꯑꯅꯤ ꯑꯃꯁꯨ ꯂꯩꯅꯦꯅ ꯂꯥꯛꯑꯝꯃꯕꯅꯤꯅꯦ꯫ ꯑꯩꯅ ꯒ꯭ꯌꯥꯟ ꯇꯥꯅ ꯁꯤꯅꯤ ꯗꯨꯅꯦꯅ ꯋꯥꯔꯤ ꯇꯧꯕꯗꯩꯗꯤ ꯃꯇꯣꯝꯇ ꯇꯨꯡꯒꯤ ꯒ꯭ꯌꯥꯟ ꯂꯥꯛꯆꯗꯨꯅ ꯍꯟꯈ꯭ꯔꯦ꯫ ꯍꯩ, ꯑꯗꯨꯒꯅꯦ, ꯍꯩ, ꯑꯃꯗꯤ ꯏꯆꯥ ꯅꯤꯄꯥꯁꯤꯅ ꯁꯥꯞ ꯀꯣꯟꯊꯤ 33ꯅꯤꯁꯦ ꯃꯥꯅ ꯇꯧꯔꯝꯃꯤꯕ꯫ ꯕꯦꯝꯃ, ꯑꯗꯨꯅ ꯅꯪ ꯀꯥꯟꯅꯔꯣꯏꯅꯦ, ꯍꯩ꯫ ꯀꯩꯅꯣ, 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 ꯕꯥꯖꯤꯅ ꯃꯤꯒꯤ ꯑꯣꯟꯅꯅꯕ ꯍꯥꯏꯖꯤꯜꯂꯤ꯫ ꯑꯦ, ꯅꯪ ꯇꯨꯃꯤꯟ ꯂꯩꯌꯨ꯫ ꯕꯥꯖꯤ꯫ ꯑꯗꯨꯅꯅꯦ, ꯅꯪ ꯅꯇꯣꯝꯇ ꯍꯟꯕ ꯀꯤꯔꯕꯁꯨ, ꯑꯩ ꯊꯤꯟꯒꯦ, ꯑꯩ ꯊꯤꯟꯒꯦ꯫ ꯅꯠꯇꯦ, ꯕꯥꯖꯤꯅ ꯉꯥꯡꯕꯤꯔꯤꯗꯨꯕꯨ ꯃꯤꯔꯣꯜ ꯂꯥꯏꯃꯤ꯫ ꯑꯦ, ꯑꯩꯅ ꯉꯥꯡꯉꯤꯁꯤ ꯃꯤꯔꯣꯟ ꯅꯠꯇ꯭ꯔꯗꯤ ꯀꯛꯆꯦꯡ ꯃꯔꯣꯜꯂꯣ? ꯍꯥ? ꯇꯨꯡꯒꯤ ꯊꯣꯛꯂꯒꯗꯕꯁꯤꯡꯗꯣ ꯅꯪꯗꯤ ꯀꯔꯤꯝꯇ ꯈꯪꯄꯣꯠꯇꯦꯅꯦ, ꯍꯥ? ꯏꯕꯦꯝꯃ ꯑꯔꯤ ꯅꯧꯅ ꯌꯨꯝꯁꯤꯒꯤ ꯃꯕꯦꯝꯃ ꯃꯍꯨꯠ ꯁꯤꯜꯂꯕꯅꯤꯅ, ꯑꯔꯤꯕꯤ ꯑꯩꯅ ꯂꯩꯊꯔꯨꯕꯒꯤ ꯀꯔꯤꯕꯨ ꯑꯃꯨꯛ ꯀꯥꯟꯅꯔꯨꯒꯅꯤ? ꯏꯋꯥ ꯏꯄꯨꯔꯣꯏꯕꯒꯤ ꯃꯔꯨꯝ ꯊꯨꯞ, ꯏꯆꯥ ꯏꯁꯨꯒꯤ ꯀꯨꯝꯍꯩ ꯌꯦꯡꯖꯒꯦ ꯍꯥꯏꯕꯒꯤꯗꯃꯛꯇꯕꯨ ꯏꯃꯥ ꯏꯄꯥ ꯅꯨꯡꯁꯤꯔꯕ ꯀꯌꯥ ꯑꯃ ꯊꯥꯗꯣꯛꯂꯝꯗꯨꯅ ꯌꯨꯝ ꯉꯟꯇꯥ ꯄꯥꯟꯖꯔꯛꯄꯅꯤ꯫ ꯏꯅꯥꯎ ꯏꯕꯦꯝꯃꯅ ꯄꯥꯟꯕꯤꯍꯧꯕ ꯇꯥꯔꯕꯅꯤꯅ, ꯑꯉꯥꯡꯁꯤꯡ ꯑꯁꯤꯗꯤ ꯏꯅꯥꯎ ꯏꯕꯦꯝꯃꯅ ꯂꯥꯛꯅꯕꯤꯍꯧꯕ ꯇꯥꯔꯦꯅꯦꯀꯣ꯫ ꯍꯣꯏ, ꯏꯆꯦ ꯏꯕꯦꯝꯃ, ꯅꯅꯥꯎ ꯂꯥꯏꯕꯛ ꯑꯃꯨꯛꯇ ꯌꯦꯡꯖꯍꯧꯕ ꯇꯥꯔꯦ꯫ ꯀꯅꯥꯅ ꯅꯪꯕꯨ ꯆꯠꯈ꯭ꯔꯣ ꯇꯥꯟꯈ꯭ꯔꯒꯦ? ꯁꯀꯨꯟꯇꯂꯥ ꯊꯤꯜꯂꯝꯗꯥꯏꯗ ꯀꯟꯕ ꯃꯨꯅꯤꯅ ꯃꯆꯥꯅꯨꯄꯤꯗ ꯄꯤꯈꯤꯕ ꯄꯥꯎꯇꯥꯛ, ꯂꯣꯟꯅꯕꯤ ꯅꯆꯦ ꯄꯣꯛꯃꯤꯟꯅꯕꯤ ꯅꯆꯦ ꯑꯃꯅꯤ ꯈꯟꯒꯗꯕꯅꯤ ꯍꯥꯏꯅ ꯂꯥꯏꯔꯤꯛꯇ ꯁꯥꯁꯇ꯭ꯔꯗ ꯂꯥꯎꯔꯤꯗꯨꯕꯨ ꯅꯪꯕꯨ ꯀꯥꯎꯔꯕ꯭ꯔꯣ, ꯑꯄꯪꯕꯤ? ꯅꯅꯥꯎꯃꯛꯅꯤ ꯈꯜꯂꯨꯅꯦꯍꯦ ꯅꯪꯕꯣ꯫ ꯅꯪꯅ ꯉꯥꯡꯂꯛꯄꯁꯦ ꯔꯥꯁꯤ ꯑꯣꯟꯊꯣꯛꯅꯁꯨ ꯀꯟꯈ꯭ꯔꯦꯗꯀꯣ꯫ ꯈꯣꯏꯗꯧ ꯑꯁꯦ ꯆꯝꯄ꯭ꯔꯥꯗ ꯁꯣꯗꯥ ꯕꯥꯏꯒꯞ ꯊꯥꯛꯄꯗꯧꯅ ꯍꯦꯛ ꯁꯧꯏꯀꯣ ꯅꯪ꯫ ꯅꯨꯡꯁꯤꯕꯤ, ꯍꯦ, ꯅꯪꯒꯤꯁꯦ ꯑꯩꯕꯨ ꯎꯁꯤꯠꯇ꯭ꯔꯤꯕ꯭ꯔꯥ? ꯅꯃꯥꯏꯗꯣ ꯑꯣꯟꯁꯤꯟꯕꯤꯔꯛꯀꯅꯣ꯫ ꯑꯩꯒꯤ ꯃꯍꯧꯁꯥꯒꯤ ꯃꯤꯆꯤꯡꯗꯣ ꯍꯧꯔꯛꯇꯨꯅꯅꯦ, ꯅꯪꯀꯣ, ꯅꯪ ꯉꯁꯤ ꯁꯤꯃꯤꯟꯅꯕ ꯁꯣꯏꯔꯣꯏꯀꯣ ꯅꯪ꯫ ꯍꯦ, ꯅꯪꯒꯤꯁꯦ ꯑꯩꯕꯨ ꯎꯁꯤꯠꯇ꯭ꯔꯕ ꯅꯠꯇ꯭ꯔꯥ? ꯑꯩꯕꯨ ꯎꯁꯤꯠꯇ꯭ꯔꯤꯕ꯭ꯔꯣ? ꯅꯪꯕꯨꯗꯤ ꯀꯔꯤ ꯌꯦꯡꯗꯨꯅ ꯑꯩꯅ ꯎꯁꯤꯠꯀꯗꯧꯔꯤꯕ? ꯅꯪꯁꯦ ꯑꯩꯒꯤ ꯅꯨꯄꯤꯅꯤꯅꯦꯍꯦ, ꯅꯨꯄꯤ꯫ ꯑꯍꯥꯌꯣ! ꯍꯥꯏ, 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 ꯍꯥꯏ! ꯌꯨꯝꯁꯤꯒꯤ ꯃꯀꯣꯛ ꯑꯩꯅ ꯉꯥꯡꯉꯤꯉꯩꯁꯤꯗ ꯏꯈꯥ ꯊꯥꯕ ꯅꯈꯣꯏꯅ ꯑꯆꯣꯞ ꯑꯔꯦꯡ ꯈꯪꯗꯅ ꯄꯉꯥꯡ ꯉꯥꯡꯅꯔꯤꯁꯤꯕꯨ ꯀꯔꯤꯒꯤꯅꯣꯏꯕ? ꯍꯥ? ꯀꯔꯤꯒꯤꯅꯣꯏꯃꯤ? ꯅꯈꯣꯏ ꯄꯨꯝꯅꯃꯛꯁꯦ ꯌꯨꯝ ꯊꯨꯒꯥꯏꯕꯗ ꯁꯤꯟꯕ ꯑꯥꯏꯟꯅ ꯌꯥꯗꯕ ꯉꯥꯛꯇꯅꯤ ꯍꯥꯏꯗꯨꯅ ꯌꯨꯝ ꯑꯁꯤꯗꯒꯤ ꯇꯥꯟꯊꯣꯛꯑꯦꯔꯒ ꯏꯁꯨꯁꯤꯡꯁꯤꯒ ꯂꯩꯃꯤꯟꯅꯧ ꯍꯥꯏꯕ꯭ꯔꯣ ꯑꯩꯕꯣ? ꯕꯥꯖꯤ, ꯑꯩꯁꯦ ꯑꯣꯟꯊꯣꯛꯅ ꯂꯥꯏꯕꯛ ꯊꯤꯔꯕꯤꯅꯤ ꯕꯥꯖꯤ꯫ ꯂꯩꯁꯥꯔꯤꯉꯩꯗꯁꯨ ꯑꯩꯁꯦ ꯑꯃꯨꯛ ꯆꯤꯡꯕꯤꯔꯨꯔꯦꯗꯣ꯫ ꯂꯩꯀꯥꯏ ꯍꯧꯗꯨꯅ ꯆꯩꯇꯨꯞꯀ ꯋꯥꯀꯣꯛꯀ ꯆꯦꯟꯊꯣꯔꯛꯇꯨꯅ ꯑꯩꯕꯨ ꯂꯧꯖꯒꯦ ꯍꯣꯠꯅꯖꯔꯤꯕ ꯍꯦꯔꯣꯗꯣ ꯃꯌꯥꯝ ꯆꯪꯗꯨꯅ ꯀꯥꯎꯕꯒ ꯅꯦꯞꯄꯒ ꯊꯤꯟꯕꯒꯗ ꯕꯩꯇꯔꯅꯤ ꯊꯣꯡ ꯂꯥꯟꯊꯣꯛꯈ꯭ꯔꯦ꯫ ꯑꯗꯨꯕꯨ ꯆꯦꯡꯉꯨꯔꯕꯤ ꯍꯥꯏꯕꯤ ꯃꯤꯡꯆꯠꯇꯨꯃꯗꯤ ꯄꯥꯝꯗ ꯄꯥꯝꯗ ꯄꯤꯔꯝꯃꯦ꯫ ꯑꯗꯨꯗꯒꯤꯗꯤ ꯏꯃꯥꯈꯣꯏꯅ ꯍꯥꯏꯅ ꯁꯤꯡꯅꯕꯤꯗꯨꯅ ꯑꯩꯕꯨ ꯃꯆꯥꯒꯨꯝ ꯂꯨꯅ ꯆꯥꯟꯅ ꯇꯧꯕꯤꯒꯗꯕꯅꯤ ꯍꯥꯏꯗꯨꯅ ꯑꯍꯜ ꯑꯃꯗ ꯑꯃꯨꯛ ꯆꯍꯤ 3ꯂꯣꯝ ꯏꯪꯅ ꯆꯤꯛꯅ ꯂꯩꯖꯔꯨꯔꯦ꯫ ꯂꯩꯅꯤ, ꯂꯩꯅꯤ꯫ ꯏꯔꯥꯏꯕꯛꯅ ꯊꯤꯖꯔꯤꯁꯨ ꯒꯥꯔꯤ ꯒꯨꯔꯨꯡ ꯆꯠꯄꯗ ꯏꯄꯨꯔꯣꯏꯕꯗꯨꯁꯨ ꯑꯗꯨꯝ ꯆꯠꯈ꯭ꯔꯦ꯫ ꯀꯂꯥꯡ ꯍꯦꯛ ꯄꯦꯜꯂꯤ꯫ ꯂꯨꯈ꯭ꯔꯥꯕꯤ ꯍꯥꯏꯕ ꯃꯤꯡꯆꯠꯇꯣ ꯑꯅꯤꯁꯨꯕꯤ ꯑꯣꯏꯅ ꯑꯃꯨꯛ ꯐꯪꯖꯗꯨꯅ ꯏꯄꯥꯝꯗ ꯀꯩꯗꯧꯔꯨꯒꯗꯕꯅꯣ ꯍꯥꯏꯗꯨꯅ ꯃꯇꯝ ꯈꯔꯃꯨꯛ ꯂꯩꯖꯔꯦ꯫ ꯏꯁ, ꯀꯌꯥꯗ ꯍꯩꯈ꯭ꯔꯕ ꯃꯆꯤꯟꯅꯣ ꯌꯦꯡꯉꯨꯅꯦ꯫ ꯏꯌꯨꯝ ꯀꯧꯕꯗ ꯄꯥꯟꯖꯔꯔꯣꯏ ꯈꯟꯗꯨꯅ ꯏꯪꯅ ꯂꯩꯖꯔꯝꯕꯗꯒꯤ ꯉꯁꯤ ꯑꯃꯨꯛ ꯁꯥꯍꯦꯕꯤ ꯇꯨꯡ ꯏꯟꯗꯨꯅ ꯂꯥꯛꯆꯔꯦ꯫ ꯁꯤꯗ ꯑꯃꯨꯛ ꯈꯂꯤ ꯈꯂꯤ ꯂꯥꯛꯂꯒ ꯑꯃꯨꯛ ꯈꯂꯤ ꯈꯂꯤ ꯍꯜꯂꯕꯗꯤ ꯑꯩꯕꯨ ꯂꯩꯀꯥꯏꯅ ꯀꯔꯤ ꯍꯥꯏꯅꯒꯗꯣꯏꯅꯣꯕ? ꯑꯩꯕꯨ ꯃꯤꯅ ꯀꯔꯤ ꯉꯥꯡꯅꯗꯣꯏꯅꯣꯕ? ꯕꯥꯖꯤ, ꯃꯥꯒꯤ ꯄꯨꯟꯁꯤꯒꯤ ꯋꯥꯔꯤꯁꯤ ꯇꯥꯕꯗ ꯅꯨꯡꯁꯤꯕꯤꯗꯕ꯭ꯔꯥ, ꯕꯥꯖꯤ? ꯋꯥꯔꯤ ꯂꯥꯏꯔꯤꯛ ꯇꯥꯕꯗꯗꯤ ꯕꯥꯖꯤꯁꯨ ꯑꯣꯛ ꯈꯣꯡꯒꯩ ꯍꯦꯛ ꯀꯞꯄꯤ꯫ ꯑꯁ, ꯌꯥꯝ ꯅꯨꯡꯁꯤꯅꯦꯍꯦ, ꯌꯥꯝ ꯅꯨꯡꯁꯤꯅꯦ ꯏꯄꯥ꯫ ꯃꯥꯒꯤ ꯄꯨꯟꯁꯤꯒꯤ ꯋꯥꯔꯤꯁꯦ ꯇꯥꯕꯗ ꯐꯨꯡꯒꯥ ꯋꯥꯔꯤꯒꯨꯝꯅ ꯌꯥꯝ ꯅꯨꯡꯉꯥꯏꯈ꯭ꯔꯦ꯫ ꯑꯏꯕ ꯑꯍꯩꯕ ꯑꯃꯅꯒ ꯐꯖꯅ ꯏꯊꯣꯛꯑꯕꯗꯤ, ꯁꯄꯥꯠ ꯑꯃꯒ ꯌꯣꯜꯂꯕꯗꯤ ꯄꯩꯁꯥ ꯇꯥꯟꯕ ꯌꯥꯅꯤꯍꯦ, ꯄꯩꯁꯥ ꯌꯥꯝ ꯐꯪꯅꯤ꯫ ꯅꯨꯄꯤ ꯂꯣꯟꯕ ꯄꯥꯝꯗꯨꯅ ꯂꯧꯔꯛꯄ ꯅꯠꯇꯦꯕ ꯕꯥꯗꯤ ꯍꯟꯗꯛꯀꯤꯁꯤꯗꯤ꯫ ꯃꯥꯒꯤ ꯋꯥꯔꯤꯁꯤ ꯇꯥꯔꯨꯕꯗꯒꯤ ꯅꯨꯡꯁꯤꯃꯟꯈ꯭ꯔꯗꯨꯅ ꯆꯔꯥ ꯍꯦꯜꯂꯕꯁꯨ ꯍꯦꯟꯃꯤꯟꯅꯔꯒꯦꯗꯨꯅ ꯂꯥꯛꯃꯤꯟꯅꯔꯕꯅꯦꯕ ꯕꯥꯖꯤ꯫ ꯐꯜꯂꯣ ꯍꯩ! ꯏꯆꯥꯗꯤ ꯃꯤꯅꯨꯡꯁꯤ ꯌꯦꯡꯕꯗ ꯂꯝꯖꯥ ꯄꯨꯔꯦꯗꯅ꯫ ꯑꯗꯨꯅ ꯕꯥꯖꯤ, ꯏꯆꯦꯅ ꯂꯩꯕꯤꯈꯤꯒꯦ ꯍꯥꯏꯔꯕꯁꯨ ꯀꯥꯏꯗꯦ꯫ ꯏꯅꯥꯎ ꯑꯃ ꯂꯥꯛꯂꯦ, ꯌꯨꯝꯁꯤꯒꯤ ꯑꯀꯨꯞ ꯑꯇꯥ ꯄꯨꯖꯍꯧꯔꯁꯅꯨ, ꯏꯄꯥꯝꯗ ꯅꯨꯡꯉꯥꯏꯅ ꯂꯩꯔꯨꯔꯒꯦ ꯍꯥꯏꯔꯕꯁꯨ ꯏꯆꯦꯒꯤ ꯈꯨꯁꯤꯅꯦ꯫ ꯅꯅꯥꯎꯒ ꯂꯩꯃꯤꯟꯅꯅꯕ ꯅꯨꯡꯉꯥꯏꯇꯦ ꯍꯥꯏꯔꯕꯁꯨꯅꯦ, ꯑꯩꯒꯤꯗꯃꯛꯇ ꯁꯥꯍꯦꯕꯅ ꯌꯨꯝ ꯑꯃ ꯇꯣꯉꯥꯟꯅ ꯁꯥꯖꯅꯤ꯫ ꯁꯥꯒꯦ꯫ ꯃꯗꯨꯗ ꯁꯥꯍꯦꯕ ꯏꯕꯥꯅꯤꯇꯪ ꯂꯩꯌꯨ ꯍꯥꯏꯔꯕꯁꯨ ꯂꯩꯖꯒꯦ ꯕꯥꯖꯤ꯫ ꯑꯩ ꯀꯔꯤꯃꯠꯇ ꯁꯥꯎꯖꯔꯣꯏ꯫ ꯇꯧꯕꯇꯕꯨꯅꯦ ꯕꯥꯖꯤ, ꯑꯩ ꯁꯤꯔꯤꯕ ꯐꯥꯎꯕꯇꯪꯗꯤ ꯂꯩꯇꯕ ꯃꯌꯥꯗꯔꯦ꯫ ꯁꯤꯗꯕꯨ ꯑꯝꯇ ꯈꯟꯕꯤꯌꯨ ꯕꯥꯖꯤ꯫ ꯕꯥꯖꯤꯅ ꯑꯩꯗꯤ ꯑꯍꯟꯅꯤ ꯉꯝꯃꯤ ꯑꯗꯨꯅ ꯀꯔꯤ ꯍꯥꯏꯅ ꯃꯔꯥꯟ ꯁꯤꯔꯒ ꯃꯥꯕꯨ ꯇꯥꯟꯊꯣꯛꯄꯤꯗꯣꯔꯤꯅꯣꯕ? ꯃꯥꯒꯤ ꯋꯥꯗꯤ ꯁ꯭ꯋꯥꯏꯗ ꯂꯣꯏꯔꯦꯅꯦ ꯕꯥꯖꯤ꯫ ꯍꯔꯦ ꯍꯔꯦ, ꯍꯔꯦ ꯀ꯭ꯔꯤꯁꯅ, ꯍꯔꯦ ꯀ꯭ꯔꯤꯁꯅ, ꯃꯪꯂꯥꯜꯂꯅꯦ ꯍꯧꯖꯤꯛꯁꯤꯕꯣ? ꯏꯁ, ꯑꯐꯥꯎꯕꯤꯁꯦ ꯀꯌꯥꯗꯅꯣ ꯌꯦꯡꯉꯨꯅꯦꯍꯦ꯫ ꯀꯣꯟꯊꯣꯡ ꯐꯥꯎꯕ ꯀꯥꯟꯁꯤꯜꯂꯛꯇ꯭ꯔꯤꯕ ꯃꯥꯅ ꯌꯨꯝ ꯄꯨꯅꯅꯕ ꯐꯩꯖꯥ ꯈꯥꯛ ꯁꯥꯈ꯭ꯔꯦ ꯍꯥꯏꯃꯤ꯫ ꯏꯃꯥ ꯏꯕꯦꯝꯃ, ꯏꯃꯥ ꯏꯕꯦꯝꯃ, ꯀꯩꯅꯣꯅꯦ ꯇꯧꯔꯤꯁꯤꯕꯣ? ꯃꯔꯤꯡ ꯖꯦꯟꯗꯤ ꯂꯩꯗꯧꯔꯤꯗ꯫ ꯑꯗꯨꯕꯨꯗꯤ ꯅꯆꯥꯅ ꯈꯜꯂꯒ ꯕꯥꯖꯤ꯫ ꯍꯦ! ꯑꯁꯨꯛ ꯃꯔꯥꯏꯕꯛ ꯊꯤꯔꯕꯤ ꯅꯨꯄꯤ ꯑꯃꯒꯤ ꯄꯨꯟꯁꯤ ꯀꯟꯕꯤꯕꯕꯨ ꯅꯣꯔꯣꯛ ꯇꯥꯔꯕ꯭ꯔꯣ? ꯅꯣꯔꯣꯛ ꯇꯥꯒꯗ꯭ꯔꯣ? ꯑꯩꯒꯤꯁꯤꯕꯨ ꯑꯥꯏꯟꯅ ꯌꯥꯗꯕ ꯅꯨꯄꯤ ꯈꯨꯂꯣꯜꯂꯣ? ꯃꯈꯣꯡ ꯃꯈꯨꯠ ꯇꯦꯛꯄꯁꯨ ꯅꯠꯇꯦ, ꯃꯔꯥꯏ ꯁꯨ ꯅꯣꯝꯖꯅꯤ꯫ ꯑꯋꯥꯠ ꯑꯄꯥ ꯈꯔ ꯃꯦꯟꯕꯤꯔꯒ ꯂꯣꯏꯔꯦ꯫ ꯃꯥꯅ ꯍꯥꯏꯒꯨꯝꯕꯗꯅ ꯌꯨꯝ ꯃꯆꯥ ꯑꯃ ꯁꯥꯕꯤꯔꯒ ꯇꯣꯉꯥꯟꯅ ꯃꯔꯥꯏ ꯂꯩꯖꯅꯤ ꯕꯥꯖꯤ꯫ ꯍꯔꯦ, ꯍꯔꯦ꯫ ꯕꯥꯖꯤ, ꯁ꯭ꯋꯥꯏꯗ ꯑꯗꯨꯝ ꯂꯦꯞꯅꯔꯁꯤꯗ ꯕꯥꯖꯤ꯫ ꯍꯔꯦ, ꯍꯔꯦ꯫ ꯑꯣ, ꯀꯕꯣꯛꯂꯩꯈꯣꯏꯅ ꯕ꯭ꯔꯤꯟꯗꯥꯕꯟ ꯆꯠꯀꯅꯦꯅ ꯍꯥꯏꯗꯨꯕꯨ ꯀꯗꯧꯉꯩ ꯑꯣꯏꯔꯤꯕꯖꯥꯠꯅꯣ? ꯑꯩꯕꯨ ꯃꯇꯨꯡ ꯏꯟꯅꯍꯧꯔꯁꯤꯔꯅꯦ? ꯋꯥꯈꯜ ꯈꯔ ꯃꯨꯟꯅ ꯇꯧꯕꯤꯌꯨ, ꯄꯨꯛꯅꯤꯡ ꯐꯥꯊꯕꯤꯌꯨ ꯕꯥꯖꯤ꯫ ꯕꯥꯖꯤꯒꯤ ꯏꯆꯥ ꯅꯨꯄꯤꯗ ꯍꯦꯛ ꯑꯣꯏꯔꯝꯃꯕꯗꯤ ꯕꯥꯖꯤ ꯀꯔꯤ ꯈꯟꯒꯗꯒꯦ? ꯁꯥꯁꯇ꯭ꯔꯗ ꯍꯥꯏꯔꯤꯕꯗꯤ ꯕꯥꯖꯤ, ꯍꯥꯠꯄꯕꯨꯗꯤ ꯀꯟꯕꯤꯕꯅ ꯆꯥꯎꯋꯦꯅ ꯕꯥꯖꯤꯅ ꯇꯥꯛꯄꯤꯈꯤꯕꯗꯥꯏꯅꯦ ꯕꯥꯖꯤ꯫ ꯃꯥꯒꯤ ꯂꯥꯏꯕꯛꯅꯦ ꯑꯩꯒꯤ꯫ ꯍꯩ, ꯍꯩ, ꯏꯃꯥ, ꯀꯩꯗꯧꯔꯦ? ꯀꯩꯅꯣ ꯇꯧꯊꯣꯛꯄꯁꯤꯕꯣ? ꯍꯩ, ꯑꯅꯤ ꯄꯥꯝꯕ! ꯍꯩ, ꯏꯃꯧꯁꯤ ꯀꯩꯅꯣꯝ ꯇꯧꯈ꯭ꯔꯦ꯫ ꯏꯁꯤꯡ ꯂꯧꯔꯨꯆꯣ꯫ ꯑꯁ, ꯀꯝꯗꯧꯅꯤ? ꯒ꯭ꯌꯥꯟ ꯇꯥꯔꯕ꯭ꯔꯣ? ꯂꯦꯛꯊꯈꯤꯕꯁꯦ ꯂꯦꯡꯈꯠꯂꯛꯇ꯭ꯔꯕꯗꯤꯅꯦ, ꯑꯣꯟꯊꯣꯛꯅ ꯅꯨꯡꯉꯥꯏꯈ꯭ꯔꯅꯤꯗꯀꯣ ꯁꯩꯇꯥ꯫ ꯃꯧ ꯌꯨꯝꯒꯥꯏꯕꯤ, ꯅꯤꯄꯥ ꯃꯁꯤꯡ ꯈꯪꯗꯕꯤꯁꯤꯗꯤ꯫ ꯑꯩꯅꯅꯦ, ꯅꯨꯄꯥꯁꯦ ꯆꯍꯤ 10 ꯍꯦꯟꯅ ꯄꯥꯟꯃꯤꯟꯅꯗꯨꯅꯅꯦ, ꯏꯆꯥ ꯃꯔꯤ ꯂꯩꯔꯕ ꯃꯃꯥ ꯑꯃꯅꯤꯅꯦꯍꯦ ꯑꯩꯁꯦ꯫ ꯌꯨꯝꯁꯤꯒꯤ ꯃꯕꯦꯝꯃꯅꯤꯅꯦꯍꯦ, ꯃꯕꯦꯝꯃ꯫ ꯍꯩꯃꯥ! ꯈꯪꯉꯦꯗꯅ? ꯆꯍꯤ 10 ꯍꯦꯟꯅ ꯄꯥꯟꯃꯤꯟꯅꯈ꯭ꯔꯕꯤ ꯏꯆꯦꯕꯨ ꯌꯦꯡꯉꯨꯅꯦꯍꯦ꯫ ꯄꯥꯝꯗꯦ ꯍꯥꯏꯗꯅ ꯅꯃꯥꯡꯗ ꯅꯅꯥꯎ ꯅꯨꯄꯤ, ꯅꯤꯄꯥꯒꯤ ꯁꯦꯕꯥ ꯇꯧꯕ ꯍꯩꯕꯤ ꯂꯛꯁꯃꯤ ꯑꯃ ꯄꯨꯁꯤꯜꯂꯛꯂꯦ꯫ ꯏꯃꯥ ꯏꯕꯦꯝꯃ, ꯏꯕꯦꯝꯃ꯫ ꯀꯣꯛ ꯍꯦꯛ ꯆꯠꯄꯤꯈꯤ ꯌꯥꯗ꯭ꯔꯣ ꯅꯄꯥꯝꯗ? ꯑꯣ, ꯀꯨꯏꯅ ꯂꯩꯔꯛꯂꯦ ꯍꯥꯏꯕꯒꯤ ꯃꯇꯤꯛ ꯅꯃꯥꯏꯁꯨ ꯄꯥꯟꯗꯦꯍꯦ꯫ ꯍꯦ, ꯆꯤꯟꯀꯟꯕꯤ, ꯑꯐꯥꯎꯕꯤ, ꯑꯇꯣꯝꯕꯤ, ꯃꯤꯒꯤ ꯅꯨꯄꯥ ꯃꯨꯟꯕꯤ꯫ ꯍꯥꯏꯌꯣ, ꯑꯇꯣꯝꯕꯤ ꯍꯥꯏꯕ ꯅꯠꯇꯤꯌꯦ, ꯑꯔꯦꯞꯄꯤ ꯍꯥꯏꯕꯅꯦ, ꯑꯔꯦꯞꯄꯤ, ꯑꯍꯦꯟꯕꯤ, ꯅꯨꯡꯁꯤꯇꯣꯝꯕꯤ, ꯅꯨꯡꯁꯤꯇꯣꯝꯕꯤ꯫ ꯑꯩꯒꯤ ꯅꯤꯄꯥꯁꯦ ꯅꯠꯇ꯭ꯔꯕꯗꯤ ꯅꯤꯄꯥ ꯑꯃꯠꯇ ꯂꯩꯖꯗ꯭ꯔꯕ꯭ꯔꯣ? ꯃꯇꯨ ꯃꯆꯥ ꯂꯩꯔꯕ ꯅꯤꯄꯥ ꯐꯥꯔꯤꯕꯤ ꯅꯪꯕꯨ ꯅꯨꯄꯤꯅꯤ ꯍꯥꯏꯔꯁꯤꯔꯅꯦꯍꯦ? ꯅꯈꯣꯏꯁꯦ ꯅꯨꯄꯤ ꯈꯨꯟꯅꯥꯏꯁꯤꯕꯨ ꯆꯦꯟꯊꯍꯟꯕꯤ ꯃꯍꯤꯛꯅꯤꯅꯦꯍꯦ, ꯃꯍꯤꯛ꯫ ꯅꯨꯄꯤꯒꯤ ꯑꯔꯩꯕꯤ ꯁꯛꯇꯤ ꯐꯨꯖꯦꯡꯖꯕꯕꯨ ꯀꯥꯔꯛꯄꯤꯔꯤꯕꯔꯣ ꯏꯆꯦꯅ? ꯑꯣ, ꯉꯝꯃꯕꯗꯤ ꯏꯆꯦꯁꯨ ꯃꯇꯨ ꯃꯆꯥ ꯂꯩꯔꯕ ꯅꯤꯄꯥ ꯐꯥꯕꯤꯌꯣ꯫ ꯊꯧꯅꯥ ꯂꯩꯕꯤ ꯑꯩꯒꯨꯝꯕꯅꯤ ꯁꯟꯗꯣꯛꯄꯤꯒꯦ꯫ ꯅꯈꯣꯏꯒꯨꯝꯕꯤ ꯃꯍꯤꯛꯁꯤꯡꯁꯦ ꯂꯩꯕꯗꯒꯤꯅꯤꯅꯦꯍꯦ ꯁꯅꯥ ꯂꯩꯕꯥꯛꯁꯦ ꯂꯩꯈꯥ ꯇꯥꯍꯜꯂꯤꯕꯁꯦ, ꯅꯨꯄꯤꯒꯤ ꯏꯖꯠ ꯃꯥꯡꯍꯜꯂꯤꯕꯁꯦ꯫ ꯑꯗꯨꯝꯅꯒꯗꯤ ꯍꯥꯏꯔꯛꯀꯅꯨꯀꯣ꯫ ꯏꯆꯦ ꯈꯣꯏꯗꯧꯅꯅꯦ ꯑꯩꯈꯣꯏꯁꯨ ꯏꯋꯥ ꯏꯄꯨꯔꯣꯏꯕꯒꯤ ꯃꯔꯨꯝ ꯊꯨꯞ, ꯏꯃꯤꯠꯇ ꯏꯆꯥ ꯏꯁꯨ ꯎꯖꯗꯨꯅꯅꯦ ꯏꯪꯅ ꯇꯞꯅ ꯄꯥꯟꯖꯅꯤꯡꯕꯅꯤ꯫ ꯌꯥꯗꯅꯣꯅꯦꯍꯦ꯫ ꯏꯔꯥꯏꯕꯛꯅ ꯊꯤꯗꯨꯅ ꯏꯄꯨꯟꯁꯤꯁꯦ ꯀꯥꯡꯈꯣꯡ ꯆꯥꯏꯖꯕꯅꯦ꯫ ꯏꯔꯥꯏꯕꯛ ꯊꯤꯖꯔꯤꯕꯤ ꯑꯩꯕꯨ ꯅꯨꯡꯁꯤ ꯆꯥꯟꯕꯤ ꯃꯤꯠꯌꯦꯡ ꯌꯦꯡꯗꯨꯅ ꯏꯄꯨꯟꯁꯤꯁꯦ ꯁꯦꯝꯕꯤꯒꯦ ꯄꯨꯕꯤꯔꯛꯂꯦ꯫ ꯑꯁꯨꯛ ꯄꯨꯛꯆꯦꯜ ꯆꯥꯎꯔꯕ ꯅꯤꯄꯥ ꯑꯁꯤꯕꯨ ꯅꯨꯄꯤ ꯑꯉꯥꯡꯗ ꯆꯣꯞꯍꯟꯕ, ꯑꯗꯨꯒ ꯑꯩꯕꯨꯡꯅ ꯂꯥꯏꯕꯛ ꯊꯤꯔꯕꯤ ꯑꯩꯕꯨꯅ ꯃꯤꯒꯤ ꯅꯨꯄꯥ ꯃꯨꯟꯕꯤ ꯑꯐꯥꯎꯕꯤ ꯑꯣꯛꯇꯕꯤ ꯍꯥꯏꯅ ꯁꯟꯗꯣꯛꯄꯤꯔꯤꯕ ꯅꯈꯣꯏꯒꯤ ꯅꯆꯤꯟꯗꯨꯕꯨ ꯕꯤꯌꯥꯗꯤ ꯊꯨꯡꯅꯤꯅꯦ꯫ ꯀꯌꯥꯗꯅꯣꯅꯦ ꯁꯦ? ꯋꯥ ꯉꯥꯡꯕꯗ ꯒꯥꯇꯤ ꯀꯌꯥꯗ ꯍꯩꯅ ꯂꯤꯠꯈꯠꯂꯛꯂꯤꯕꯅꯣꯅꯦ ꯁꯦ? ꯑꯣ, ꯑꯁꯤ ꯂꯩꯕꯥꯛꯁꯨ ꯅꯛꯁꯤꯜꯂꯛꯂꯦ꯫ ꯌꯥꯅ ꯌꯥꯅꯕ ꯂꯩꯃꯤꯟꯅꯗꯨꯅ ꯅꯨꯡꯁꯤ ꯆꯥꯟꯅꯅ ꯂꯩꯃꯤꯟꯅꯕꯗꯕꯨ ꯂꯩꯀꯥꯏꯅ ꯅꯨꯡ ꯊꯥꯔꯛꯀꯗ꯭ꯔꯣ? ꯍꯦ, ꯑꯐꯥꯎꯕꯤ! ꯅꯨꯄꯤ ꯂꯩꯔꯕ ꯅꯨꯄꯥꯗ ꯀꯅꯥꯒꯨꯝꯕꯤ ꯅꯨꯄꯤ ꯑꯃꯇꯪꯅ ꯄꯩꯅ ꯈꯖꯤꯛꯇꯪ ꯌꯦꯡꯕꯗ ꯑꯅꯨꯇꯥꯞꯀꯤ ꯃꯁꯛ ꯑꯣꯏꯅꯔꯤꯕꯅꯤ꯫ ꯅꯨꯄꯤ ꯅꯠꯇ꯭ꯔꯣ, ꯅꯨꯄꯤ ꯅꯪꯕꯣ? ꯅꯅꯥꯎꯁꯨꯅꯦ, ꯏꯆꯦꯗꯧꯅ ꯈꯥꯡꯉꯦꯗꯣ ꯍꯥꯏꯗꯨꯅ ꯈꯥꯡꯉꯝꯃꯤꯕꯅꯤ꯫ ꯑꯣ, ꯏꯅꯥꯎꯅ ꯍꯥꯏꯔꯤꯁꯤꯅꯗꯤ ꯈꯥꯡꯕ ꯉꯝꯃꯤꯕ ꯃꯈꯩ ꯈꯥꯡꯕꯤꯈꯣ꯫ ꯈꯥꯡꯕ ꯉꯝꯗ꯭ꯔꯒ ꯑꯩ ꯏꯄꯥꯝꯗ ꯍꯟꯈ꯭ꯔꯣ꯫ ꯅꯪ ꯂꯩꯍꯧꯒꯦ, ꯁꯤꯅꯤꯅꯦ ꯅꯪꯅ ꯍꯥꯏꯔꯤꯁꯦ꯫ ꯑꯣ, ꯏꯆꯦꯕꯨ ꯍꯟꯕꯤꯈ꯭ꯔꯣ ꯍꯥꯏꯕꯗꯤ ꯑꯩꯗꯤ ꯍꯥꯏꯖꯔꯝꯃꯣꯏꯀꯣ꯫ ꯅꯆꯤꯟꯅ ꯇꯥꯟꯗ꯭ꯔꯕꯁꯨ ꯅꯑꯣꯡꯗꯨꯅ ꯇꯥꯜꯂꯦ꯫ ꯇꯥꯜꯂꯦ, ꯇꯥꯜꯂꯦ꯫ ꯇꯥꯜꯂꯦ ꯈꯪꯉꯗꯤ ꯀꯩꯗꯧꯔꯤꯒꯦ ꯍꯧꯖꯤꯛ ꯐꯥꯎꯕ? ꯑꯃꯗꯤ ꯆꯠꯇꯕ ꯌꯥꯔꯣꯏꯗꯧꯔꯤ꯫ ꯂꯣꯛ ꯑꯃꯗ ꯀꯩ ꯑꯅꯤ ꯀꯨꯟꯃꯤꯟꯅꯕꯗꯤ ꯀꯗꯥꯏꯗꯒꯤ ꯌꯥꯔꯗꯒꯦ? ꯄꯨꯈ꯭ꯔꯤ ꯑꯃꯗ ꯊꯝꯕꯥꯜ ꯑꯅꯤ ꯁꯥꯠꯃꯤꯟꯅꯕꯗꯤ ꯐꯖꯔꯝꯒꯅꯤꯀꯣ꯫ ꯍꯦ, ꯃꯗꯨꯃꯛꯅꯅꯤꯅꯦꯍꯦ ꯅꯪꯅ ꯑꯇꯣꯝꯕꯤ ꯑꯣꯏꯔꯔꯤꯁꯦ꯫ ꯍꯥꯏꯌꯣ, ꯑꯣ, ꯃꯆꯦ ꯑꯣꯏꯔꯨꯕꯁꯨ ꯌꯥꯎꯔꯨꯔꯦ꯫ ꯏꯃꯥ ꯏꯕꯦꯝꯃ, ꯏꯃꯥ ꯏꯕꯦꯝꯃ, ꯅꯪꯒꯤꯁꯦ ꯑꯩꯕꯨ ꯎꯁꯤꯠꯇ꯭ꯔꯤꯕꯔꯣ? ꯃꯤꯅ ꯋꯥ ꯃꯊꯛ ꯊꯪꯕꯁꯦ ꯏꯃꯥꯅ ꯄꯣꯛꯉꯩꯗꯒꯤ ꯌꯥꯔꯛꯇ꯭ꯔꯤ꯫ ꯅꯪꯅ ꯍꯦꯛ ꯂꯦꯛꯁꯤꯟꯕꯤꯔꯛꯄꯗꯒꯤꯅꯦ ꯎꯔꯝ ꯎꯔꯝꯗꯕ ꯀꯌꯥ ꯑꯃ ꯎꯔꯛꯂꯦ꯫ ꯆꯥꯛ ꯏꯁꯤꯡꯒ ꯊꯣꯡꯉꯗꯅ, ꯑꯇꯣꯝꯕꯤꯒꯤ ꯁꯦꯕꯥꯒ ꯇꯧꯔꯗꯅ, ꯅꯤꯡꯊꯤꯅ ꯍꯣꯠꯅꯔꯦꯗꯅ꯫ ꯍꯦ, ꯅꯐꯤ ꯅꯔꯣꯟꯒꯗꯤ ꯁꯨꯕꯤꯗ꯭ꯔꯅꯦꯍꯦ? ꯍꯣꯏ, ꯑꯍꯟꯅ ꯅꯍꯥ ꯄꯥꯝꯕꯗꯤ ꯁꯤ ꯃꯉꯥꯏ ꯀꯩꯅꯣ꯫ ꯑꯔ ꯇꯤꯇꯤ ꯑꯣꯟꯅꯔꯦ ꯏꯕꯦꯝꯃꯣ꯫ ꯗꯥꯎ ꯌꯥꯔꯔꯣꯏꯌꯦ꯫ ꯍꯣꯏ, ꯏꯆꯦꯁꯨ ꯑꯇꯣꯝꯕꯤ ꯍꯦꯛ ꯑꯣꯏꯔꯨꯆꯨꯋꯣ꯫ ꯏꯆꯦꯅ ꯍꯥꯏꯕ ꯈꯨꯗꯤꯡꯃꯛ ꯁꯣꯏꯗꯅ ꯏꯟꯖꯅꯤ꯫ ꯊꯥꯖꯗ꯭ꯔꯒ ꯆꯥꯡ ꯑꯃꯨꯛꯇ ꯌꯦꯡꯕꯤꯌꯨ꯫ ꯑꯩꯕꯨ ꯅꯪꯒꯨꯝꯕꯤ ꯅꯨꯄꯤꯔꯅꯦꯍꯦ? ꯀꯔꯤꯅꯣ? ꯏꯆꯦ ꯑꯩꯈꯣꯏꯅ ꯅꯈꯣꯏꯗ ꯄꯨꯔꯣꯛ ꯄꯨꯔꯣꯛ ꯆꯥꯛꯅꯕ ꯑꯗꯨꯛ ꯀꯨꯏꯅ ꯌꯦꯡꯁꯤꯟꯕꯤꯔꯤꯗꯨꯕꯣ? ꯌꯦꯡꯁꯤꯜꯂꯛꯄꯗꯅꯦ ꯍꯦꯛ ꯎꯗꯅꯕ ꯍꯥꯏꯗꯨꯅ ꯌꯨꯝꯒꯁꯨ ꯇꯣꯉꯥꯟꯅ ꯁꯥꯖꯔꯦ꯫ ꯏꯆꯦꯅ ꯉꯥꯡꯕꯗ ꯁꯥꯟꯇꯤ ꯐꯪꯗꯦꯗꯅ ꯃꯥꯁꯨ ꯏꯅꯥꯛꯇ ꯂꯩꯔꯦꯗꯅ꯫ ꯁꯤꯗꯕꯨ ꯏꯆꯦꯅ ꯈꯠꯅꯕ ꯑꯁꯨꯛ ꯌꯥꯝꯅ ꯍꯧꯔꯤꯁꯤꯕꯨ? ꯏꯁꯥ ꯏꯁꯥꯒꯤ ꯊꯕꯛꯇꯣ ꯁꯨꯅꯁꯤ꯫ ꯍꯦ, ꯃꯤꯒꯤ ꯅꯨꯄꯥ ꯃꯨꯟꯕꯤ, ꯑꯐꯥꯎꯕꯤ, ꯃꯥꯏꯄꯣꯝꯕꯤ, ꯊꯛꯁꯤ ꯈꯥꯁꯤ ꯈꯪꯗꯕꯤꯁꯤꯗꯤ꯫ ꯅꯃꯥ ꯅꯄꯥꯅ ꯋꯥꯔꯛꯇꯕꯤ꯫ ꯍꯩꯃꯥ, ꯂꯩꯌꯦꯡ ꯁꯔꯨ ꯄꯥꯟꯗꯦ ꯃꯇꯤꯛ ꯈꯠꯂꯤꯕ ꯅꯔꯩꯗꯨ ꯅꯪ ꯉꯁꯤꯗꯤ ꯅꯪ ꯊꯥꯗꯠꯂꯒꯦꯗ ꯅꯪ꯫ ꯍꯥꯏꯌꯣ, ꯅꯆꯥ ꯃꯌꯥꯝ ꯂꯥꯛꯅꯕꯗ ꯅꯄꯥꯡꯒꯜ ꯌꯥꯎꯗ꯭ꯔꯕꯤ, ꯋꯥꯆꯦꯠꯇ ꯃꯤꯍꯨꯜ ꯍꯨꯜꯂꯕꯤ ꯅꯪꯅ ꯏꯃꯤꯠꯇ ꯏꯆꯥ ꯎꯗ꯭ꯔꯤꯕ ꯑꯩꯕꯨ ꯅꯣꯛꯇꯨꯝ ꯅꯣꯛꯆꯅꯤꯡꯉꯤꯗꯀꯣ꯫ ꯈ꯭ꯋꯥꯛꯆꯦꯠꯀꯁꯨ ꯁꯦꯠꯆ ꯁꯥꯔꯤꯁꯦ ꯌꯦꯡꯉꯨꯅꯦ꯫ ꯅꯪ ꯉꯁꯤ ꯈꯪꯉꯣꯏꯗ꯭ꯔꯥ ꯑꯗꯨ ꯅꯪ? ꯅꯪ ꯅꯣꯛꯇꯨꯝ ꯅꯣꯛꯆꯅꯤꯡꯉꯤꯗꯀꯣ꯫ ꯅꯪ ꯉꯁꯤ ꯈꯪꯉꯣꯏꯗ꯭ꯔꯥ? ꯍꯦ! ꯑꯩꯁꯦ ꯅꯨꯄꯤ ꯊꯅꯥ ꯑꯣꯏꯔꯝꯕꯇ ꯅꯠꯇꯅꯅꯦ, ꯃꯌꯥꯝꯅ ꯀꯤꯅꯔꯝꯃꯤꯕ ꯅꯨꯄꯤ ꯊꯅꯥꯅꯤ, ꯈꯪꯉꯦꯗꯅ? ꯑꯣ, ꯅꯅꯥꯎꯁꯨꯅꯦ, ꯐꯨꯠꯕꯣꯜ ꯀꯥꯎꯔꯛꯄꯤ, ꯏꯁ, ꯌꯦꯡꯉꯨꯅꯦ, ꯄꯨꯈ꯭ꯔꯤ ꯌꯦꯡꯉꯨꯅꯦ꯫ ꯊꯨꯝꯃꯛꯄꯤ, ꯊꯥꯡ ꯇꯥ ꯍꯧꯁꯥꯔꯛꯄꯤ ꯅꯨꯄꯤꯅꯦ, ꯅꯨꯄꯤ꯫ ꯌꯦꯡꯉꯨꯅꯦꯍꯦ ꯇꯧꯔꯤꯁꯦ꯫ ꯃꯁꯤꯗ ꯍꯦꯛꯇ ꯃꯁꯤ ꯍꯥꯠꯂꯒꯦꯗ ꯅꯪ ꯉꯁꯤ, ꯅꯪ ꯉꯁꯤ ꯅꯁꯝꯗꯣ ꯐꯣꯏꯔꯒꯦꯗ ꯅꯪ ꯉꯁꯤ꯫ ꯍꯥꯠꯂꯨ ꯂꯥꯎ, ꯍꯥꯠꯂꯨ ꯂꯥꯎ꯫ ꯑꯩ, ꯑꯁ, ꯍꯩ, ꯀꯩꯅꯣꯅꯦ, ꯀꯩꯅꯣꯅꯦ ꯅꯣꯏꯅ ꯇꯧꯅꯔꯤꯗꯨꯕꯣ? ꯍꯩ, ꯈꯠꯅꯒꯅꯨꯅꯦ꯫ ꯍꯩꯃꯥ, ꯍꯩꯃꯥ꯫ ꯈꯠꯅꯗ꯭ꯔꯁꯨ ꯌꯥꯕꯁꯤꯕꯨ ꯀꯔꯤꯅꯣꯅꯦ ꯃꯣꯏꯅ ꯈꯠꯅꯔꯤꯁꯤꯕꯣ? ꯑꯩꯌꯥ, ꯍꯩ, ꯊꯥꯗꯣꯛꯅꯧꯅꯦ, ꯍꯩ꯫ ꯊꯥꯗꯣꯛꯅꯧ ꯍꯥꯏꯕꯅꯤ ꯅꯣꯏꯕꯣ꯫ ꯍꯩꯃꯥ, ꯍꯩꯃꯥ, ꯍꯩꯃꯥ꯫ ꯍꯩ, ꯏꯕꯦꯅꯤ! ꯏꯕꯦꯅꯤ! ꯍꯩ, ꯀꯗꯥꯏ, ꯍꯩ, ꯔꯖꯅꯤ! ꯍꯩ, ꯕꯦꯝꯃ! ꯍꯩ, ꯇꯃꯨꯕꯤ! ꯃꯦꯅꯣꯀꯥ! ꯅꯣꯏꯕꯨ ꯑꯃꯨꯛꯇ ꯂꯥꯛꯑꯣ, ꯏꯅꯦ ꯕꯦꯝꯁꯥ, ꯅꯣꯏꯕꯨ ꯑꯃꯨꯛꯇ ꯈꯥꯝꯃꯨꯔꯥ ꯍꯥꯏꯕꯅꯤ꯫ ꯀꯩ ꯑꯃꯣꯝ ꯑꯅꯤ ꯋꯥꯏꯅꯔꯦ, ꯆꯤꯛꯅꯔꯦ, ꯑꯝꯇ ꯈꯥꯝꯃꯨꯔꯥ ꯍꯥꯏꯕꯅꯦ꯫ ꯑꯩꯄꯥ, ꯁꯖꯤꯇꯥ, ꯁꯨꯅꯤꯇꯥ, ꯁꯝꯕꯜ ꯑꯍꯣꯕꯗ ꯌꯦꯡꯗꯧ ꯁꯔꯨꯛ ꯁꯨꯃꯥꯡꯁꯤꯗ ꯆꯪꯉꯒ ꯐꯖꯅ ꯐꯝꯃꯒ ꯌꯦꯡꯉ ꯌꯥꯗ꯭ꯔꯣ? ꯂꯥꯎ, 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 ꯏꯄꯨ ꯐꯛ ꯊꯥꯕꯤꯒꯦ, ꯂꯥꯎ, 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 ꯂꯥꯎ꯫ ꯂꯝꯕꯥ ꯆꯥꯕꯤꯅꯤ ꯈꯟꯖꯕꯤ ꯁꯟ ꯑꯃꯣꯝ ꯑꯅꯤ ꯑꯁꯤ ꯆꯦꯟꯕ ꯏꯀꯥꯏꯅꯗꯅ ꯃꯆꯤꯁꯤ ꯇꯦꯛꯀꯗꯧꯔꯦꯅꯦ ꯁꯦ꯫ ꯍꯩ, ꯊꯥꯗꯣꯛꯅꯧꯅꯦ ꯏꯀꯥꯏꯗꯕꯤ ꯁꯥ꯫ ꯍꯩ, ꯊꯥꯗꯣꯛꯅꯧ ꯍꯥꯏꯕꯅꯤ ꯅꯣꯏꯕꯣ꯫ ꯏꯁ, ꯅꯈꯣꯏ ꯑꯅꯤꯅ ꯆꯩꯅꯥ ꯐꯪꯅꯔꯒ ꯂꯩꯀꯥꯏꯅ ꯚꯥꯂꯣꯏꯅ ꯂꯥꯎꯔꯦꯅꯦ ꯍꯦ꯫ ꯊꯥꯗꯣꯛꯅꯧꯅꯦ ꯅꯣꯏꯕꯣ꯫ ꯍꯩꯃꯥ꯫ ꯅꯨꯄꯤ ꯑꯅꯤ ꯈꯠꯅꯔꯒ ꯈꯥꯝꯕꯤꯅꯕ ꯂꯩꯇꯕꯗꯤ ꯁꯤꯗ꯭ꯔꯤ ꯐꯥꯎꯕ ꯐꯨꯅꯕꯗꯨ ꯌꯦꯡꯗꯨꯅ ꯂꯩꯕ ꯇꯥꯕ꯭ꯔꯥ ꯍꯥꯏꯕ ꯑꯩꯕꯣ? ꯑꯩ ꯊꯥꯗꯣꯛꯅꯧꯅꯦ ꯅꯣꯏꯕꯣ꯫ ꯑꯩ ꯊꯥꯗꯣꯛꯅꯧ ꯍꯥꯏꯕꯅꯦ꯫ ꯌꯥꯗ꯭ꯔꯦ꯫ ꯐꯔꯦ, ꯐꯔꯦ, ꯐꯔꯦ꯫ ꯅꯈꯣꯏꯅꯤ ꯌꯥꯗ꯭ꯔꯗꯤ ꯂꯩꯔꯝꯃꯨꯀꯣ꯫ ꯀꯗꯥꯏ ꯆꯠꯈ꯭ꯔꯦ? ꯑꯩꯅ ꯄꯦꯔꯥꯂꯥꯏꯁꯤꯁ ꯇꯧꯔꯤꯉꯩꯗ ꯆꯩꯁꯨ ꯁꯨ ꯁꯨ ꯆꯠꯂꯝꯕ ꯑꯩ ꯆꯩꯁꯨꯗꯨ ꯀꯗꯥꯏ ꯆꯠꯈ꯭ꯔꯦ? ꯁꯤꯗ ꯃꯥꯡꯒꯣꯟ ꯀꯥꯆꯤꯟ ꯂꯩ꯫ ꯐꯨꯅꯈꯣꯗꯅ ꯅꯕꯥꯅꯤ, ꯅꯕꯥꯅꯤ ꯐꯨꯅꯧꯗꯅ꯫ ꯍꯥ? ꯐꯨꯅꯧꯗꯅ꯫ ꯐꯨꯅꯔꯤꯉꯩꯁꯤꯗ ꯑꯃꯨꯛ ꯐꯨꯖꯤꯜꯂꯛꯑꯦ ꯃꯥꯁꯤꯁꯨ꯫ ꯅꯪ ꯑꯩꯅ ꯏꯅꯥꯎꯅꯤ ꯈꯟꯕꯒꯤ ꯋꯥꯅꯤꯀꯣ ꯅꯪ꯫ ꯑꯩꯅꯁꯨ ꯅꯪ ꯏꯆꯦꯅꯦꯅ ꯌꯦꯡꯕꯤꯕꯒꯤ ꯋꯥꯅꯤꯀꯣ ꯅꯪ꯫ ꯍꯥꯠꯅꯒꯦ ꯍꯥꯏꯅ ꯐꯨꯅꯔꯒ ꯀꯔꯤ ꯇꯧꯕꯒꯤ ꯏꯅꯥꯎꯅꯤ ꯏꯆꯦꯅꯤꯅ ꯌꯦꯡꯅꯔꯤꯕ? ꯍꯥ? ꯀꯔꯤ ꯇꯧꯕꯩ ꯍꯥꯠꯅꯔꯤꯅꯣ? ꯐꯨꯅꯈꯣꯅꯦ꯫ ꯐꯨꯅꯈꯣ ꯍꯥꯏꯕ, ꯀꯩꯗꯧꯕꯒꯤ ꯊꯥꯗꯣꯛꯅꯔꯤꯅꯣ? ꯐꯨꯅꯈꯣꯅꯦ ꯍꯦ꯫ ꯁꯦ꯫ ꯑꯩꯅ ꯀꯔꯤ ꯀꯥꯏꯈ꯭ꯔꯕꯒꯦ, ꯕꯥꯖꯤ? ꯑꯩꯅ ꯀꯔꯤ ꯂꯥꯟꯈ꯭ꯔꯕꯒꯦ, ꯕꯥꯖꯤ? ꯍꯦ! ꯂꯥꯟꯕ ꯂꯥꯟꯗꯕ, ꯀꯥꯏꯕ ꯀꯥꯏꯗꯕ, ꯌꯨꯝꯁꯤꯒꯤ ꯂꯥꯏꯒꯨꯝꯂꯕ ꯑꯩ ꯑꯃꯁꯨ ꯏꯆꯥꯎ ꯆꯥꯎꯅ ꯂꯩꯔꯤꯁꯤ ꯅꯣꯏ ꯎꯗꯕꯅꯤꯅꯦ, ꯍꯥ? ꯑꯍꯜ ꯑꯣꯏꯔꯦꯅ ꯅꯣꯏ ꯑꯩꯕꯨ ꯎꯁꯤꯠꯇ꯭ꯔꯤꯕꯅꯦ ꯍꯥꯏꯕ? ꯕꯥꯖꯤ꯫ ꯅꯈꯣꯏ ꯑꯅꯤꯃꯛ ꯇꯥꯟꯊꯣꯛꯑꯦꯔꯒ ꯑꯇꯣꯞꯄ ꯏꯃꯧ ꯑꯃꯃꯨꯛ ꯊꯤꯍꯜꯂꯣ ꯍꯥꯏꯕ꯭ꯔꯣ? ꯍꯥ? ꯏꯆꯥ ꯅꯨꯄꯥ ꯍꯔꯥꯎꯅꯕ? ꯃꯤ ꯎꯁꯤꯠꯇꯕꯒꯁꯨ ꯁꯥꯔꯗꯅ ꯉꯔꯥꯡꯗ ꯂꯥꯛꯄ ꯃꯥꯅꯁꯨ ꯏꯆꯥ ꯌꯥꯏꯃ ꯚꯤꯝꯗꯣ ꯂꯥꯛꯈꯤꯁꯅꯨꯗꯅ ꯅꯪ ꯈꯪꯒꯅꯤꯗꯅ ꯅꯪ꯫ ꯑꯗꯨꯝꯅꯒꯅ ꯙꯞ ꯇꯧꯖꯅꯨꯗ꯫ ꯍꯩꯃꯥ, ꯍꯩꯃꯥ꯫ ꯅꯄꯥꯡꯗꯤ ꯄꯥꯡꯗ꯭ꯔꯒ ꯃꯤꯒꯤ ꯃꯇꯦꯡ ꯂꯧꯒꯦ ꯍꯥꯏꯔꯤꯕ꯭ꯔꯣ? ꯍꯥ? ꯑꯩꯒꯤ ꯃꯤ ꯂꯩꯔꯝꯃꯣꯏ ꯀꯥꯏꯅ ꯈꯟꯕꯤꯔꯤꯕ꯭ꯔꯣ, ꯏꯕꯦꯝꯃ? ꯍꯦ, ꯃꯆꯥ ꯂꯩꯔꯕ ꯅꯤꯄꯥꯗ ꯑꯅꯤꯒꯤ ꯑꯇꯣꯝꯕꯤ ꯑꯣꯏꯒꯗꯕꯒꯤ ꯁꯔꯨꯛꯄꯨꯗꯤꯅꯦ, ꯍꯦ ꯁꯩꯇꯥ! ꯄꯨꯟꯁꯤ ꯆꯨꯞꯄ ꯌꯨꯝ ꯀꯧꯕꯗꯒ ꯄꯥꯟꯖꯈ꯭ꯔꯔꯣꯏꯀꯣ ꯑꯩ꯫ ꯍꯣꯏ, ꯏꯕꯦꯝꯃ, ꯋꯥꯈꯜꯗꯨꯃꯛ ꯈꯟꯖꯗꯨꯅꯅꯦ ꯏꯪꯅ ꯂꯩꯖꯔꯨꯔꯕꯅꯤ꯫ ꯏꯕꯦꯝꯃꯒꯤ ꯍꯔꯦ ꯑꯁꯤꯅꯅꯦ ꯃꯤꯒꯤ ꯗꯨꯀꯥꯟꯗ ꯅꯨꯡꯇꯤꯒꯤ ꯃꯣꯡꯉꯔꯗꯨꯅ ꯅꯍꯧꯅꯅ ꯅꯨꯡꯁꯤ ꯏꯔꯥꯡ ꯍꯧꯍꯟꯗꯨꯅ ꯂꯥꯛꯆꯔꯕꯗꯣ꯫ ꯅꯤꯄꯥꯅ ꯐꯅ ꯍꯧꯔꯛꯂꯕꯁꯨ ꯅꯨꯄꯤꯅ ꯀꯟꯊꯣꯛꯀꯗꯕꯅꯦ ꯈꯪꯉꯦꯗꯅ꯫ ꯈꯨꯗꯣꯡꯆꯥꯕ ꯃꯥꯡꯍꯜꯂꯨ ꯁꯤꯅꯤꯅꯦ꯫ ꯍꯦ, ꯑꯃꯨꯛꯇ ꯉꯥꯏꯈꯣꯅꯦ ꯍꯦ, ꯏꯀꯨꯅ ꯅꯃꯤꯡ ꯀꯧꯕꯗ ꯊꯨꯛ ꯊꯨꯛ ꯂꯥꯎꯕꯤ ꯏꯃꯧꯁꯥ꯫ ꯕꯥꯖꯤ, ꯕꯤꯆꯥꯔ ꯃꯨꯟꯅ ꯑꯃꯨꯛꯇ ꯇꯧꯕꯤꯌꯨ꯫ ꯍꯟꯗꯛꯀꯤ ꯃꯇꯥꯡꯁꯦ ꯑꯩ ꯄꯨꯛꯅꯤꯡ ꯈꯔ ꯅꯨꯡꯁꯤ꯫ ꯅꯨꯄꯥꯁꯤꯡꯁꯤꯅ ꯅꯨꯄꯤꯁꯤꯡꯁꯤꯕꯨ ꯍꯩꯅꯤ ꯂꯩꯅꯤ ꯈꯟꯕꯁꯨ ꯃꯥꯜꯂꯦ꯫ ꯍꯔꯦ, ꯍꯔꯦ, ꯍꯔꯦ ꯀ꯭ꯔꯤꯁꯅ꯫ ꯕꯥꯖꯤꯕꯨꯗꯤ ꯅꯠꯆꯗꯦꯀꯣ꯫ ꯃꯗꯨ ꯈꯪꯉꯕꯤ ꯏꯆꯦꯅꯗꯤ ꯀꯩꯗꯧꯕꯒꯤ ꯁꯧ ꯁꯧ ꯂꯥꯎꯔꯤꯅꯣ? ꯏꯁ, ꯍꯦ, ꯅꯨꯄꯥꯁꯦ ꯑꯩꯒꯤ ꯅꯨꯄꯥꯅꯤꯅꯦꯍꯦ, ꯑꯩꯒꯤ ꯅꯨꯄꯥ꯫ ꯑꯗꯨꯗꯤ ꯅꯨꯄꯥꯁꯦ ꯑꯩꯒꯤ ꯏꯆꯥ ꯅꯨꯄꯥꯔꯣ? ꯅꯨꯄꯤ ꯂꯣꯟꯕ ꯑꯥꯏꯟꯅ ꯌꯥꯗꯦ ꯈꯪꯉꯦꯗꯅ꯫ ꯑꯣ, ꯌꯥꯗ꯭ꯔꯕꯁꯨ ꯂꯣꯜꯂꯤꯕꯁꯤꯅꯤ꯫ ꯂꯣꯟꯗꯅꯕ ꯏꯆꯦ ꯆꯞꯄꯤꯈꯤꯒꯦ ꯍꯥꯏꯕꯤꯔꯤꯕ ꯅꯠꯇ꯭ꯔꯣ? ꯑꯣ, ꯆꯞꯄꯤꯈꯤꯒꯦ ꯍꯥꯏꯕꯤꯔꯤꯕ꯭ꯔꯣ? ꯌꯥꯗꯅꯣꯅꯦꯍꯦ, ꯌꯦꯡꯉꯨꯅꯦꯍꯦ꯫ ꯐꯥꯗꯣꯛꯄꯤꯁꯦ ꯍꯥꯏꯔꯤꯕ꯭ꯔꯣ ꯅꯨꯄꯥꯁꯤꯕꯨ ꯅꯨꯄꯤ ꯂꯣꯟꯕꯒꯤ? ꯍꯥ? ꯑꯗꯨꯒ ꯏꯕꯥꯅꯤꯅ ꯌꯦꯡꯅꯔꯒ ꯀꯞꯃꯤꯟꯅꯁꯤ ꯍꯥꯏꯔꯤꯕ꯭ꯔꯣ? ꯅꯨꯄꯥ ꯐꯥꯕꯤ, ꯅꯪꯅ ꯐꯥꯕꯤꯔꯤꯕ ꯅꯠꯇ꯭ꯔꯣ ꯑꯩꯒꯤ ꯅꯨꯄꯥꯁꯦ? ꯅꯤꯄꯥꯕꯨ ꯀꯩꯗꯧꯕꯒꯤ ꯀꯥꯎ ꯊꯥꯕꯗꯧꯅ ꯊꯥꯔꯤꯅꯣ? ꯍꯔꯦ, ꯍꯔꯦ꯫ ꯍꯣ, ꯅꯤꯄꯥꯕꯨ ꯃꯇꯨꯡ ꯀꯣꯏꯏꯟ ꯏꯟꯅꯗꯨꯅ ꯁꯦꯟꯅꯔꯨꯕ ꯇꯥꯔꯦꯅꯦ ꯑꯩꯗꯤ꯫ ꯍꯜꯂꯛꯏꯕꯁꯦ ꯃꯇꯝ ꯆꯥꯏ ꯆꯥꯗꯦ ꯊꯤꯖꯤꯟꯗ꯭ꯔꯤꯕ ꯀꯔꯤꯒꯤꯅꯣ? ꯀꯌꯥꯗꯅꯣ ꯌꯦꯡꯉꯨꯅꯦꯍꯦ꯫ ꯂꯥꯜꯂꯕꯤ ꯃꯥꯅ ꯀꯌꯥꯗ ꯍꯩꯅ ꯆꯨꯝꯈꯠꯂꯛꯏꯕꯅꯣꯅꯦꯍꯦ꯫ ꯎꯄꯥꯏ ꯂꯩꯖꯗꯕꯅꯤꯅ ꯑꯆꯥꯕ ꯂꯣꯛꯆꯕ꯫ ꯏꯃꯥ ꯏꯕꯦꯝꯃ, ꯏꯃꯥ ꯏꯕꯦꯝꯃ꯫ ꯑꯣꯟꯊꯣꯛꯅ ꯃꯇꯝ ꯁꯤꯠꯈ꯭ꯔ ꯄꯣꯠꯅꯤ꯫ ꯏꯁ! ꯑꯃ ꯐꯥꯏ ꯅꯥꯟꯊꯣꯛꯈꯤ, ꯑꯅꯤ ꯐꯥꯏ ꯑꯃꯨꯛ ꯆꯦꯟꯊꯣꯛꯈꯤ꯫ ꯃꯁꯤ ꯊꯣꯛꯀꯅꯤ ꯍꯥꯏꯕꯁꯦ, ꯃꯁꯤ ꯊꯣꯛꯀꯅꯤ ꯍꯥꯏꯕꯁꯦ ꯑꯩ ꯅꯍꯥꯟꯅ ꯈꯪꯉꯕꯅꯤꯁꯦ꯫ ꯄꯨꯝꯅꯃꯛꯁꯦ ꯑꯩꯒꯤ ꯏꯆꯥꯁꯤ ꯔꯥꯁꯤ ꯐꯕ, ꯔꯥꯁꯤꯁꯤꯅꯅꯤꯅꯦ꯫ ꯕꯥꯖꯤ, ꯕꯥꯖꯤꯅ ꯕꯤꯆꯥꯔ ꯀꯩꯁꯨ ꯉꯝꯃꯔꯣꯏ꯫ ꯀꯩꯅꯥ ꯋꯥꯌꯦꯟꯗꯨꯅ ꯁꯥꯟꯇꯤ ꯉꯥꯏꯍꯥꯛ ꯊꯝꯂꯕꯁꯨ ꯁꯅꯤꯗꯧꯅ ꯌꯦꯡꯁꯤꯟꯅꯕ ꯉꯥꯛꯇꯅꯦ꯫ ꯃꯥꯅ ꯍꯥꯏ꯫ ꯈꯝꯕꯜ ꯂꯥꯟꯖꯥꯎ ꯍꯦꯛꯇ ꯍꯧꯔꯛꯀꯅꯤ, ꯕꯥꯖꯤ꯫ ꯍꯦ, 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 ꯀꯩꯗꯧꯅꯔꯦ? ꯀꯝꯗꯧꯅꯤ ꯁꯤ? ꯀꯩꯗꯧꯅꯔꯒꯦ? ꯀꯩꯗꯧꯅꯔꯒꯦ ꯍꯥꯏꯕ? ꯔꯥꯁꯤꯗꯤ ꯀꯧꯔꯒ ꯔꯥꯁꯤ ꯀꯪꯕꯧ! ꯏꯃꯧ ꯑꯅꯤ ꯅꯨꯡꯁꯤꯅꯔꯤꯌꯦ꯫ ꯅꯄꯥ ꯊꯝꯕꯧ ꯑꯩ ꯕꯤꯆꯥꯔ ꯉꯝꯗ꯭ꯔꯦ꯫ ꯊꯝꯕꯧ ꯂꯩꯅꯨꯡ ꯆꯪꯈ꯭ꯔꯒꯦ꯫ ꯄꯨꯈ꯭ꯔꯤ ꯑꯃꯗ ꯊꯝꯕꯥꯜ ꯑꯅꯤ ꯁꯥꯠꯃꯤꯟꯅꯕ ꯅꯤꯡꯊꯤꯖꯗ꯭ꯔꯣ? ꯁꯟꯕꯤ ꯑꯅꯤ ꯁꯪꯒꯣꯜ ꯑꯃꯗ ꯀꯨꯟꯃꯤꯟꯅꯕꯗ ꯀꯥꯎꯅꯗꯦ, ꯈꯠꯅꯗꯦ꯫ ꯀꯔꯤꯒꯤꯅꯣ? ꯌꯨꯝ ꯑꯃꯗ ꯅꯨꯡꯁꯤ ꯅꯨꯡꯁꯤꯕ ꯉꯥꯛꯇ ꯂꯩꯃꯤꯟꯅꯔꯒ ꯉꯥꯏꯍꯥꯛ ꯂꯩꯇꯅ ꯆꯤꯛꯅꯔꯤꯕꯁꯤꯕꯨ ꯀꯔꯤꯒꯤꯅꯣꯕ? ꯅꯈꯣꯏ ꯑꯅꯤꯃꯛ ꯑꯩꯒꯤꯅꯤꯅꯦ, ꯏꯌꯥꯏ ꯊꯛꯀꯤ ꯊꯝꯕꯥꯜꯅꯤꯅꯦ, ꯁꯖꯤꯛ ꯊꯝꯕꯥꯜꯅꯦ ꯑꯩꯒꯤꯗꯤꯅꯦ꯫ ꯍꯦ, ꯁꯥꯍꯤꯇ꯭ꯌꯒꯤ ꯋꯥꯗꯣ ꯌꯨꯝꯕꯥꯟꯕꯗ ꯄꯛꯆꯗꯦꯅꯦꯍꯦ, ꯌꯨꯝꯕꯥꯟꯕꯗ ꯌꯥꯎꯗꯦꯅꯦ꯫ ꯑꯩꯅ ꯍꯦꯛ ꯄꯥꯝꯖꯕꯗꯤꯅꯦ, ꯑꯩꯅ ꯉꯝꯅꯕ ꯍꯣꯠꯅꯖꯕꯁꯤꯅꯤ, ꯕꯥꯖꯤ꯫ ꯃꯁꯤꯒꯤ ꯇꯧ ꯉꯝꯕꯤꯁꯦ ꯑꯩ ꯍꯥꯠꯇꯣꯛꯇ꯭ꯔꯤꯕ ꯃꯈꯩ ꯄꯦꯜꯂꯣꯏꯌꯦ ꯃꯁꯦ꯫ ꯁꯤ, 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 ꯂꯥꯎ, ꯂꯥꯎ꯫ ꯃꯥꯅ ꯁꯤꯕ꯭ꯔꯥ, ꯑꯩꯅ ꯁꯤꯕ꯭ꯔꯥ ꯑꯃꯗꯤ ꯁꯤꯗ꯭ꯔꯤꯕ ꯃꯈꯩ ꯄꯦꯜꯂꯔꯣꯏ꯫ ꯍꯟꯗꯛꯇꯤꯅꯦ, ꯏꯆꯦꯅꯤ ꯍꯥꯏꯗꯨꯅ ꯌꯦꯡꯉꯔꯣꯏ꯫ ꯌꯦꯛꯅꯕꯤꯅꯦ, ꯌꯦꯛꯅꯕꯤ꯫ ꯍꯦ, ꯍꯤꯡꯍꯧꯕꯗꯨꯅ ꯄꯣꯠꯌꯦꯡ ꯂꯧꯅꯁꯤ꯫ ꯏꯅꯥꯎꯅꯤ ꯈꯜꯂꯔꯣꯏꯀꯣ ꯅꯪ꯫ ꯂꯧꯅꯁꯤ, ꯂꯧꯅꯁꯤ, ꯑꯩꯗꯤ ꯏꯆꯦꯅꯤ ꯈꯜꯂꯔꯣꯏ꯫ ꯍꯥꯏ, ꯍꯥꯏ, ꯍꯥꯏ꯫ ꯑꯅꯤ ꯈꯠꯅꯔꯤꯁꯤ, ꯑꯅꯤ ꯈꯠꯅꯔꯤꯁꯤ ꯈꯥꯝꯃꯨꯅꯦꯍꯦ, ꯑꯅꯤ ꯄꯥꯝꯕ ꯅꯪꯕꯣ꯫ ꯊꯥꯗꯣꯛꯅꯧ ꯍꯥꯏꯕꯅꯤ ꯅꯣꯏꯕꯣ꯫ ꯊꯥꯗꯣꯛꯅꯧ ꯍꯥꯏꯕꯅꯤ, ꯊꯥꯗꯣꯛꯅꯧ ꯅꯣꯏꯕꯣ꯫ ꯑꯌꯣ, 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 ꯕꯥꯖꯤ, ꯅꯥꯏ, ꯅꯥꯏ꯫ ꯍꯦ, ꯅꯨꯄꯥ ꯐꯨꯕꯤ, ꯑꯐꯥꯎꯕꯤ, ꯍꯦ! ꯈꯨꯅꯤꯡꯅ ꯈꯤꯇꯪ ꯍꯨꯟꯈꯤꯕꯅꯤ ꯀꯩꯅꯣ꯫ ꯐꯨꯒꯗꯕꯗꯤ ꯅꯪꯅꯦ, ꯅꯪꯅꯦ ꯐꯨꯒꯗꯕꯗꯤ꯫ ꯈꯪꯕ꯭ꯔꯥ ꯅꯪ? ꯐꯨꯊꯔꯒꯦꯗ ꯃꯁꯤꯗ ꯃꯁꯤ꯫ ꯀꯌꯥꯗ ꯉꯝꯃꯤꯕꯅꯣ ꯁꯤꯕꯨ ꯌꯦꯡꯉꯨꯅꯦꯍꯦ꯫ ꯃꯥꯏꯒꯁꯦ ꯏ ꯉꯥꯛꯇ ꯉꯥꯏꯔꯦꯅꯦ ꯁꯦ꯫ ꯈꯣꯠꯂꯦ, ꯈꯣꯠꯂꯦ, ꯅꯃꯥꯏ ꯈꯨꯖꯤꯟꯅ ꯈꯣꯠꯂꯦ꯫ ꯌꯦꯡꯉꯨꯅꯦ ꯈꯣꯠꯂꯦ꯫ ꯁꯤꯕꯣ꯫ ꯈꯣꯠꯂꯦ꯫ ꯈꯪꯉꯣꯏꯗ꯭ꯔꯕ ꯅꯪ ꯑꯁꯤ? ꯑꯩ ꯍꯥꯏꯕ ꯌꯥꯗ꯭ꯔꯗꯤ ꯑꯩꯅꯅꯦ ꯅꯈꯣꯏꯅ ꯅꯨꯡꯁꯤꯕꯗꯒꯤ ꯊꯣꯛꯂꯤꯕ ꯅꯟꯖꯥꯎꯅꯤꯁꯦ꯫ ꯑꯩꯅ ꯂꯥꯟꯕꯅꯦ꯫ ꯐꯔꯦ, ꯑꯩ ꯅꯣꯏꯅꯤ ꯂꯣꯇꯔꯤ ꯇꯧꯔꯒꯦ꯫ ꯑꯐꯥꯎꯕꯗꯨꯃ ꯂꯩꯍꯧꯔꯣ꯫ ꯀꯔꯤꯅꯣ? ꯑꯐꯥꯎꯕꯗꯨꯃ ꯆꯠꯈ꯭ꯔꯣ꯫ ꯀꯔꯤꯒꯤ ꯂꯣꯇꯔꯤꯅꯣ? ꯏꯁꯥꯁꯦ ꯁꯔꯨ ꯍꯨꯝꯗꯥꯡ ꯀꯣꯝꯊꯔ ꯐꯥꯎꯕ ꯀꯥꯞ ꯇꯥꯔꯕ ꯀꯥꯟꯁꯤꯗꯕꯨ ꯀꯔꯤꯒꯤ ꯂꯣꯇꯔꯤꯅꯣ? ꯐꯩ, ꯐꯩ, ꯐꯩ꯫ ꯑꯩ ꯅꯉꯣꯟꯗ ꯑꯃꯨꯛ ꯁꯥꯎꯅꯤꯡꯗꯅ ꯑꯣꯟꯁꯤꯜꯂꯛꯀꯅꯤꯀꯣ ꯅꯉꯣꯟꯗ ꯑꯃꯨꯛ꯫ ꯅꯨꯄꯤꯕꯨ ꯎꯁꯤꯠꯇꯅ ꯅꯪꯅ ꯍꯥꯟꯅ ꯍꯥꯠꯂꯒ ꯂꯣꯏꯔꯦ, ꯅꯪꯅ ꯍꯥꯟꯅ ꯍꯥꯠꯂꯒ ꯂꯣꯏꯔꯦ꯫ ꯀꯩꯅꯣ ꯅꯣꯏꯅꯤ ꯆꯪꯂ ꯑꯩꯉꯣꯟꯗ ꯑꯣꯟꯁꯤꯜꯂꯛꯏꯁꯤꯕꯨ ꯀꯔꯤꯒꯤꯅꯣ? ꯅꯨꯄꯤꯅ ꯐꯨꯔꯗꯤꯅꯦ ꯑꯅꯤ ꯂꯣꯟꯕꯒꯤ ꯄꯥꯞ ꯀꯣꯛꯅꯤ꯫ ꯌꯨꯝ ꯂꯤꯡꯒꯗꯕ ꯅꯨꯄꯤꯅ ꯌꯨꯝ ꯊꯨꯒꯥꯏꯔꯦ꯫ ꯅꯨꯄꯤꯅ ꯅꯨꯄꯤꯒꯤ ꯏꯔꯥꯡ ꯁꯧꯒꯠꯂꯦ, ꯅꯤꯄꯥꯅ ꯕꯤꯆꯥꯔ ꯉꯝꯗꯦ꯫ ꯕꯥꯖꯤ, ꯕꯥꯖꯤ, ꯑꯩꯅ ꯂꯥꯟꯕ ꯉꯥꯛꯇꯅꯤ ꯕꯥꯖꯤ, ꯑꯩꯒꯤ ꯏꯔꯥꯜꯅꯤ꯫ ꯑꯩꯅ ꯅꯨꯄꯤ ꯂꯣꯜꯂꯨꯕꯅꯦ, ꯄꯨꯝꯅꯃꯛꯁꯦ ꯊꯣꯔꯛꯏꯕꯅꯤ ꯕꯥꯖꯤ꯫ ꯀꯩꯅꯣ ꯅꯣꯏꯅꯤ ꯆꯪꯂ ꯑꯩꯉꯣꯟꯗ ꯑꯃꯨꯛ? ꯑꯩꯅ ꯉꯥꯡꯕꯒꯁꯦ ꯅꯣꯏ ꯑꯃꯠꯇ ꯇꯥꯗ꯭ꯔꯕꯅꯤꯅꯦ ꯀꯣ? ꯑꯩꯅ ꯉꯥꯡꯕꯁꯤ ꯅꯣꯏ ꯑꯃꯠꯇ ꯇꯥꯗ꯭ꯔꯕꯅꯦꯕ꯫ ꯅꯨꯡꯉꯥꯏꯔꯤꯅꯤꯅꯦ ꯅꯈꯣꯏ, ꯅꯨꯡꯉꯥꯏꯔꯤꯅꯤꯅꯦ꯫